ꯃꯌꯥꯝ ꯄꯨꯝꯅꯃꯛꯄꯨ ꯊꯃꯣꯏꯗꯒꯤ ꯅꯨꯡꯁꯤꯕ ꯂꯣꯏꯅꯅ ꯏꯀꯥꯏ ꯈꯨꯝꯅꯕ ꯐꯣꯡꯗꯣꯛꯆꯔꯤ꯫ ꯃꯌꯥꯝ ꯉꯥꯏꯍꯥꯛꯇꯪ ꯂꯥꯏꯚꯁꯦ ꯊꯥꯖꯔꯛꯄꯅꯤ꯫ ꯏꯆꯤꯜ ꯏꯅꯥꯎ ꯏꯆꯦ ꯏꯆꯜꯁꯤꯡꯒ ꯉꯥꯏꯍꯥꯛꯇꯪ ꯋꯥꯔꯤ ꯁꯥꯟꯅꯖꯒꯦ ꯍꯥꯏꯗꯨꯅ꯫ ꯍꯟꯗꯛꯁꯦ ꯃꯌꯥꯝ ꯌꯥꯝ ꯅꯨꯡꯉꯥꯏꯇꯕ ꯅꯨꯡꯉꯥꯏꯇꯕ ꯄꯥꯎꯁꯦ ꯂꯦꯞꯄ ꯂꯩꯇꯅ ꯇꯥꯏ꯫ ꯌꯥꯝ ꯅꯨꯡꯉꯥꯏꯇꯕ ꯄꯥꯎ ꯑꯃ, ꯍꯟꯗꯛꯁꯨ ꯀꯁꯥꯔꯒꯤ ꯅꯨꯄꯥ ꯑꯃ ꯀꯩꯅꯣꯗꯒꯤ, ꯑꯥꯔꯃꯤꯒꯤ ꯀꯦꯝ ꯃꯅꯨꯡꯗꯒꯤ ꯃꯥꯡꯈꯤ ꯍꯥꯏꯕꯗꯣ, ꯑꯦꯟꯇ꯭ꯔꯤꯗꯤ ꯇꯧꯔꯒ ꯑꯦꯛꯖꯤꯠ ꯇꯧꯕꯒꯤ ꯁꯤꯒꯅꯦꯆꯔ ꯂꯩꯇꯕ ꯃꯥꯡꯈꯤ, ꯍꯧꯖꯤꯛ ꯐꯥꯎꯕ ꯊꯤꯕ ꯐꯪꯗꯦ ꯍꯥꯏꯗꯨꯅ ꯇꯥꯖꯕꯗ ꯌꯥꯝ ꯁꯥꯊꯤꯅ ꯅꯨꯡꯉꯥꯏꯇꯦ ꯃꯌꯥꯝ꯫ ꯀꯔꯤꯕꯨ ꯇꯧꯔꯝꯒꯗꯧꯕ, ꯀꯔꯝꯅꯕꯨ ꯂꯩꯔꯤꯕ꯭ꯔꯥ, ꯀꯃꯥꯏꯅꯕꯨ ꯇꯧꯔꯤꯕꯖꯥꯠꯅꯣ ꯍꯥꯏꯅ ꯈꯟꯕꯗ ꯑꯁꯨꯛꯀꯤ ꯃꯇꯤꯛ ꯋꯥꯈꯜꯁꯨ ꯅꯨꯡꯉꯥꯏꯇꯦ ꯃꯌꯥꯝ꯫ ꯍꯟꯗꯛꯀꯤ ꯄꯥꯎꯗꯣ, ꯃꯩꯇꯩ ꯅꯨꯄꯥ ꯑꯃ ꯑꯥꯔꯃꯤꯒꯤ ꯀꯦꯝꯞꯇ ꯊꯕꯛ ꯁꯨꯕ ꯁꯨꯄꯔꯚꯥꯏꯖꯔ ꯑꯣꯏꯕꯗꯣ, ꯃꯥ ꯆꯪꯈ꯭ꯔꯒ, ꯆꯪꯗꯤ ꯆꯪꯈ꯭ꯔꯦ, ꯑꯗꯨꯕꯨ ꯊꯣꯛꯂꯛꯄꯒꯤ ꯑꯦꯟꯇ꯭ꯔꯤ ꯂꯩꯇꯦ, ꯑꯗꯨꯕꯨ ꯃꯅꯨꯡꯗ ꯑꯗꯨꯝ ꯃꯥꯡꯈ꯭ꯔꯦ ꯍꯥꯏꯕꯗꯣ, ꯅꯨꯃꯤꯠ ꯅꯤꯅꯤ ꯁꯨꯔꯦ ꯃꯌꯥꯝ ꯀꯣ꯫ ꯑꯗꯨ ꯐꯥꯎꯕꯗ ꯍꯧꯖꯤꯛ ꯐꯥꯎꯕ ꯐꯪꯗꯕꯁꯦ ꯀꯔꯤ ꯇꯧꯔꯤꯕꯖꯥꯠꯅꯣ ꯍꯥꯏꯕꯒꯤ ꯂꯥꯡꯇꯛꯅꯕ ꯌꯥꯝ ꯐꯥꯎꯋꯦ ꯃꯌꯥꯝ꯫ ꯇꯦꯛꯇ ꯀꯥꯏꯗꯅ ꯂꯩꯔꯝꯕ ꯑꯣꯏꯁꯅꯨ ꯍꯥꯏꯗꯨꯅꯗꯤ ꯍꯥꯏꯖꯩ, ꯏꯁꯣꯔꯗ ꯈꯨꯔꯨꯝꯖꯩ꯫ ꯑꯂꯤꯅꯥ ꯗꯦꯕꯤ, "Praise the Lord" ꯍꯥꯏꯗꯨꯅ ꯍꯥꯏꯕꯤꯔꯛꯏ꯫ Praise the Lord, Sister Alina Devi. ꯑꯗꯨꯗꯒꯤꯗꯤ ꯀꯣꯔꯧ, "Hello" ꯍꯥꯏꯗꯨꯅ ꯍꯥꯏꯕꯤꯔꯛꯏ꯫ ꯍꯥꯏ, ꯍꯥꯏ ꯀꯣꯔꯧ꯫ ꯉꯥꯏꯍꯥꯛꯇꯪ ꯂꯥꯏꯚ ꯊꯥꯖꯔꯛꯄꯅꯤ, ꯏꯁꯣꯔꯒꯤ ꯋꯥꯍꯩ ꯈꯔꯗꯪ ꯄꯥꯊꯣꯛꯆꯔꯛꯀꯦ꯫ ꯃꯅꯤꯄꯨꯔꯗ ꯃꯣꯕꯥꯏꯜ ꯏꯟꯇꯔꯅꯦꯠ ꯕꯟ ꯇꯧꯕꯁꯤꯁꯨ ꯍꯧꯖꯤꯛ ꯐꯥꯎꯕꯗ ꯍꯥꯡꯗ꯭ꯔꯤꯕ ꯃꯥꯜꯂꯤ꯫ ꯕꯟ ꯇꯧꯈꯤꯕꯗꯒꯤ ꯏꯆꯤꯜ ꯏꯅꯥꯎ ꯏꯆꯦ ꯏꯆꯜ ꯀꯌꯥꯒ ꯏꯃꯥ ꯄꯥꯕꯨꯡꯁꯤꯡ ꯀꯌꯥꯒ ꯄꯥꯎ ꯐꯥꯎꯅꯕꯁꯦ ꯉꯝꯗꯦ꯫ ꯌꯥꯡꯅ ꯍꯥꯡꯉꯛꯄꯁꯨ ꯑꯣꯏꯁꯅꯨ꯫ ꯃꯌꯥꯝ, ꯕꯥꯏꯕꯜꯒꯤ ꯄꯟꯗꯨꯞ 24ꯗꯒꯤ ꯍꯧꯔꯒ ꯏꯁꯣꯔꯒꯤ ꯋꯥꯍꯩ ꯈꯔꯗꯪ ꯄꯥꯊꯣꯛꯆꯔꯛꯀꯦ꯫ ꯌꯦꯡꯕꯤꯌꯨ, ꯄꯟꯗꯨꯞ 24ꯒꯤ ꯄꯗ 4ꯗꯒꯤ ꯍꯧꯔꯒ ꯄꯥꯊꯣꯛꯆꯔꯛꯀꯦ꯫ ꯀꯃꯦꯟ ꯑꯃꯇꯪ, ꯇꯝꯊꯤꯡ ꯇꯝꯊꯤꯡ 3 ꯍꯥꯏꯕꯀꯣ, ꯊꯥꯒꯠꯆꯔꯤ ꯅꯍꯥꯛꯄꯨ ꯍꯥꯏꯗꯨꯅ ꯍꯥꯏꯕꯤꯔꯛꯏ꯫ ꯊꯥꯒꯠꯆꯔꯤ ꯕ꯭ꯔꯗꯔꯕꯨꯁꯨ, ꯑꯣꯖꯥꯕꯨꯁꯨ, ꯇꯝꯊꯤꯡ 3 ꯊꯥꯒꯠꯆꯔꯤ꯫ ꯑꯗꯨꯒ ꯀꯣꯔꯧ ꯖꯤꯖꯁꯀꯤ ꯃꯇꯦꯡ ꯐꯪꯉꯛꯁꯅꯣ ꯍꯥꯏꯗꯨꯅ ꯍꯥꯏꯕꯤ꯫ ꯊꯥꯒꯠꯆꯔꯤ꯫ ꯖꯤꯖꯁꯀꯤ ꯃꯇꯦꯡ ꯁꯣꯏꯗꯅ ꯖꯤꯁꯨ ꯈ꯭ꯔꯤꯁꯇꯒꯤ ꯊꯧꯖꯥꯜꯗꯤ ꯃꯇꯝ ꯆꯨꯞꯄꯗ ꯂꯩ ꯄꯨꯝꯅꯃꯛꯀꯤ ꯃꯊꯛꯇ, ꯑꯃꯁꯨꯡ ꯍꯥꯏꯔꯤꯕ ꯃꯩꯇꯩ ꯅꯨꯄꯥ ꯑꯥꯔꯃꯤ ꯀꯦꯝꯞꯇꯒꯤ ꯆꯪꯈ꯭ꯔꯒ ꯊꯤ ꯐꯪꯗꯕꯗꯣ ꯃꯥꯁꯨ ꯐꯪꯍꯟꯕꯤꯕ ꯑꯣꯏꯁꯅꯨ꯫ ꯑꯗꯨꯒ ꯃꯌꯥꯝ ꯏꯔꯝꯗꯝ ꯃꯅꯤꯄꯨꯔꯕꯨ ꯇꯦꯛꯇ ꯀꯥꯏꯗꯅ ꯊꯝꯕꯤꯕ ꯑꯣꯏꯁꯅꯨ꯫ ꯇꯥꯏꯕꯪ ꯃꯥꯂꯦꯝꯁꯦ ꯉꯁꯤ ꯑꯩꯈꯣꯏꯅ ꯎꯅꯔꯤꯕꯁꯦ ꯃꯌꯥꯝ ꯎꯍꯩꯗꯕ ꯎꯍꯩꯗꯕ ꯉꯥꯛꯇꯅꯤ ꯎꯔꯤꯕꯁꯦ꯫ ꯃꯤꯅꯨꯡꯁꯤꯁꯦ, ꯅꯨꯡꯁꯤꯕꯁꯦ ꯅꯣꯡꯃ ꯅꯣꯡꯃꯒꯤ ꯑꯗꯨꯝ ꯋꯥꯊꯔꯛꯑꯦ꯫ ꯑꯗꯨꯒ ꯅꯥꯎꯕꯤ ꯃꯩꯅꯥꯝ, "ꯄ꯭ꯔꯦꯖ ꯗ ꯂꯣꯔꯗ" ꯍꯥꯏꯗꯨꯅ ꯍꯥꯏꯕꯤꯔꯛꯏ꯫ ꯄ꯭ꯔꯦꯖ ꯗ ꯂꯣꯔꯗ, ꯅꯥꯎꯕꯤ ꯃꯩꯅꯥꯝ꯫ ꯌꯤꯁꯨ ꯈ꯭ꯔꯤꯁꯇꯒꯤ ꯃꯤꯡꯗ ꯊꯥꯒꯠꯆꯔꯤ꯫ ꯂꯥꯏꯚ ꯑꯁꯤꯗ ꯆꯪꯕꯤꯔꯛꯂꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡꯕꯨ ꯄ꯭ꯔꯚꯨ ꯖꯤꯁꯨ ꯈ꯭ꯔꯤꯁꯇꯒꯤ ꯃꯔꯥꯡ ꯀꯥꯏꯕ ꯕ꯭ꯂꯦꯁꯤꯡ ꯍꯦꯟꯅ ꯍꯦꯟꯅ ꯂꯥꯛꯄ ꯑꯣꯏꯁꯅꯨ ꯍꯥꯏꯗꯨꯅ ꯄ꯭ꯔꯦꯌꯔ ꯇꯧꯖꯔꯤ꯫ ꯑꯗꯨꯒ ꯖꯦꯁꯤ ꯅꯥꯎꯃꯩ, "ꯄ꯭ꯔꯦꯖ ꯗ ꯂꯣꯔꯗ" ꯍꯥꯏꯗꯨꯅ ꯍꯥꯏꯕꯤꯔꯛꯏ꯫ ꯊꯥꯒꯠꯆꯔꯤ꯫ ꯄ꯭ꯔꯦꯖ ꯗ ꯂꯣꯔꯗ, ꯖꯦꯁꯤ ꯅꯥꯎꯃꯩ꯫ ꯏꯁꯣꯔꯒꯤ ꯕ꯭ꯂꯦꯁꯤꯡ, ꯊꯧꯖꯥꯜ ꯃꯇꯝ ꯆꯨꯞꯄꯗ ꯂꯣꯏꯅꯕꯤꯕ ꯑꯣꯏꯁꯅꯨ꯫ ꯑꯗꯨꯒ ꯀꯣꯔꯧ, "ꯄ꯭ꯔꯦꯖ ꯗ ꯂꯣꯔꯗ" ꯍꯥꯏꯗꯨꯅ ꯍꯥꯏꯕꯤꯔꯛꯏ꯫ ꯄ꯭ꯔꯦꯖ ꯗ ꯂꯣꯔꯗ, ꯄ꯭ꯔꯦꯖ ꯗ ꯂꯣꯔꯗ, ꯏꯁꯣꯔꯕꯨ ꯌꯥꯝ ꯊꯥꯒꯠꯆꯔꯤ꯫ ꯃꯌꯥꯝ, ꯅꯦꯠꯁꯦ, ꯃꯅꯤꯄꯨꯔꯗ ꯅꯦꯠ ꯕꯟ ꯑꯣꯏꯕꯁꯦ ꯀꯔꯤ ꯅꯨꯃꯤꯠꯇꯒꯗꯤ ꯍꯥꯡꯒꯅꯤ ꯍꯥꯏꯕꯒꯤ ꯄꯥꯎ ꯇꯥꯕꯤꯕ ꯂꯩꯕꯒꯦ? ꯄꯥꯎ ꯂꯩꯔꯒꯗꯤ ꯑꯗꯨꯝ ꯈꯪꯍꯟꯕꯤꯔꯛꯑꯣ ꯃꯌꯥꯝ꯫ ꯅꯦꯠꯁꯦ ꯍꯥꯡꯉꯒꯗꯤ ꯑꯗꯨꯝ ꯈꯔ ꯐꯒꯅꯤ ꯍꯥꯏꯅ ꯈꯜꯂꯤꯀꯣ, ꯃꯔꯝꯗꯤ ꯅꯦꯠ ꯊꯤꯡꯖꯤꯟꯈꯤꯕꯁꯦ ꯍꯥꯏꯐꯦꯠ ꯀꯨꯏꯁꯜꯂꯦ꯫ ꯃꯌꯥꯝ, ꯏꯁꯣꯔꯒꯤ ꯋꯥꯍꯩ ꯈꯔꯗꯪ ꯄꯥꯊꯣꯛꯆꯔꯛꯀꯦ꯫ ꯃꯦꯊ꯭ꯌꯨꯒꯤ ꯄꯟꯗꯨꯞ 24ꯒꯤ ꯄꯗ ꯀꯩꯅꯣꯗꯒꯤ, 4ꯗꯒꯤ ꯍꯧꯔꯒ ꯄꯥꯊꯣꯛꯆꯔꯛꯀꯦ꯫ ꯃꯗꯨꯗ ꯖꯤꯁꯨꯅ ꯃꯈꯣꯏꯗ ꯈꯨꯝꯈꯤ, "ꯃꯤ ꯀꯅꯥꯅꯁꯨ ꯅꯈꯣꯏꯕꯨ ꯁꯦꯔꯥꯟꯅꯅ ꯆꯤꯡꯗꯅꯕ ꯆꯦꯛꯁꯤꯜꯂꯨ꯫ ꯃꯔꯝꯗꯤ ꯃꯤ ꯀꯌꯥꯅ ꯑꯩꯒꯤ ꯃꯤꯡꯗ ꯂꯥꯛꯇꯨꯅ ꯍꯥꯏꯒꯅꯤ, 'ꯑꯩ ꯈ꯭ꯔꯤꯁꯇꯅꯤ,' ꯑꯗꯨꯒ ꯃꯈꯣꯏꯅ ꯃꯤ ꯀꯌꯥꯕꯨ ꯁꯦꯔꯥꯟꯅꯅ ꯂꯝꯖꯤꯡꯒꯅꯤ꯫ ꯑꯗꯨꯒ ꯅꯈꯣꯏꯅ ꯂꯥꯟ ꯑꯃꯁꯨꯡ ꯂꯥꯟꯒꯤ ꯄꯥꯎꯅꯤꯡꯈꯣꯜ ꯇꯥꯒꯅꯤ꯫ ꯃꯁꯤꯅ ꯅꯈꯣꯏꯕꯨ ꯃꯤꯄꯥꯏꯍꯟꯗꯅꯕ ꯆꯦꯛꯁꯤꯜꯂꯨ, ꯃꯔꯝꯗꯤ ꯍꯥꯏꯔꯤꯕꯁꯤꯡ ꯑꯁꯤ ꯁꯣꯏꯗꯅ ꯊꯣꯛꯀꯅꯤ, ꯑꯗꯨꯕꯨ ꯃꯗꯨ ꯑꯔꯣꯏꯕ ꯃꯇꯝ ꯑꯗꯨ ꯑꯣꯏꯗ꯭ꯔꯤ꯫ ꯃꯔꯝꯗꯤ ꯖꯥꯇꯤ ꯑꯃꯅ ꯖꯥꯇꯤ ꯑꯃꯒꯤ ꯃꯊꯛꯇ ꯑꯃꯁꯨꯡ ꯅꯤꯡꯊꯧ ꯂꯩꯕꯥꯛ ꯑꯃꯅ ꯅꯤꯡꯊꯧ ꯂꯩꯕꯥꯛ ꯑꯃꯒꯤ ꯃꯊꯛꯇ ꯍꯧꯔꯛꯀꯅꯤ꯫ ꯑꯗꯨꯒ ꯃꯐꯝ ꯀꯌꯥꯗ ꯆꯥꯛꯇꯥꯡꯕ, ꯂꯥꯏꯆꯠ ꯑꯃꯁꯨꯡ ꯌꯨꯍꯥꯔ ꯍꯥꯕ ꯊꯣꯛꯀꯅꯤ꯫ ꯄꯨꯝꯅꯃꯛ ꯑꯁꯤ ꯅꯥꯎꯌꯦꯛꯄꯒꯤ ꯑꯍꯧꯕꯅꯤ꯫ ꯃꯈꯣꯏꯅ ꯅꯈꯣꯏꯕꯨ ꯋꯥꯍꯟꯅꯕ ꯄꯤꯊꯣꯛꯀꯅꯤ ꯑꯃꯁꯨꯡ ꯅꯈꯣꯏꯕꯨ ꯍꯥꯠꯀꯅꯤ꯫ ꯑꯩꯒꯤ ꯃꯤꯡꯒꯤ ꯃꯔꯝꯒꯤꯗꯃꯛ ꯖꯥꯇꯤ ꯄꯨꯝꯅꯃꯛꯀꯤ ꯃꯤꯁꯤꯡꯅ ꯅꯈꯣꯏꯕꯨ ꯌꯦꯡꯊꯤꯒꯅꯤ꯫ ꯃꯇꯝ ꯑꯗꯨꯗ ꯃꯤ ꯀꯌꯥꯅ ꯈꯨꯗꯤ ꯊꯤꯒꯅꯤ, ꯑꯗꯨꯒ ꯃꯈꯣꯏ ꯑꯃꯒ ꯑꯃꯒ ꯄꯤꯊꯣꯛꯅꯒꯅꯤ ꯑꯃꯁꯨꯡ ꯑꯃꯒ ꯑꯃꯒ ꯌꯦꯡꯊꯤꯅꯒꯅꯤ꯫ ꯋꯥ ꯇꯥꯛꯊꯣꯛꯁꯤꯟꯅꯕ ꯃꯤꯁꯤꯡ ꯌꯥꯝꯅ ꯊꯣꯛꯂꯛꯀꯅꯤ ꯑꯃꯁꯨꯡ ꯃꯤ ꯀꯌꯥꯕꯨ ꯁꯦꯔꯥꯟꯅꯅ ꯂꯝꯖꯤꯡꯒꯅꯤ꯫ ꯑꯥꯏꯟ ꯊꯧꯁꯥꯗꯕ ꯍꯦꯟꯒꯠꯂꯛꯄ ꯃꯔꯝꯅ ꯃꯤ ꯀꯌꯥꯒꯤ ꯅꯨꯡꯁꯤꯕ ꯍꯟꯊꯔꯛꯀꯅꯤ, ꯑꯗꯨꯕꯨ ꯑꯔꯣꯏꯕ ꯐꯥꯎꯕ ꯈꯥꯡꯕ ꯃꯍꯥꯛꯄꯨ ꯀꯟꯕꯤꯒꯅꯤ꯫ ꯅꯤꯡꯊꯧ ꯂꯩꯕꯥꯛꯀꯤ ꯑꯐꯕ ꯋꯥꯄꯥꯎ ꯑꯁꯤ ꯖꯥꯇꯤ ꯄꯨꯝꯅꯃꯛꯇ ꯁꯥꯈꯤ ꯑꯣꯏꯅꯅꯕ ꯇꯥꯏꯕꯪꯄꯥꯟ ꯑꯄꯨꯟꯕꯗ ꯁꯟꯗꯣꯛꯀꯅꯤ, ꯑꯗꯨꯒ ꯑꯔꯣꯏꯕ ꯃꯇꯝ ꯑꯗꯨ ꯂꯥꯛꯀꯅꯤ꯫ ꯑꯃꯦꯟ, ꯑꯃꯦꯟ, ꯑꯃꯦꯟ꯫ ꯀꯌꯥꯗ ꯑꯊꯣꯏꯕ ꯋꯥꯍꯩꯅꯣ ꯌꯦꯡꯕꯤꯌꯨ ꯃꯌꯥꯝꯁꯦ, ꯏꯁꯣꯔꯒꯤ ꯋꯥꯍꯩꯁꯦ꯫ ꯑꯣꯜꯔꯦꯗꯤ ꯏꯁꯣꯔꯅ ꯇꯥꯛꯊꯣꯛꯇꯨꯅ, ꯐꯣꯡꯗꯣꯛꯇꯨꯅ ꯂꯩꯕꯤꯔꯝꯂꯦ꯫ ꯑꯗꯨꯒ ꯀꯣꯔꯧ ꯖꯤꯁꯨꯅ ꯀꯨꯀꯤꯕꯨ ꯂꯣꯏꯅ ꯂꯣꯏꯁꯤꯜꯂꯒ ꯍꯥꯠꯄ ꯑꯣꯏꯔꯁꯅꯨ ꯍꯥꯏꯗꯨꯅ ꯍꯥꯏꯕꯤꯔꯤ꯫ ꯌꯦꯡꯕꯤꯌꯨ ꯕ꯭ꯔꯗꯔ, ꯍꯣꯏ, ꯏꯁꯣꯔꯒꯤ ꯅꯨꯡꯁꯤꯕ, ꯏꯁꯣꯔꯒꯤ ꯑꯆꯨꯝꯕꯗꯤ ꯃꯈꯣꯏꯒꯤ ꯋꯥꯍꯩꯗꯒꯤ, ꯋꯥꯉꯥꯡꯗꯒꯤ ꯇꯥꯕ ꯐꯪꯗꯦ꯫ ꯏꯁꯣꯔꯒꯤ ꯋꯥꯍꯩ ꯑꯃꯠꯇ ꯇꯥꯕ ꯐꯪꯗꯦ꯫ ꯚꯤꯗꯤꯑꯣ ꯀꯌꯥꯁꯨ ꯁꯣꯁꯤꯌꯦꯜ ꯃꯤꯗꯤꯌꯥꯗ ꯃꯈꯣꯏꯔꯣꯝꯗꯒꯤ ꯊꯥꯗꯣꯔꯛꯄ ꯃꯇꯝꯗ ꯃꯈꯣꯏꯒꯤ ꯆꯤꯟꯗꯒꯤ ꯑꯀꯥꯝꯄꯦꯠ ꯉꯥꯡꯒꯅꯨ ꯍꯥꯏꯅ ꯍꯥꯏꯕꯤꯕ, ꯏꯁꯣꯔꯅ ꯁ꯭ꯔꯥꯞ ꯇꯧꯒꯅꯨ ꯍꯥꯏꯅ ꯍꯥꯏꯕꯤꯕ, ꯅꯈꯣꯏꯒꯤ ꯅꯆꯤꯟꯗꯒꯤ ꯑꯈꯥꯕ ꯋꯥꯍꯩ ꯊꯣꯛꯀꯅꯨ ꯍꯥꯏꯕ ꯄꯨꯝꯅꯃꯛ ꯃꯈꯣꯏꯗꯒꯤ, ꯃꯈꯣꯏꯒꯤ ꯃꯤꯁꯤꯡꯗꯒꯤ ꯑꯌꯥꯝꯕ ꯂꯣꯏꯅ ꯇꯥꯏ꯫ ꯑꯗꯨꯕꯨ ꯁꯤꯒ ꯂꯨꯔꯤꯕꯁꯦ ꯑꯩꯅ ꯇꯥꯖꯕ ꯃꯇꯝꯗ, "ꯑꯣ, ꯃꯣꯏꯁꯦ ꯈ꯭ꯔꯤꯁꯇꯤꯌꯥꯟꯅꯤꯀꯣ" ꯍꯥꯏꯅ ꯇꯥꯖꯩ꯫ "ꯑꯣ, ꯃꯣꯏꯁꯤ, ꯁꯤꯕꯨ ꯈ꯭ꯔꯤꯁꯇꯤꯌꯥꯟꯂꯅꯦꯍꯦ" ꯍꯥꯏꯕꯒꯤ ꯃꯑꯣꯡ ꯇꯥꯖꯩ꯫ ꯃꯔꯝꯗꯤ ꯃꯆꯤꯟ ꯊꯤꯕ ꯑꯀꯥꯝꯄꯦꯠ, ꯑꯗꯨꯒ ꯍꯟꯗꯛꯁꯨ ꯑꯩꯈꯣꯏꯒꯤ, ꯀꯩꯅꯣ, ꯑꯁꯥꯝꯗ, ꯍꯣꯖꯥꯏ ꯑꯁꯥꯝꯒꯤ ꯄꯥꯔꯤ ꯏꯃꯣꯝꯒꯤ ꯏꯆꯦ ꯑꯗꯨꯗ ꯌꯥꯝ ꯊꯤꯅ ꯉꯥꯡꯉꯛꯄꯒꯤ ꯚꯤꯗꯤꯑꯣ ꯑꯃꯁꯨ ꯑꯩ ꯇꯥꯏ꯫ ꯑꯩ ꯔꯤꯌꯦꯛꯇꯤ ꯇꯧꯅꯤꯡꯕꯅꯤ, ꯑꯗꯨꯕꯨ ꯌꯥꯝꯅ ꯆꯣꯞꯄ ꯋꯥꯉꯥꯡ ꯁꯉꯥꯡ ꯉꯥꯡꯉꯛꯄꯗꯣ ꯈ꯭ꯔꯤꯁꯇꯤꯌꯥꯟꯅꯤ ꯍꯥꯏꯅꯁꯨ ꯑꯩ ꯍꯥꯏꯖꯅꯤꯡꯗꯦ꯫ ꯑꯗꯨꯒ ꯈ꯭ꯔꯤꯁꯇꯅ ꯌꯥꯕꯤꯕꯁꯨ ꯅꯠꯇꯦ, ꯑꯗꯨꯕꯨ ꯃꯈꯣꯏꯒꯤ ꯃꯔꯛꯇꯒꯤꯁꯨ ꯑꯐꯕ ꯌꯥꯎꯔꯝꯒꯅꯤ, ꯁꯣꯏꯗꯅ ꯌꯥꯎꯔꯝꯒꯅꯤꯀꯣ꯫ ꯑꯗꯨꯕꯨ ꯐꯠꯇꯕ, ꯃꯔꯥꯜ ꯂꯩꯕ, ꯏꯁꯣꯔꯒꯤ ꯑꯔꯥꯟꯕ ꯁꯥꯈꯤ ꯄꯤꯊꯣꯛꯄ, ꯏꯁꯣꯔꯒꯤ ꯇꯨꯡ ꯏꯟꯗꯕ, ꯃꯈꯣꯏꯁꯤꯡ ꯑꯗꯨꯗꯤ ꯁꯣꯏꯗꯅ ꯏꯁꯣꯔꯅ ꯗꯟꯗꯤ ꯄꯤꯔꯛꯄꯁꯨ ꯑꯣꯏꯁꯅꯨ, ꯑꯗꯨꯒ ꯁꯣꯏꯗꯅ ꯄꯤꯔꯛꯀꯅꯤ, ꯗꯟꯗꯤ ꯁꯣꯏꯗꯅ ꯄꯤꯔꯛꯀꯅꯤ꯫ ꯑꯗꯨꯒ ꯏꯕꯣꯝꯆꯥ ꯌꯦꯟꯗ꯭ꯔꯦꯟꯕꯝ, ꯏꯟꯇꯔꯅꯦꯠ ꯊꯤꯡꯕꯅ ꯎꯄꯥꯏ ꯂꯩꯇꯦ ꯑꯣꯖꯥ, ꯑꯩꯁꯨ ꯋꯥꯏꯐꯥꯏ ꯉꯥꯏꯍꯥꯛ ꯁꯝꯕꯅꯦ ꯃꯤꯒꯤꯗ, ꯏꯁꯧꯗ, ꯑꯣ, ꯏꯁꯣꯔꯗ ꯍꯥꯏꯕꯅꯤꯀꯣ, ꯏꯁꯣꯔꯗ ꯍꯥꯏꯖꯕꯤꯌꯨ, ꯅꯦꯠ ꯍꯥꯡꯅꯕꯒꯤ ꯑꯣꯖꯥ, ꯌꯥꯝꯅ ꯋꯥꯔꯦ ꯃꯅꯤꯄꯨꯔꯁꯦ, ꯄ꯭ꯔꯚꯨ ꯖꯤꯁꯨꯒꯤ ꯃꯤꯡꯂꯦꯟꯗ ꯑꯥꯃꯦꯟ ꯍꯥꯏꯗꯨꯅ ꯍꯥꯏꯕꯤꯔꯛꯏ꯫ ꯆꯨꯝꯃꯤ, ꯑꯆꯨꯝꯕꯅꯦ, ꯏꯕꯣꯝꯆꯥ ꯌꯦꯟꯗ꯭ꯔꯦꯟꯕꯝ ꯑꯣꯖꯥ, ꯕ꯭ꯔꯗꯔ꯫ ꯑꯩꯈꯣꯏꯅ ꯎꯕ ꯐꯥꯎꯕꯗ, ꯈꯟꯕ ꯐꯥꯎꯕꯗ ꯑꯁꯨꯛꯀꯤ ꯃꯇꯤꯛ ꯋꯥꯔꯦ꯫ ꯑꯁꯥꯝꯗ ꯂꯩꯔꯒꯁꯨꯀꯣ, ꯈꯟꯕ ꯐꯥꯎꯕꯗ ꯑꯁꯨꯛꯀꯤ ꯃꯇꯤꯛ ꯋꯥꯔꯦ, ꯑꯗꯨꯕꯨ ꯊꯦꯡꯅꯕꯗꯨꯗꯤ ꯀꯔꯤ ꯑꯣꯏꯔꯝꯒꯅꯤ ꯍꯥꯏꯕꯗꯨ ꯇꯁꯦꯡꯅ ꯈꯪꯖꯩ꯫ ꯌꯥꯝ ꯅꯨꯡꯉꯥꯏꯇꯦ꯫ ꯀꯞꯈꯤꯕ ꯃꯇꯥꯡ ꯀꯌꯥ ꯑꯃ ꯌꯥꯎꯏ꯫ ꯅ꯭ꯌꯨꯁ ꯇꯥꯔꯒ, ꯄꯥꯎ ꯇꯥꯔꯒ, ꯑꯣ, ꯅꯨꯡꯁꯤꯈ꯭ꯔꯕ ꯑꯩꯈꯣꯏꯒꯤ ꯍꯧꯔꯛꯐꯝ ꯑꯣꯏꯔꯤꯕ ꯏꯔꯝꯗꯝꯁꯦ ꯑꯁꯨꯛꯀꯤ ꯃꯇꯤꯛ ꯋꯥꯔꯦꯀꯣ ꯍꯥꯏꯕꯁꯦ ꯃꯌꯥꯝ꯫ ꯑꯗ ꯁꯨꯃꯥꯏꯅ ꯌꯥꯝ ꯅꯨꯡꯉꯥꯏꯇꯕ, ꯌꯥꯝ ꯅꯤꯡꯉꯝꯗꯕ ꯐꯥꯎꯏ꯫ ꯑꯗꯨꯕꯨ ꯍꯣꯏ, ꯁꯣꯏꯗꯅ ꯃꯇꯝ ꯑꯃꯗꯗꯤ ꯐꯔꯛꯀꯅꯤ꯫ ꯃꯇꯝ ꯑꯃꯗꯗꯤ ꯐꯠꯇꯕꯒꯤ ꯄꯥꯡꯒꯜꯁꯦ ꯌꯥꯝ ꯀꯨꯏꯅ ꯂꯩꯇꯦ꯫ ꯐꯠꯇꯕꯒꯤ ꯄꯥꯡꯒꯜꯁꯦ ꯃꯥ ꯅꯣꯡꯃꯗꯤ ꯂꯣꯏꯈꯤꯅꯤ꯫ ꯍꯥꯏꯔꯤꯕ ꯃꯤꯑꯣꯏ ꯇꯥꯏꯕꯪ ꯄꯥꯟꯕꯗ ꯄꯥꯞ ꯇꯧꯍꯟꯕ, ꯐꯠꯇꯕ ꯄꯨꯝꯅꯃꯛꯀꯤ ꯍꯧꯔꯛꯐꯝ ꯍꯥꯏꯔꯤꯕ ꯁꯩꯇꯥꯟ ꯑꯗꯣ, ꯑꯗꯨ ꯐꯥꯎꯕꯗ ꯖꯤꯁꯨ ꯈ꯭ꯔꯤꯁꯇꯅ ꯀꯥꯜꯚꯥꯔꯤꯒꯤ ꯀ꯭ꯔꯣꯁꯇ ꯗꯤꯐꯤꯠ ꯇꯧꯈꯤꯕꯗꯣ, ꯈꯣꯡꯈꯥꯔ ꯊꯝꯈꯤꯕꯗꯣ, ꯑꯗꯨꯅ ꯃꯥꯒꯤꯁꯨ ꯄꯟꯊꯨꯡ ꯁꯣꯏꯗꯅ ꯐꯠꯇꯕꯒꯤꯁꯨ ꯂꯥꯛꯀꯅꯤ꯫ ꯑꯗꯨꯒ ꯃꯊꯪꯒꯤ ꯀꯃꯦꯟꯠꯁꯦ, ꯖꯦꯁꯤ ꯅꯧꯃꯩ, ꯑꯥꯃꯦꯟ ꯍꯥꯏꯗꯨꯅ ꯍꯥꯏꯕꯤꯔꯦ, ꯊꯥꯒꯠꯆꯔꯤ ꯑꯣꯖꯥ꯫ ꯀꯣꯔꯧ, ꯑꯥꯃꯦꯟ ꯍꯥꯏꯗꯨꯅ ꯍꯥꯏꯕꯤꯔꯦ, ꯑꯥꯃꯦꯟ ꯀꯣꯔꯧ꯫ ꯑꯗꯨꯒ ꯃꯊꯪꯒꯤ ꯀꯃꯦꯟꯠꯁꯦ ꯇꯝꯊꯤꯡ ꯑꯍꯨꯝ ꯍꯥꯏꯕꯀꯣ, ꯃꯩꯇꯩ ꯈ꯭ꯔꯤꯁꯇꯦꯟ ꯑꯁꯨꯝꯅ ꯂꯩꯔꯝꯕꯁꯦ ꯌꯥꯝꯅ ꯍꯔꯥꯎꯖꯩ, ꯄ꯭ꯔꯦꯖ ꯗ ꯂꯣꯔꯗ, ꯑꯥꯃꯦꯟ ꯍꯥꯏꯗꯨꯅ ꯍꯥꯏꯕꯤꯔꯛꯏ, ꯑꯥꯃꯦꯟ꯫ ꯑꯣꯖꯥ, ꯏꯁꯣꯔꯅ ꯀꯧꯊꯣꯛꯄꯤꯕꯅꯤ, ꯌꯤꯁꯨ ꯈ꯭ꯔꯤꯁꯇꯅ ꯈꯟꯗꯣꯛꯄꯤꯕꯅꯤ꯫ ꯏꯁꯣꯔꯒꯤ ꯊꯧꯔꯥꯡꯁꯦ ꯃꯍꯥꯛꯅ ꯍꯥꯏ, ꯁꯔꯒꯗ ꯃꯇꯝ ꯑꯃꯗ ꯅꯣꯡꯄꯣꯛ ꯅꯣꯡꯆꯨꯞ ꯑꯃꯁꯨꯡ ꯑꯋꯥꯡ ꯈꯥ ꯃꯥꯏꯀꯩ ꯃꯔꯤꯗꯒꯤ ꯀꯨꯅꯥ ꯀꯨꯅꯥꯗꯒꯤ ꯑꯕ꯭ꯔꯥꯍꯝ, ꯏꯖꯥꯛ ꯑꯃꯁꯨꯡ ꯌꯥꯀꯨꯕꯀ ꯂꯣꯏꯅꯅ ꯁꯔꯒꯗ ꯐꯝꯃꯤꯟꯅꯒꯅꯤ ꯍꯥꯏꯗꯨꯅ, ꯂꯩꯃꯤꯟꯅꯒꯅꯤ ꯍꯥꯏꯗꯨꯅ ꯇꯥꯛꯄꯤꯕꯅꯤ꯫ ꯑꯗꯨꯅ ꯃꯔꯝ ꯑꯗꯨꯅ ꯖꯤꯁꯨꯅ ꯙꯔꯃ ꯁꯟꯗꯣꯛꯄ ꯂꯥꯛꯄ ꯅꯠꯇꯦ, ꯃꯥꯗꯤ ꯇꯣꯉꯥꯟꯕ ꯙꯔꯃ ꯑꯃꯃꯨꯛ ꯂꯩꯔꯦ ꯍꯥꯏꯕ ꯂꯥꯛꯄ ꯅꯠꯇꯦ, ꯅꯨꯡꯁꯤꯕ ꯑꯆꯨꯝꯕ ꯍꯥꯏꯔꯤꯕ ꯙꯔꯃꯗꯣ ꯊꯨꯡꯍꯟꯕ ꯂꯥꯛꯄꯅꯤ꯫ ꯃꯍꯥꯛꯀꯤ ꯅꯨꯡꯁꯤꯕꯁꯦ ꯌꯥꯝ ꯑꯊꯣꯏꯕꯅꯤ꯫ ꯖꯥꯠ ꯈꯥꯏꯗꯣꯛꯄ, ꯁꯤꯅ ꯑꯩꯒꯤ, ꯑꯗꯨꯅ ꯃꯥꯒꯤ ꯍꯥꯏꯅ ꯂꯥꯛꯄ ꯅꯠꯇꯦ꯫ ꯃꯥꯅ ꯀꯜꯕꯥꯔꯤꯒꯤ ꯀ꯭ꯔꯣꯁꯇ ꯁꯤꯈꯤꯕꯁꯦ ꯃꯤꯑꯣꯏꯕ ꯄꯨꯝꯅꯃꯛꯀꯤꯅꯤ꯫ ꯌꯦꯡꯕꯤꯌꯨ ꯑꯣꯖꯥ, ꯏꯁꯣꯔꯅ ꯃꯆꯥꯅꯨꯄꯥ ꯊꯥꯕꯤꯔꯛꯄꯅꯤ ꯃꯤꯑꯣꯏꯕ ꯄꯨꯝꯅꯃꯛꯀꯤ ꯎꯁꯤꯟꯒꯤꯗꯃꯛꯇ, ꯖꯥꯠ ꯑꯃꯈꯛꯇꯪꯒꯤ ꯅꯠꯇꯕ, ꯂꯩꯕꯥꯛ ꯑꯃꯈꯛꯇꯪꯒꯤ ꯅꯠꯇꯕ꯫ ꯑꯗꯨꯅ ꯖꯥꯠ ꯄꯨꯝꯅꯃꯛꯇ, ꯖꯥꯠ ꯄꯨꯝꯅꯃꯛꯇ ꯃꯌꯥꯝ ꯖꯤꯁꯨ ꯈ꯭ꯔꯤꯁꯇ ꯊꯥꯖꯕꯁꯦ ꯍꯦꯛꯇ ꯂꯩꯔꯝꯃꯤ꯫ ꯑꯩꯅ ꯑꯗꯨꯝ ꯅꯣꯡꯃ ꯌꯦꯡꯕꯅꯤ ꯃꯌꯥꯝ, ꯀꯔꯝꯕ ꯖꯥꯠꯇ ꯈ꯭ꯔꯤꯁꯇꯤꯌꯥꯟ ꯂꯩꯇꯕ ꯌꯥꯎꯕꯒꯦ ꯍꯥꯏꯅꯀꯣ꯫ ꯑꯩ ꯕꯪꯒ꯭ꯂꯥꯗꯦꯁꯇ ꯏꯁꯥꯃꯛ ꯂꯩꯔꯨꯕꯅꯤ, ONGCꯗ ꯁꯦꯐꯇꯤ ꯑꯣꯐꯤꯁꯥꯔꯒꯤ ꯄꯣꯁꯇ꯫ ꯑꯗꯨ ꯕꯪꯒ꯭ꯂꯥꯗꯦꯁꯇꯁꯨ ꯈ꯭ꯔꯤꯁꯇꯤꯌꯥꯟ ꯂꯩꯔꯝꯃꯤ, ꯄꯥꯀꯤꯁꯇꯥꯟꯗꯁꯨ ꯂꯩ꯫ ꯈ꯭ꯔꯤꯁꯇꯤꯌꯥꯟꯅ ꯂꯩꯇꯕ ꯃꯐꯝ ꯌꯥꯎꯗꯦ, ꯃꯔꯝꯗꯤ ꯏꯁꯣꯔꯅ ꯃꯥꯒꯤ ꯄꯥꯡꯒꯜꯁꯦ ꯑꯩꯈꯣꯏ ꯃꯤꯑꯣꯏꯕꯅ ꯈꯟꯕꯒꯤ ꯋꯥꯡꯃꯗ ꯏꯁꯣꯔꯒꯤ ꯄꯥꯡꯒꯜꯅꯦꯕ ꯃꯌꯥꯝ꯫ ꯑꯩꯈꯣꯏꯅ ꯑꯦꯔꯣꯄ꯭ꯂꯦꯟ ꯄꯥꯏꯗꯅ, ꯑꯩꯈꯣꯏꯅ ꯃꯤꯁꯥꯏꯜ ꯁꯦꯝꯃꯒ ꯂꯩꯕꯥꯛ ꯑꯃꯗꯒꯤ ꯊꯥꯔꯒ ꯑꯃꯕꯨ ꯃꯥꯡꯍꯟꯕ ꯉꯝꯕ ꯃꯤꯑꯣꯏꯕꯅ ꯑꯗꯨ ꯌꯥꯝ ꯁꯤꯡꯕ ꯇꯥꯔꯒꯗꯤ, ꯃꯤꯑꯣꯏꯕꯕꯨ ꯁꯦꯝꯃꯛꯄ ꯏꯁꯣꯔꯅꯗꯤ ꯀꯌꯥꯝ ꯇꯧꯕ ꯉꯝꯒꯅꯤ ꯍꯥꯏꯕꯁꯤꯅꯤ ꯃꯌꯥꯝ ꯀꯣ꯫ ꯑꯗꯨꯅ ꯌꯥꯝ ꯅꯨꯡꯁꯤ꯫ ꯍꯣꯏ, ꯏꯁꯣꯔꯅ ꯀꯧꯊꯣꯛꯄꯤꯕꯅꯤ꯫ ꯏꯁꯣꯔꯒꯤ ꯂꯝꯕꯤꯗ ꯑꯆꯨꯝꯕꯗ ꯆꯠꯃꯤꯟꯅꯁꯤ, ꯑꯗꯨꯒ ꯏꯁꯣꯔꯒꯤ ꯑꯆꯨꯝꯕꯗꯣ ꯃꯌꯥꯝꯗ ꯎꯠꯊꯣꯛꯃꯤꯟꯅꯁꯤ꯫ ꯍꯧꯖꯤꯛꯇꯤ ꯈ꯭ꯔꯤꯁꯇꯤꯌꯥꯟꯒꯤ, ꯖꯤꯁꯨ ꯈ꯭ꯔꯤꯁꯇꯒꯤ ꯑꯆꯨꯝꯕꯁꯦ ꯎꯕ ꯐꯪꯗ꯭ꯔꯦ ꯃꯌꯥꯝ꯫ ꯈ꯭ꯔꯤꯁꯇꯤꯌꯥꯟꯅꯤ ꯍꯥꯏꯔꯤꯕꯁꯤꯡꯅ ꯃꯈꯣꯏꯅ ꯉꯥꯡꯊꯣꯔꯛꯄ ꯋꯥꯉꯥꯡ, ꯃꯈꯣꯏꯅ ꯇꯧꯊꯣꯔꯛꯄ ꯃꯑꯣꯡ ꯃꯇꯧ, ꯈ꯭ꯔꯤꯁꯇꯤꯌꯥꯟꯒꯤ ꯃꯑꯣꯡ ꯑꯃꯠꯇ, ꯍꯥꯏꯕꯗꯤ ꯖꯤꯁꯨ ꯈ꯭ꯔꯤꯁꯇꯒꯤ ꯇꯨꯡꯏꯟꯕꯗꯨꯕꯨ ꯈ꯭ꯔꯤꯁꯇꯤꯌꯥꯟ ꯍꯥꯏꯕꯅꯤꯀꯣ ꯃꯌꯥꯝ꯫ ꯈ꯭ꯔꯤꯁꯇꯒꯤ ꯇꯨꯡꯏꯟꯕꯗꯨ ꯈ꯭ꯔꯤꯁꯇꯤꯌꯥꯟ ꯍꯥꯏꯕꯅꯦꯕ꯫ ꯑꯗꯣ ꯈ꯭ꯔꯤꯁꯇꯒꯤ ꯇꯨꯡꯏꯟꯕꯁꯤꯡꯅ ꯑꯌꯥꯝꯕꯅ ꯉꯥꯡꯊꯣꯔꯛꯄ ꯋꯥꯉꯥꯡꯗ, ꯇꯧꯊꯣꯔꯛꯄ ꯃꯑꯣꯡ ꯃꯇꯧꯗ ꯈ꯭ꯔꯤꯁꯇ ꯃꯥꯟꯕ ꯑꯃꯠꯇ ꯇꯧꯔꯛꯇꯕ꯫ ꯇꯥꯞ ꯃꯆꯤꯟꯁꯦ ꯀꯥꯊꯣꯔꯛꯄꯒ ꯑꯀꯥꯝꯄꯦꯠ ꯍꯥꯟꯅ ꯉꯥꯡꯉꯛꯀꯅꯦꯕ꯫ ꯃꯆꯤꯟꯁꯦ ꯍꯦꯛ ꯀꯥꯊꯣꯔꯛꯄꯒ ꯑꯀꯥꯝꯄꯦꯠ꯫ ꯇꯥꯍꯩ ꯇꯥꯍꯩꯗꯕ, ꯃꯤꯅꯨꯡꯁꯤ ꯈꯪꯗꯅ ꯍꯥꯠꯇꯣꯛꯄꯤꯕ, ꯃꯤꯅꯨꯡꯁꯤ ꯈꯪꯗꯕ, ꯈ꯭ꯔꯤꯁꯇꯤꯌꯥꯟ ꯅꯠꯇꯕꯁꯤꯡꯅ, ꯈ꯭ꯔꯤꯁꯇꯤꯌꯥꯟ ꯅꯠꯇꯕ ꯍꯥꯏꯕꯗꯤ ꯖꯤꯁꯨꯒꯤ ꯅꯨꯡꯁꯤꯕ ꯈꯪꯗ꯭ꯔꯤꯕꯁꯤꯡꯅ, ꯖꯤꯁꯨ ꯊꯥꯖꯔꯤꯕ ꯃꯤꯁꯤꯡꯒꯤ ꯃꯑꯣꯡ ꯃꯇꯧꯗꯒꯤ ꯖꯤꯁꯨꯒꯤ ꯅꯨꯡꯁꯤꯕ ꯈꯪꯒꯗꯕꯅꯤꯀꯣ ꯃꯌꯥꯝ꯫ ꯑꯗꯨꯕꯨ ꯖꯤꯁꯨꯒꯤ ꯅꯨꯡꯁꯤꯕ ꯈꯪꯍꯟꯕꯗꯤ ꯅꯠꯇꯗꯅ, ꯖꯤꯁꯨ ꯈ꯭ꯔꯤꯁꯇꯒꯤ ꯑꯔꯥꯟꯕ ꯁꯥꯈꯤ ꯄꯤꯊꯣꯛꯄ꯫ ꯑꯗꯨꯕꯨ ꯖꯤꯁꯨ ꯈ꯭ꯔꯤꯁꯇꯅꯗꯤ ꯀꯟꯕꯤꯔꯒꯦ ꯍꯥꯏꯗꯨꯅ ꯑꯐꯕ ꯋꯥꯄꯥꯎ ꯇꯥꯏꯕꯪ ꯃꯥꯂꯦꯝ ꯄꯨꯝꯅꯃꯛꯇ ꯁꯟꯗꯣꯛꯎ ꯍꯥꯏꯗꯨꯅ ꯍꯥꯏꯔꯤꯕꯅꯤ꯫ ꯑꯗꯨꯕꯨ ꯑꯐꯕ ꯋꯥꯄꯥꯎ ꯁꯟꯗꯣꯛꯇꯗꯅ ꯐꯠꯇꯕ, ꯑꯀꯤꯕ, ꯃꯤꯍꯥꯠꯄ, ꯖꯤꯁꯨꯒꯤ ꯋꯥꯄꯥꯎ ꯅꯠꯇꯕ, ꯑꯃꯝꯕꯒꯤ ꯁꯩꯇꯥꯟꯒꯤ ꯋꯥꯄꯥꯎ ꯑꯣꯏꯅ, ꯁꯩꯇꯥꯟꯒꯤ ꯊꯧꯒꯜ ꯑꯣꯏꯅ ꯈ꯭ꯔꯤꯁꯇꯤꯌꯥꯟ ꯀꯧꯕ ꯀꯌꯥꯅ ꯎꯔꯛꯄꯁꯤꯗ ꯃꯌꯥꯝ, ꯏꯁꯣꯔꯒꯤ ꯊꯧꯒꯜ ꯑꯁꯤ ꯏꯁꯣꯔꯅꯁꯨ, ꯏꯄꯥꯅꯁꯨ ꯑꯩꯉꯣꯟꯗ ꯐꯝ ꯁꯤꯟꯅꯕꯤ, ꯑꯗꯨꯒ ꯑꯋꯥ ꯑꯅꯥ ꯇꯥꯔꯕ ꯂꯩꯇ ꯂꯥꯏꯔꯁꯤꯡꯗ ꯃꯇꯦꯡ ꯄꯥꯡꯖꯕꯁꯦ ꯀꯔꯤꯒꯤꯅꯣ ꯃꯌꯥꯝ, ꯏꯁꯣꯔꯅ ꯑꯩꯉꯣꯟꯗ ꯇꯧꯍꯟꯕꯤꯔꯤꯕꯁꯦ? ꯈ꯭ꯔꯤꯁꯇꯒꯤ ꯅꯨꯡꯁꯤꯕ ꯑꯃꯠꯇ ꯎꯗ꯭ꯔꯦ꯫ ꯈ꯭ꯔꯤꯁꯇꯤꯌꯥꯟ ꯑꯣꯏꯔꯒ ꯐꯠꯇꯕ ꯊꯕꯛ ꯇꯧꯕ꯫ ꯌꯦꯡꯕꯤꯌꯨꯀꯣ ꯃꯌꯥꯝ, ꯈ꯭ꯔꯤꯁꯇꯤꯌꯥꯟ ꯑꯣꯏꯔꯒ ꯖꯤꯁꯨ ꯈ꯭ꯔꯤꯁꯇꯒꯤ ꯁꯔꯒꯗ ꯀꯥꯅꯤ ꯍꯥꯏꯔꯤꯃꯤꯀꯣ ꯃꯌꯥꯝ꯫ ꯁꯔꯒꯗ ꯀꯥꯒꯗꯧꯕ ꯈ꯭ꯔꯤꯁꯇꯤꯌꯥꯟ, ꯖꯤꯁꯨꯒꯤ ꯇꯨꯡ ꯏꯟꯕꯅꯤ ꯍꯥꯏꯔꯒ ꯍꯥꯠꯇꯣꯛꯄ ꯌꯥꯕ ꯗ꯭ꯔꯒꯁ ꯊꯥꯒꯠꯂꯛꯀꯅꯦꯕ, ꯗ꯭ꯔꯒꯁ꯫ ꯑꯗꯨꯒ ꯑꯗꯨꯝ ꯁꯣꯏꯔꯦ꯫ ꯃꯤꯕꯨ ꯍꯥꯠꯇꯣꯛꯀꯅꯦꯕ꯫ ꯀꯔꯤꯒꯤꯅꯣ? ꯃꯣꯏꯅ ꯍꯥꯟꯅ ꯇꯧꯔꯛꯏ ꯅꯠꯇ꯭ꯔꯥ? ꯃꯣꯏꯅ ꯍꯥꯠꯇꯣꯔꯛꯏ ꯅꯠꯇ꯭ꯔꯥ? ꯑꯩꯈꯣꯏꯒꯤ ꯃꯤ, ꯃꯈꯣꯏꯒꯤ ꯃꯤ꯫ ꯈ꯭ꯔꯤꯁꯇꯅ ꯑꯩꯈꯣꯏꯗ ꯉꯥꯡꯕꯤꯕ ꯋꯥꯍꯩꯗꯨꯗꯤ, "ꯀꯣꯛꯄꯤꯌꯨ, ꯅꯨꯡꯁꯤꯕꯤꯌꯨ, ꯆꯥꯟꯕꯤꯌꯨ" ꯍꯥꯏꯕꯁꯦ ꯈ꯭ꯋꯥꯏꯗꯒꯤ ꯑꯊꯣꯏꯕꯅꯤ꯫ ꯑꯩ ꯏꯁꯥꯃꯛꯅ ꯄꯥꯁꯇꯔ ꯑꯃ ꯀꯝꯄꯥꯎꯟꯗ ꯆꯪꯗꯨꯅ ꯑꯍꯤꯡꯗ ꯐꯨꯔꯝꯃꯤ꯫ ꯑꯗꯨꯕꯨ ꯄꯥꯁꯇꯔꯗꯨꯅ ꯑꯩꯉꯣꯟꯗ ꯂꯃꯟ ꯈꯨꯝꯃꯛꯇꯦ꯫ ꯑꯗꯨꯕꯨ ꯏꯁꯣꯔꯅ ꯑꯩꯉꯣꯟꯗ ꯋꯥꯔꯛꯄꯤꯔꯛꯏ꯫ ꯑꯁꯤꯅꯤ ꯏꯁꯣꯔꯒꯤ ꯊꯕꯛꯇ ꯃꯐꯝ ꯄꯤꯌꯨ ꯍꯥꯏꯕꯁꯦ꯫ ꯑꯗꯨꯕꯨ ꯎꯔꯛꯇꯕ ꯃꯇꯝꯗ ꯃꯌꯥꯝ, ꯏꯁꯣꯔꯅ ꯍꯥꯏ, "ꯅꯈꯣꯏꯅ ꯇꯥꯏꯕꯪ ꯄꯥꯟꯕꯗ ꯇꯧꯕ ꯊꯕꯛ ꯑꯗꯣ ꯃꯤꯁꯤꯡꯅ ꯎꯔꯒ ꯁꯔꯒꯗ ꯂꯩꯕ ꯏꯄꯥꯕꯨ ꯊꯥꯒꯠꯅꯕ ꯃꯤꯁꯤꯡꯒꯤ ꯃꯃꯥꯡꯗ ꯎꯠꯂꯣ" ꯍꯥꯏꯗꯨꯅ꯫ ꯃꯔꯝ ꯑꯗꯨꯅ ꯏꯄꯥꯒꯤ ꯅꯨꯡꯁꯤꯕꯗꯣ ꯎꯠꯊꯣꯛꯆꯔꯤꯕꯅꯤ꯫ ꯃꯔꯝꯗꯤ ꯈ꯭ꯔꯤꯁꯇꯤꯌꯥꯟ ꯀꯔꯤꯅꯣ ꯍꯥꯏꯕꯗꯣ꯫ ꯑꯗꯨꯒ ꯃꯌꯥꯝ, ꯈ꯭ꯔꯤꯁꯇꯤꯌꯥꯟ ꯀꯧꯕ ꯑꯗꯨꯕꯨ ꯑꯀꯥꯝꯄꯦꯠꯇ ꯉꯥꯡꯅ ꯂꯩꯕ, ꯃꯤ ꯍꯥꯠꯇꯣꯛꯀꯦ, ꯍꯥꯠꯇꯣꯛꯀꯦ ꯍꯥꯏꯕ ꯃꯤ ꯈꯔꯅ ꯈ꯭ꯔꯤꯁꯃꯥꯁ ꯂꯥꯛꯑꯦ, ꯈ꯭ꯔꯤꯁꯃꯥꯁ ꯌꯧꯔꯦ, ꯀꯗꯥꯏꯗ ꯖꯒꯣꯏ ꯁꯥꯒꯦ ꯍꯥꯏꯕꯅꯣ ꯀꯥꯏꯅ꯫ ꯈ꯭ꯔꯤꯁꯃꯥꯁꯀꯤ ꯑꯔꯊꯁꯦ ꯌꯥꯝ ꯂꯨꯕꯅꯤ꯫ ꯈ꯭ꯔꯤꯁꯇꯅ ꯇꯥꯏꯕꯪ ꯄꯥꯟꯕꯗ, ꯈ꯭ꯔꯤꯁꯇ ꯍꯥꯏꯕꯗꯤ ꯀꯟꯕꯤꯕ ꯃꯄꯨꯅ ꯇꯥꯏꯕꯪ ꯄꯥꯟꯕꯗ ꯄꯣꯛꯄ ꯃꯇꯝꯗꯣ, ꯄꯣꯛꯄ ꯃꯇꯝꯁꯤꯗ ꯖꯒꯣꯏ ꯁꯥꯒꯗꯧꯕ ꯅꯠꯇꯦ꯫ ꯈ꯭ꯔꯤꯁꯇꯅ ꯄꯣꯛꯄꯁꯦ ꯑꯩꯈꯣꯏ ꯖꯒꯣꯏ ꯁꯥꯒꯗꯕ ꯅꯠꯇꯦ, ꯑꯩꯈꯣꯏ ꯌꯨ ꯊꯛꯀꯗꯕ ꯅꯠꯇꯦ, ꯑꯩꯈꯣꯏ ꯉꯥꯎꯁꯟꯅꯒꯗꯕ ꯅꯠꯇꯦ꯫ ꯍꯥꯏꯔꯤꯕ ꯅꯨꯃꯤꯠ ꯑꯁꯦ ꯏꯁꯣꯔꯅ ꯃꯆꯥꯅꯨꯄꯥ ꯍꯥꯏꯕꯗꯤ ꯖꯤꯁꯨ ꯈ꯭ꯔꯤꯁꯇ ꯇꯥꯏꯕꯪ ꯄꯥꯟꯕꯗ ꯂꯥꯛꯄꯤꯕ ꯅꯨꯃꯤꯠꯁꯦ ꯃꯤꯑꯣꯏꯕ ꯄꯨꯝꯅꯃꯛꯀꯤꯗꯃꯛꯇ, ꯃꯤꯑꯣꯏꯕ ꯄꯨꯝꯅꯃꯛꯀꯤꯗꯃꯛꯇ ꯀꯣꯛꯄꯤꯅꯕ꯫ ꯑꯩꯈꯣꯏꯗꯤ ꯈ꯭ꯔꯤꯁꯃꯥꯁꯀꯤ ꯅꯨꯃꯤꯠ ꯂꯥꯛꯑꯦ ꯍꯥꯏꯗꯨꯅ ꯃꯤꯕꯨ ꯅꯨꯡꯁꯤꯗꯕ ꯋꯥꯉꯥꯡ ꯉꯥꯡꯉꯦ꯫ ꯖꯤꯁꯨꯅ ꯂꯥꯛꯈꯤꯕꯗꯣ ꯅꯈꯣꯏꯅ ꯅꯨꯡꯁꯤꯗꯕ ꯃꯤꯗꯣ ꯑꯗꯨꯒꯤꯗꯃꯛꯇꯁꯨ ꯂꯥꯛꯈꯤꯕꯅꯤ꯫ ꯀꯔꯝꯕ ꯃꯇꯝꯗ ꯅꯧꯅ ꯄꯣꯛꯀꯅꯤ? ꯁꯔꯒ ꯑꯃꯁꯨꯡ ꯅꯣꯔꯣꯛ ꯑꯅꯤꯒꯤ ꯃꯌꯥꯏꯗ ꯋꯥꯌꯦꯜꯂꯛꯄ ꯃꯇꯝꯗ, "ꯑꯩ ꯍꯥꯟꯅ ꯈꯪꯍꯧꯗ꯭ꯔꯦ, ꯑꯩ ꯍꯥꯟꯅ ꯅꯧꯅ ꯄꯣꯛꯍꯧꯗ꯭ꯔꯦ ꯍꯥꯏꯔꯗꯤ ꯌꯥꯔꯣꯏꯕꯀꯣ꯫ ꯑꯗꯨꯅ ꯈ꯭ꯔꯤꯁꯇꯒꯤ ꯑꯆꯨꯝꯕꯗꯣ ꯇꯥꯛꯊꯣꯛꯃꯤꯟꯅꯁꯤ꯫ ꯃꯍꯥꯛ ꯀꯟꯕꯤꯕ ꯃꯄꯨꯅꯤ, ꯂꯥꯛꯈꯤꯕꯅꯤ, ꯑꯗꯨꯕꯨ ꯉꯁꯤ ꯑꯃꯠꯇ ꯎꯗꯦ꯫ ꯑꯃꯨꯛ ꯃꯔꯛ ꯃꯔꯛꯇ ꯃꯌꯥꯝ ꯑꯩꯗꯤ ꯈꯜꯂꯒ ꯉꯛꯄ ꯌꯥꯎꯏ, ꯀꯟꯐ꯭ꯌꯨꯁ ꯑꯣꯏ꯫ ꯅꯥꯎꯕꯤ ꯃꯩꯅꯥꯝ, "ꯑꯣꯖꯥ, ꯑꯩꯒꯤ ꯏꯄꯨꯔꯣꯏꯕꯒꯤꯗꯃꯛ ꯄ꯭ꯔꯦꯌꯔ ꯇꯧꯕꯤꯌꯨ꯫ ꯃꯁꯥ ꯌꯥꯎꯗ, ꯂꯥꯏꯆꯨꯗꯅ, ꯃꯁꯥ ꯌꯨꯗ ꯍꯥꯏꯕꯅꯤ, ꯂꯥꯏꯆꯨꯗꯨꯅ ꯂꯩꯌꯦ꯫ ꯃꯥꯒꯤ ꯋꯥꯈꯜ, ꯃꯥꯒꯤ ꯄꯨꯟꯁꯤ ꯅꯤꯁꯥꯗꯨꯅ, ꯅꯤꯁꯥꯗ ꯂꯩꯔꯦ" ꯍꯥꯏꯕꯅꯤꯀꯣ꯫ ꯑꯁ, ꯃꯌꯥꯝ ꯀꯔꯦꯟ ꯆꯠꯈ꯭ꯔꯦ꯫ ꯔꯤꯇꯤꯌꯥ, ꯑꯝꯇ ꯊꯥꯔꯛꯎꯕꯁꯤꯅ꯫ ꯃꯌꯥꯝ ꯀꯔꯦꯟ ꯆꯠꯈ꯭ꯔꯦ꯫ ꯑꯗꯨ ꯑꯗꯨꯝ ꯀꯥꯞꯄꯣ ꯌꯥꯅꯤ꯫ ꯈꯤꯇꯪ ꯄꯨꯊꯣꯔꯛꯑꯣ꯫ ꯃꯌꯥꯝ ꯀꯔꯦꯟꯁꯤ ꯆꯠꯈ꯭ꯔꯦ꯫ ꯅꯥꯎꯕꯤ ꯃꯩꯅꯥꯝ ꯀꯣ, ꯍꯣꯏ, ꯏꯁꯣꯔꯗ ꯍꯥꯏꯖꯒꯦ, ꯑꯗꯨꯒ ꯁꯤꯁꯇꯔꯅ, ꯑꯗꯣꯝꯅꯁꯨ ꯃꯥꯒꯤꯗꯃꯛꯇ ꯍꯥꯏꯖꯕꯤꯌꯨ ꯀꯣ꯫ ꯑꯗꯨꯒ ꯅꯤꯁꯥꯒꯤ ꯂꯥꯡꯗ ꯊꯨꯕ ꯀꯣ, ꯑꯁꯤ ꯌꯥꯝꯅ ꯍꯦꯕꯤꯠꯁꯤꯒ ꯌꯥꯝꯅ ꯍꯦꯟꯖꯤꯟꯈ꯭ꯔꯒꯗꯤ ꯌꯥꯝ ꯐꯠꯇꯕ ꯑꯗꯨꯅꯤ꯫ ꯅꯤꯁꯥ ꯍꯥꯏꯕꯁꯦ ꯅꯤꯁꯥꯅ ꯑꯐꯕ ꯑꯃꯠꯇ ꯄꯨꯔꯛꯇꯦꯀꯣ꯫ ꯑꯩꯈꯣꯏꯅ ꯍꯦꯕꯤꯠ, ꯐꯠꯇꯕꯒꯤ ꯍꯦꯕꯤꯠꯁꯦ꯫ ꯍꯣꯏ, ꯑꯗꯨꯕꯨ ꯃꯥꯒꯤꯗꯃꯛꯇ ꯏꯁꯣꯔꯗ ꯍꯥꯏꯖꯕꯤꯌꯨ꯫ ꯏꯁꯣꯔꯅ ꯁꯣꯛꯄꯤꯔꯛꯄ ꯃꯇꯝꯗ ꯃꯥꯒꯤ ꯐꯠꯇꯕ, ꯍꯥꯏꯗꯤ ꯅꯤꯁꯥꯒꯤ ꯊꯕꯛ ꯄꯨꯝꯅꯃꯛ ꯊꯥꯗꯣꯛꯈꯤꯒꯅꯤ꯫ ꯑꯗꯨ ꯏꯁꯣꯔꯅꯁꯨ ꯁꯣꯛꯄꯤꯕ ꯑꯣꯏꯁꯅꯨ ꯍꯥꯏꯗꯨꯅ ꯍꯥꯏꯖꯒꯦ꯫ ꯑꯗꯨꯒ ꯅꯦꯕꯤꯗꯤꯇꯥ ꯂꯥꯏꯁ꯭ꯔꯝ ꯕ꯭ꯂꯣꯛ ꯍꯥꯏꯗꯨꯅ ꯍꯥꯏꯕꯤꯔꯛꯏ, ꯊ꯭ꯔꯤ ꯂꯥꯏꯛꯁ, ꯂꯥꯏꯛ ꯗꯟ ꯍꯥꯏꯗꯨꯅ ꯍꯥꯏꯕꯤꯔꯛꯏ꯫ ꯊꯥꯒꯠꯆꯔꯤ, ꯁꯤꯁꯇꯔ ꯅꯦꯕꯤꯗꯤꯇꯥ ꯂꯥꯏꯁ꯭ꯔꯝ, ꯊꯥꯒꯠꯆꯔꯤ ꯄ꯭ꯔꯚꯨ ꯖꯤꯁꯨ ꯈ꯭ꯔꯤꯁꯇꯒꯤ ꯃꯤꯡꯗ꯫ ꯑꯗꯨꯒ ꯃꯊꯪꯁꯦ ꯆꯟꯆꯟ ꯈꯣꯏꯔꯣꯝ, "ꯄ꯭ꯔꯦꯖ ꯗ ꯂꯣꯔꯗ" ꯍꯥꯏꯗꯨꯅ ꯍꯥꯏꯕꯤꯔꯛꯏ꯫ Praise the Lord, praise the Lord. ꯏꯁꯣꯔꯕꯨ ꯌꯥꯝ ꯊꯥꯒꯠꯃꯤꯟꯅꯁꯤ꯫ ꯑꯗꯨꯒ ꯃꯊꯪꯒꯤ ꯀꯃꯦꯟꯁꯤꯅ, "ꯀꯣꯔꯧ ꯖꯤꯁꯨ ꯈ꯭ꯔꯤꯁꯇꯅ ꯀꯨꯀꯤꯕꯨꯁꯨ ꯂꯦꯝꯅ ꯈꯛ ꯊꯥꯔꯣꯏꯁꯅꯨ, ꯑꯩꯁꯨ ꯈ꯭ꯔꯤꯁꯇꯦꯟ ꯅꯤꯡꯕ ꯌꯥꯝ ꯄꯥꯝꯃꯦ꯫ ꯃꯤꯒꯤ ꯌꯨꯝꯗꯒꯤꯁꯨ ꯅꯦꯠ ꯁꯨꯝꯅ ꯅꯦꯠ, ꯁꯨꯝꯃꯤꯅꯦ꯫ ꯖꯤꯁꯨꯅ ꯅꯦꯠ ꯌꯥꯕ ꯑꯣꯏꯔꯁꯅꯨ꯫ ꯑꯥꯃꯦꯟ, ꯄ꯭ꯔꯦꯖ ꯗ ꯂꯣꯔꯗ ꯍꯥꯏꯗꯨꯅ ꯍꯥꯏꯕꯤꯔꯛꯏ꯫ ꯍꯣꯏ, ꯃꯔꯥꯜ ꯇꯥꯕ ꯈ꯭ꯔꯤꯁꯇꯤꯌꯥꯟ ꯑꯣꯏꯒꯦꯔꯥ, ꯈ꯭ꯔꯤꯁꯇꯤꯌꯥꯟꯅꯤ ꯍꯥꯏꯔꯒ ꯃꯌꯥꯝꯁꯤꯒ ꯕꯥꯏꯕꯜꯅ ꯑꯩꯈꯣꯏꯗ ꯐꯣꯡꯗꯣꯛꯄꯤꯕ ꯑꯃ ꯂꯩ, ꯃꯔꯨꯑꯣꯏꯅ ꯑꯩꯉꯣꯟꯗꯀꯣ, ꯍꯥꯏꯕꯗꯤ ꯖꯤꯁꯨ ꯊꯥꯖꯕꯁꯤꯡꯁꯦ ꯏꯁꯣꯔꯅ ꯍꯥꯟꯅ ꯋꯥꯌꯦꯟꯒꯅꯤ ꯍꯥꯏꯕ, ꯑꯗꯨꯒ ꯊꯥꯖꯗꯕꯁꯤꯡꯒꯤ ꯋꯥꯌꯦꯟ ꯃꯄꯨ ꯑꯃ ꯂꯩ ꯍꯥꯏ꯫ ꯃꯍꯥꯛꯅ ꯕꯥꯏꯕꯜ, ꯖꯤꯁꯨ ꯈ꯭ꯔꯤꯁꯇꯅ ꯍꯥꯏꯗꯣꯛꯈꯤꯕ ꯋꯥꯍꯩ ꯑꯗꯨꯅ ꯑꯔꯣꯏꯕ ꯃꯇꯝꯗ ꯋꯥꯌꯦꯜꯂꯛꯀꯅꯤ ꯍꯥꯏ꯫ ꯑꯗꯨꯕꯨ ꯊꯥꯖꯔꯤꯕꯁꯤꯡ, "ꯑꯩ ꯈ꯭ꯔꯤꯁꯇꯤꯌꯥꯟ ꯀꯧꯔꯦ" ꯍꯥꯏꯅ ꯍꯤꯡꯒꯗꯕ ꯅꯠꯇꯦ, ꯈ꯭ꯔꯤꯁꯇꯤꯌꯥꯟ ꯀꯧꯔꯦ ꯍꯥꯏꯅ ꯍꯤꯡꯒꯗꯕ ꯅꯠꯇꯦ, ꯕꯥꯞꯇꯥꯏꯖ ꯇꯧꯔꯦ ꯍꯥꯏꯅꯁꯨ ꯍꯤꯡꯒꯗꯕ ꯅꯠꯇꯦ꯫ ꯑꯗꯨꯕꯨ ꯈ꯭ꯔꯤꯁꯇꯒꯤ ꯅꯨꯡꯁꯤꯕ, ꯈ꯭ꯔꯤꯁꯇꯒꯤ ꯑꯆꯨꯝꯕꯗꯣ ꯈꯪꯗꯣꯛꯄ, ꯑꯆꯨꯝꯕꯒꯤ ꯂꯝꯕꯤꯗ ꯆꯠꯄ, ꯃꯌꯥꯝꯗ ꯎꯍꯜꯂꯛꯄ, ꯁꯔꯒꯗ ꯂꯩꯕ ꯏꯄꯥꯕꯨ ꯃꯤꯁꯤꯡꯅ ꯎꯔꯒ ꯊꯥꯒꯠꯅꯕꯒꯤ ꯋꯥꯉꯥꯡ, ꯊꯥꯒꯠꯅꯕꯒꯤ ꯃꯑꯣꯡ ꯃꯇꯧ, ꯊꯕꯛꯁꯦ ꯑꯩꯈꯣꯏꯅ ꯌꯥꯝꯅ ꯃꯊꯧ ꯇꯥꯔꯦ ꯃꯌꯥꯝ꯫ ꯑꯗꯨꯕꯨ ꯁꯦ ꯎꯕ ꯌꯥꯝꯅ ꯐꯪꯉꯛꯇꯦ ꯍꯥꯏꯇꯥꯏ꯫ ꯅꯥꯎꯕꯤ ꯃꯩꯁꯅꯥꯝ, ꯅꯤꯁꯥ ꯑꯗꯨꯗꯒꯤ ꯀꯣꯛꯅꯕ ꯏꯁꯣꯔꯅ ꯁꯣꯛꯄꯤꯗꯨꯅ ꯑꯅꯧꯕ ꯄꯨꯟꯁꯤ ꯑꯃ ꯐꯪꯅꯕ ꯍꯥꯏꯖꯕꯤꯌꯨ꯫ ꯄꯨꯝꯅꯃꯛ ꯏꯁꯣꯔꯒꯤ ꯑꯅꯤꯡꯕ ꯂꯥꯛꯁꯅꯨ꯫ ꯑꯃꯦꯟ ꯍꯥꯏꯗꯨꯅ ꯍꯥꯏꯕꯤꯔꯛꯏ꯫ ꯑꯃꯦꯟ, ꯑꯃꯦꯟ꯫ ꯏꯁꯣꯔꯒꯤ ꯄꯨꯝꯅꯃꯛ ꯑꯅꯤꯡꯕ ꯂꯥꯛꯁꯅꯨ꯫ ꯑꯗꯨꯒ ꯂꯃꯥꯂꯨ ꯃꯔꯤꯡꯃꯩ ꯑꯃꯦꯟ ꯍꯥꯏꯗꯨꯅ ꯍꯥꯏꯕꯤꯔꯛꯏ꯫ ꯊꯥꯒꯠꯆꯔꯤ ꯂꯃꯥꯂꯨ ꯃꯔꯤꯡꯃꯩ, ꯌꯥꯝꯅ ꯂꯤꯔꯕ ꯍꯥꯏꯖꯕ ꯇꯥꯏ, ꯁꯕꯁꯀ꯭ꯔꯥꯏꯕꯔꯅꯤ ꯑꯩꯒꯤ꯫ ꯏꯁꯣꯔꯕꯨ ꯌꯥꯝꯅ, ꯑꯗꯣꯝꯒꯤ ꯃꯃꯤꯡꯁꯦ ꯍꯦꯛ ꯇꯥꯔꯛꯄꯒ, ꯍꯥꯏꯔꯛꯄꯒ ꯌꯥꯝ ꯊꯃꯣꯏꯗ ꯅꯨꯡꯁꯤꯕ ꯑꯃꯈꯛ ꯐꯥꯎꯏ꯫ ꯂꯃꯥꯂꯨ ꯃꯔꯤꯡꯃꯩ, ꯏꯁꯣꯔꯅ ꯍꯦꯟꯅ ꯍꯦꯟꯅ ꯂꯣꯏꯅꯕꯤꯕ ꯑꯣꯏꯁꯅꯨ꯫ ꯑꯗꯨꯒ ꯑꯂꯤꯅꯥ ꯗꯦꯕꯤ, ꯍꯥꯂꯦꯂꯨꯌꯥ, ꯑꯃꯦꯟ ꯍꯥꯏꯗꯨꯅ ꯍꯥꯏꯕꯤꯔꯛꯏ꯫ ꯑꯃꯦꯟ, ꯑꯃꯦꯟ, ꯍꯥꯂꯦꯂꯨꯌꯥ, ꯑꯂꯤꯅꯥ ꯗꯦꯕꯤ, ꯏꯁꯣꯔꯒꯤ ꯕ꯭ꯂꯦꯁꯤꯡ ꯃꯇꯝ ꯆꯨꯞꯄꯗ ꯅꯈꯣꯏꯒ ꯂꯣꯏꯅꯕꯤꯕ ꯑꯣꯏꯁꯅꯨ, ꯏꯔꯝꯗꯝ ꯃꯅꯤꯄꯨꯔꯗ꯫ ꯑꯗꯨꯒ ꯃꯌꯥꯝ ꯑꯩꯈꯣꯏ ꯍꯟꯗꯛ ꯃꯩꯇꯩ ꯅꯨꯄꯥ ꯑꯃ ꯑꯥꯔꯃꯤ ꯀꯦꯝꯞꯇꯒꯤ ꯃꯅꯨꯡꯗꯒꯤ ꯃꯥꯡꯈꯤꯕꯗꯣ, ꯑꯗꯨ ꯐꯪꯅꯕꯒꯤꯗꯃꯛꯇ ꯑꯩꯈꯣꯏ ꯍꯥꯏꯖꯃꯤꯟꯅꯁꯤ꯫ ꯌꯥꯝ ꯅꯨꯡꯉꯥꯏꯇꯦ ꯃꯌꯥꯝ, ꯏꯔꯝꯗꯝ ꯃꯅꯤꯄꯨꯔꯗ ꯇꯧꯔꯤꯕ ꯊꯧꯔꯤꯁꯦ ꯀꯔꯤꯅꯣ ꯍꯥꯏꯕꯁꯦ ꯑꯩꯈꯣꯏ ꯈꯪꯗ꯭ꯔꯦ, ꯈꯟꯐꯝ ꯈꯪꯗ꯭ꯔꯦ ꯃꯌꯥꯝ꯫ ꯑꯁꯨꯛ ꯌꯥꯝꯅ, ꯀꯔꯤ ꯍꯥꯏꯅꯤ, ꯐꯥꯔꯦꯕꯨ ꯍꯥꯏꯈ꯭ꯔꯒꯗꯤ, ꯐꯥꯔꯦꯕꯨ ꯍꯥꯏꯔꯒꯗꯤ ꯍꯦꯛꯇ ꯍꯥꯠꯇꯣꯛꯄꯤꯔꯛꯄ, ꯑꯗꯨꯒ ꯍꯟꯗꯛꯇ ꯖꯤꯔꯤꯗ ꯃꯤ ꯇꯔꯨꯛ ꯂꯩꯈꯤꯗꯕ, ꯑꯗꯨ ꯑꯁꯨꯛꯀꯤ ꯃꯇꯤꯛ ꯄꯦꯟꯗꯦ, ꯑꯁꯨꯛꯀꯤ ꯃꯇꯤꯛ ꯅꯨꯡꯉꯥꯏꯇꯦ꯫ ꯃꯤꯑꯣꯏꯕ ꯍꯥꯏꯕꯁꯦ ꯃꯌꯥꯝ ꯁꯥ ꯉꯥ ꯑꯃꯒꯨꯝꯅ ꯇꯧꯔꯛꯄꯒꯤ ꯃꯑꯣꯡ ꯃꯇꯧ ꯑꯁꯦ ꯌꯥꯝ ꯁꯥꯊꯤꯅ ꯎꯍꯩꯗꯕꯗꯨꯅꯤ꯫ ꯑꯗꯨꯕꯨ ꯇꯧꯔꯤꯕꯗꯨꯁꯨ ꯈ꯭ꯔꯤꯁꯇꯤꯌꯥꯟ ꯍꯥꯏꯕꯁꯤꯡꯅ ꯇꯧꯔꯛꯄ꯫ ꯑꯗꯣ ꯑꯩꯈꯣꯏꯗꯤ ꯏꯁꯣꯔꯒꯤ ꯅꯨꯡꯁꯤꯕ, ꯏꯁꯣꯔꯒꯤ ꯑꯆꯨꯝꯕ ꯀꯔꯤꯅꯣ, ꯀꯔꯤꯒꯤꯅꯣ ꯑꯩꯅ ꯈ꯭ꯔꯤꯁꯇꯤꯌꯥꯟ ꯑꯣꯏꯒꯗꯧꯕꯁꯦ, ꯌꯤꯁꯨ ꯈ꯭ꯔꯤꯁꯇꯒꯤ ꯇꯨꯡ ꯏꯟꯒꯗꯧꯕꯁꯦ ꯀꯔꯤꯅꯣ ꯍꯥꯏꯕ ꯐꯥꯎ ꯈꯪꯗꯕ ꯍꯥꯏꯖꯕ ꯇꯥꯏ ꯃꯌꯥꯝ꯫ ꯃꯔꯝꯗꯤ ꯈ꯭ꯔꯤꯁꯇꯤꯌꯥꯟ ꯑꯃꯁꯦ ꯑꯁꯥꯎꯕꯅ ꯈꯨꯗꯨꯝ ꯆꯟꯕ ꯌꯥꯗꯦ꯫ ꯕꯥꯏꯕꯜꯅ ꯍꯥꯏ ꯃꯗꯨꯗꯤ "ꯁꯥꯎ ꯑꯗꯨꯕꯨ ꯄꯥꯞ ꯇꯧꯒꯅꯨ, ꯅꯈꯣꯏꯅ ꯁꯥꯎꯔꯤꯉꯩꯗ ꯅꯨꯃꯤꯠ ꯇꯥꯍꯟꯒꯅꯨ, ꯑꯗꯨꯒ ꯗꯤꯌꯥꯕꯣꯜꯗꯁꯨ, ꯍꯥꯏꯕꯗꯤ ꯁꯩꯇꯥꯟꯗꯁꯨ ꯈꯨꯗꯣꯡꯆꯥꯕ ꯄꯤꯒꯅꯨ"꯫ ꯁꯥꯎꯔꯛꯄꯁꯦ ꯑꯗꯨꯝ ꯍꯦꯟꯒꯠꯂꯛꯑꯗꯤ ꯁꯩꯇꯥꯟꯅ ꯑꯣꯛꯈꯤꯕ꯫ ꯁꯥꯎꯔꯛꯄꯁꯤ ꯌꯦꯡꯕꯤꯌꯨ ꯃꯌꯥꯝ, ꯑꯗꯨꯝ ꯁꯥꯎꯔꯛꯄꯁꯦ, ꯑꯍꯥꯟꯕ ꯁꯥꯎꯒꯠꯂꯛꯄ, ꯈꯔ ꯈꯔ ꯁꯥꯎꯒꯠꯂꯛꯄ, ꯈꯔ ꯈꯔ ꯁꯥꯎꯒꯠꯂꯛꯄ, ꯌꯥꯝꯅ ꯁꯥꯎꯒꯠꯂꯛꯄ ꯃꯇꯝꯗ ꯀꯟꯇ꯭ꯔꯣꯜ ꯇꯧꯕ ꯉꯝꯗꯕꯒꯤ ꯁꯥꯎꯔꯛꯄꯁꯦ ꯁꯩꯇꯥꯟꯅ ꯑꯣꯛꯈꯤꯕꯅꯦꯕ꯫ ꯑꯗꯨꯒꯤ ꯃꯇꯝꯗ ꯀꯔꯤ ꯇꯧꯔꯛꯀꯅꯤ? ꯍꯥꯠꯇꯣꯛꯑꯒꯦ, ꯇꯨꯞꯊꯣꯛꯑꯒꯦ, ꯀꯥꯞꯊꯣꯛꯑꯒꯦ ꯍꯥꯏꯅ ꯈꯜꯂꯤꯁꯦ꯫ ꯑꯗꯨꯕꯨ ꯃꯁꯤ ꯈ꯭ꯔꯤꯁꯇꯒꯤ ꯅꯠꯇꯦꯕ꯫ ꯗꯤꯌꯥꯕꯣꯜꯗꯁꯨ ꯈꯨꯗꯣꯡꯆꯥꯕ ꯄꯤꯒꯅꯨ, ꯃꯔꯝꯗꯤ ꯍꯥꯏꯔꯤꯕ ꯗꯤꯌꯥꯕꯣꯜ ꯑꯗꯨꯅ ꯉꯪꯂꯤꯕ ꯅꯣꯡꯁꯥ ꯑꯃꯒꯨꯝꯅ ꯀꯅꯥꯒꯨꯝꯕ ꯑꯃꯕꯨ ꯌꯣꯠꯁꯤꯟꯅꯕ ꯉꯥꯏꯗꯨꯅ ꯂꯩ ꯍꯥꯏ꯫ ꯑꯁꯤꯅꯤ ꯏꯁꯣꯔꯒꯤ ꯅꯨꯡꯁꯤꯕ ꯋꯥꯍꯩꯁꯦ꯫ ꯑꯗꯨꯒ ꯃꯊꯪꯗ ꯑꯂꯤꯅꯥ ꯗꯦꯕꯤ, ꯍꯥꯂꯦꯂꯨꯌꯥ, ꯑꯃꯦꯟ꯫ ꯑꯗꯨꯒ ꯃꯊꯪꯒꯤ ꯀꯃꯦꯟꯁꯦ ꯀꯣꯟꯊꯧꯖꯝ ꯑꯣꯄꯦꯟꯗ꯭ꯔꯣ ꯃꯩꯇꯩ, ꯑꯣꯖꯥꯕꯨ ꯊꯥꯒꯠꯆꯔꯤ꯫ ꯍꯧꯖꯤꯛ ꯑꯩꯈꯣꯏꯁꯨ ꯂꯩꯐꯝ ꯈꯪꯗꯦ꯫ ꯈ꯭ꯔꯤꯁꯃꯥꯁꯅ ꯀꯝꯗꯧꯒꯅꯤ? ꯑꯣꯖꯥ, ꯄ꯭ꯔꯦꯌꯔꯗ ꯅꯤꯡꯁꯤꯡꯕꯤꯌꯨ ꯍꯥꯏꯗꯨꯅ ꯍꯥꯏꯕꯤꯔꯛꯏ꯫ ꯍꯣꯏ, ꯀꯩꯅꯣ, ꯀꯣꯟꯊꯧꯖꯝ ꯑꯣꯄꯦꯟꯗ꯭ꯔꯣ ꯃꯩꯇꯩ, ꯀꯔꯤꯁꯨ ꯂꯥꯡꯇꯛꯅꯕꯤꯒꯅꯨ, ꯌꯤꯁꯨ ꯈ꯭ꯔꯤꯁꯇ ꯂꯩꯔꯤ꯫ ꯑꯐꯕ ꯌꯥꯎꯁꯦꯟꯕ ꯃꯄꯨ ꯂꯩꯀꯣ, ꯑꯐꯕ ꯌꯥꯎꯁꯦꯟꯕ ꯂꯩ꯫ ꯑꯗꯨꯅ ꯑꯆꯨꯝꯕꯗ ꯑꯩꯈꯣꯏꯅ ꯂꯩꯕ, ꯀꯣꯛꯄꯤꯕꯗ, ꯉꯥꯛꯄꯤꯕꯗ, ꯄ꯭ꯔꯦꯌꯔꯗ, ꯍꯥꯏꯖꯕꯗ, ꯃꯇꯦꯡ ꯄꯥꯡꯕꯗ ꯑꯩꯈꯣꯏ ꯂꯩꯃꯤꯟꯅꯁꯤ꯫ ꯑꯗꯨꯒ ꯑꯩꯈꯣꯏꯒꯤ ꯃꯃꯥꯡꯗ ꯕꯥꯏꯕꯜꯅ ꯉꯁꯥꯏ ꯑꯩꯅ ꯄꯥꯊꯣꯛꯆꯈꯤꯕꯗꯣ ꯃꯌꯥꯝ, ꯅꯈꯣꯏꯅ ꯂꯥꯟ ꯑꯃꯁꯨꯡ ꯂꯥꯟꯒꯤ ꯄꯥꯎꯅꯤꯡꯈꯣꯜ ꯇꯥꯔꯛꯀꯅꯤ꯫ ꯃꯗꯨ ꯇꯥꯔꯛꯄ ꯃꯇꯝꯗ ꯃꯤꯄꯥꯏꯒꯅꯨ꯫ ꯍꯥꯏꯔꯤꯕꯁꯤꯡ ꯑꯗꯨ ꯁꯣꯏꯗꯅ ꯊꯣꯛꯀꯅꯤ ꯍꯥꯏ ꯃꯌꯥꯝ ꯕꯥꯏꯕꯜꯅ꯫ ꯄꯗ 24ꯒꯤ ꯄꯗ 4ꯗꯒꯤ ꯍꯧꯔꯒ ꯄꯗ 18, ꯀꯩꯅꯣ, 4 ꯐꯥꯎꯕꯗ ꯄꯥꯊꯣꯛꯆꯔꯛꯄꯅꯤ꯫ ꯁꯣꯏꯗꯅ ꯊꯣꯛꯀꯅꯤ ꯂꯥꯟ ꯑꯃꯁꯨꯡ ꯂꯥꯟꯒꯤ ꯄꯥꯎꯅꯤꯡꯈꯣꯜ, ꯋꯥ ꯇꯥꯛꯊꯣꯛꯁꯤꯟꯅꯕ ꯃꯤꯁꯤꯡꯁꯨ ꯃꯌꯥꯝ ꯑꯃ ꯊꯣꯛꯂꯛꯀꯅꯤ꯫ ꯃꯈꯣꯏꯅ ꯃꯤꯁꯤꯡꯕꯨ ꯁꯦꯔꯥꯟꯅꯅ ꯂꯝꯖꯤꯡꯒꯅꯤ, ꯃꯔꯝꯗꯤ ꯐꯠꯇꯕ ꯄꯨꯝꯅꯃꯛꯀꯤ ꯍꯧꯔꯛꯐꯝ ꯍꯥꯏꯔꯤꯕ ꯁꯩꯇꯥꯟ, ꯗꯤꯌꯥꯕꯣꯜ ꯍꯥꯏꯔꯤꯕꯗꯣ ꯃꯍꯥꯛꯁꯨ ꯈꯪꯉꯦꯕ꯫ ꯌꯤꯁꯨ ꯈ꯭ꯔꯤꯁꯇꯅ ꯋꯥꯌꯦꯟꯕꯒꯤ ꯂꯥꯛꯄ ꯃꯇꯝꯗ, ꯌꯤꯁꯨ ꯈ꯭ꯔꯤꯁꯇꯅ ꯋꯥꯌꯦꯜꯂꯛꯄ ꯃꯇꯝꯗ ꯃꯥꯅ ꯆꯠꯀꯗꯕ ꯃꯐꯝꯁꯦ ꯍꯦꯜ ꯍꯥꯏꯗꯨꯅꯤ꯫ ꯍꯦꯜ, ꯅꯣꯔꯣꯛ, ꯈꯝꯅꯨꯡ ꯂꯩꯕꯥꯛ ꯍꯥꯏꯔꯤꯕꯁꯦ ꯍꯦꯜꯁꯦ ꯑꯁꯤꯒ ꯇꯥꯒꯗꯧꯕꯅꯤ꯫ ꯑꯗꯨꯅ ꯃꯥꯅ ꯃꯤ ꯀꯌꯥꯕꯨ ꯑꯗꯨꯒ ꯄꯨꯊꯅꯕꯒꯤ ꯃꯥꯒꯤ ꯄ꯭ꯂꯥꯅꯤꯡꯅꯦꯕ꯫ ꯏꯃꯣꯁꯅꯦꯜ ꯇꯧꯔꯒ, ꯀꯩꯗꯧꯗꯤ, ꯐꯣꯔꯁꯐꯨꯜꯂꯤ ꯇꯧꯔꯒ ꯃꯌꯥꯝ ꯑꯃ ꯇꯧꯔꯛꯀꯅꯤꯀꯣ ꯃꯌꯥꯝ꯫ ꯑꯗꯨꯒ ꯃꯐꯝ ꯀꯌꯥꯗ ꯆꯥꯛ ꯇꯥꯡꯕ ꯌꯦꯡꯕꯤꯌꯨꯁꯦ, ꯕꯥꯏꯕꯜꯒꯤ ꯋꯥꯍꯩꯁꯦ ꯌꯦꯡꯕꯤꯌꯨ꯫ ꯉꯁꯤꯗꯒꯤ ꯆꯍꯤ ꯂꯤꯁꯤꯡ ꯀꯌꯥ ꯀꯌꯥꯒꯤ ꯃꯃꯥꯡꯗ ꯏꯔꯝꯃꯕꯅꯦ꯫ ꯃꯐꯝ ꯀꯌꯥꯗ ꯆꯥꯛ ꯇꯥꯡꯕ, ꯆꯥꯛ ꯇꯥꯡꯕ, ꯆꯥꯛ ꯇꯥꯡꯕ ꯊꯣꯛꯏꯀꯣ ꯃꯌꯥꯝ, ꯃꯐꯝ ꯀꯌꯥꯗ ꯊꯣꯛꯏ꯫ ꯂꯥꯏꯆꯠ, ꯂꯥꯏꯆꯠ, ꯀꯣꯚꯤꯗ-19 ꯂꯥꯏꯆꯠ ꯑꯃꯅꯤ꯫ ꯌꯥꯝꯅ ꯑꯔꯨꯕ ꯂꯥꯏꯆꯠ ꯑꯃꯅꯤꯀꯣ ꯃꯌꯥꯝ, ꯀꯣꯚꯤꯗ-19ꯀ ꯍꯥꯏꯔꯤꯕ ꯂꯥꯏꯆꯠꯁꯦ꯫ ꯑꯁꯤꯗꯒꯤ ꯌꯥꯝ ꯁꯥꯊꯤꯕ, ꯑꯁꯤꯗꯒꯤ ꯍꯦꯟꯕ ꯍꯦꯟꯕ ꯂꯥꯏꯆꯠ ꯀꯌꯥꯁꯨ ꯂꯥꯛꯈꯤꯒꯅꯤ ꯍꯥꯏꯗꯨꯅ ꯍꯥꯏꯕꯤ꯫ ꯑꯃꯁꯨꯡ ꯂꯥꯏꯅꯥ ꯂꯥꯏꯆꯠ ꯑꯃꯁꯨꯡ ꯌꯨꯍꯥꯔ ꯍꯥꯕ ꯊꯣꯛꯀꯅꯤ꯫ ꯌꯨꯍꯥꯔ ꯍꯥꯕ ꯊꯣꯛꯏ ꯃꯐꯝ ꯀꯌꯥꯗ꯫ ꯄꯨꯝꯅꯃꯛ ꯑꯁꯤ ꯅꯥꯎꯌꯦꯛꯄꯒꯤ ꯑꯍꯧꯕꯅꯤ꯫ ꯍꯥꯏꯕꯗꯤ ꯅꯥꯎꯌꯦꯛꯄ ꯍꯧꯈ꯭ꯔꯦ꯫ ꯑꯉꯥꯡ ꯃꯃꯥ ꯑꯃꯅ ꯍꯦꯛ ꯃꯕꯨꯛꯇꯣ ꯂꯦꯡꯕ ꯍꯦꯛ ꯍꯧꯒꯠꯂꯛꯄꯗꯒꯤ ꯃꯆꯥ, ꯃꯥꯒꯤ ꯑꯉꯥꯡ ꯄꯣꯛꯀꯗꯕꯒꯤ ꯃꯇꯝ ꯉꯥꯏꯔꯛꯄꯗꯣ ꯑꯗꯨꯒꯨꯝꯅ ꯅꯥꯎꯌꯦꯛꯄ ꯍꯧꯈ꯭ꯔꯦ꯫ ꯍꯥꯏꯕꯗꯤ ꯇꯥꯏꯕꯪ ꯄꯥꯟꯕꯒꯤ ꯑꯔꯣꯏꯕ ꯃꯇꯝ, ꯙꯔꯃꯒꯤ ꯋꯥꯍꯩ ꯄꯨꯝꯅꯃꯛꯅꯁꯨ ꯍꯥꯏꯕꯅꯤ ꯃꯁꯦ, ꯑꯔꯣꯏꯕ ꯃꯇꯝ ꯍꯥꯏꯕꯁꯦ꯫ ꯑꯁꯤꯗ ꯂꯥꯛꯀꯗꯧꯔꯤꯕꯁꯦ ꯋꯥꯌꯦꯟꯕꯒꯤ ꯃꯄꯨ ꯌꯤꯁꯨ ꯈ꯭ꯔꯤꯁꯇ ꯑꯗꯨꯅꯤ꯫ ꯃꯨꯁꯂꯤꯝꯒꯤ ꯀꯨꯔꯥꯟ ꯂꯥꯏꯔꯤꯛꯇꯁꯨ ꯍꯥꯏꯕꯅꯤ, ꯏꯁꯥ ꯑꯂꯩꯍꯤ ꯁꯂꯥꯝꯅ ꯀꯌꯥꯃꯠꯀꯤ ꯃꯇꯝꯗ ꯋꯥꯌꯦꯟꯅꯕ ꯂꯥꯛꯀꯅꯤ ꯍꯥꯏꯗꯨꯅ꯫ ꯃꯇꯝ ꯑꯗꯨꯗ ꯃꯤ ꯀꯌꯥꯅ ꯈꯨꯗꯤ ꯊꯤꯒꯅꯤ ꯍꯥꯏ ꯃꯌꯥꯝ꯫ ꯃꯇꯝ ꯑꯗꯨꯗ ꯃꯤ ꯀꯌꯥꯅ ꯈꯨꯗꯤ ꯊꯤꯒꯅꯤ꯫ ꯋꯥ ꯇꯥꯛꯊꯣꯛꯁꯤꯟꯅꯕ ꯃꯤꯁꯤꯡ ꯌꯥꯝ ꯊꯣꯛꯂꯛꯀꯅꯤ, ꯑꯗꯨꯕꯨ ꯃꯤ ꯀꯌꯥꯅ, ꯃꯤ ꯀꯌꯥꯕꯨ ꯁꯦꯔꯥꯟꯅꯅ ꯂꯝꯖꯤꯡꯒꯅꯤ꯫ ꯑꯥꯏꯟ ꯊꯧꯁꯥꯗꯕ ꯍꯦꯟꯒꯠꯂꯛꯄ ꯃꯔꯝꯅ ꯃꯤ ꯀꯌꯥꯒꯤ ꯅꯨꯡꯁꯤꯕ ꯍꯟꯊꯔꯛꯀꯅꯤ꯫ ꯅꯨꯡꯁꯤꯕ ꯍꯟꯊꯔꯛꯀꯗꯕꯒꯤ ꯃꯔꯝꯗꯤ ꯕꯥꯏꯕꯜꯅ ꯍꯥꯏꯁꯦ ꯑꯥꯏꯟ ꯊꯧꯁꯥꯗꯕ, ꯑꯥꯏꯟ ꯊꯧꯁꯥꯗꯕ ꯃꯌꯥꯝ꯫ ꯑꯥꯏꯟꯁꯦ ꯙꯔꯃꯒꯤ ꯋꯥꯍꯩꯗꯒꯤ ꯂꯥꯛꯈꯤꯕꯅꯤ꯫ ꯑꯥꯏꯟꯁꯦ, ꯑꯥꯏꯟ ꯊꯧꯁꯥꯗꯕ ꯍꯦꯟꯒꯠꯂꯛꯄ ꯃꯔꯝꯅ ꯃꯤꯅꯨꯡꯁꯤ ꯌꯥꯎꯔꯛꯇꯕ, ꯑꯗꯨꯒ ꯈꯤꯇꯪ ꯍꯦꯛ ꯁꯥꯎꯕꯒ ꯐꯨꯗꯒꯤ ꯍꯥꯠꯇꯒꯤ ꯍꯥꯠꯇꯣꯛꯄ, ꯀꯥꯞꯊꯠꯄ, ꯕꯣꯝ ꯄꯣꯈꯥꯏꯍꯟꯕ ꯇꯧꯕ, ꯅꯨꯡꯁꯤꯕ ꯍꯟꯊꯔꯛꯀꯅꯤ꯫ ꯑꯗꯨꯒ ꯃꯌꯥꯝ ꯃꯈꯥꯗ ꯍꯥꯏꯕꯤꯔꯤꯕꯁꯦ, ꯅꯨꯡꯁꯤꯕ ꯍꯟꯊꯔꯛꯀꯅꯤ, ꯑꯗꯨꯕꯨ ꯑꯔꯣꯏꯕ ꯐꯥꯎꯕ ꯈꯥꯡꯕ ꯃꯍꯥꯛꯄꯨ ꯀꯟꯕꯤꯒꯅꯤ꯫ ꯅꯤꯡꯊꯧ ꯂꯩꯕꯥꯛꯀꯤ ꯑꯐꯕ ꯋꯥꯄꯥꯎ ꯑꯁꯤ ꯖꯥꯇꯤ ꯄꯨꯝꯅꯃꯛꯇ ꯁꯥꯈꯤ ꯑꯣꯏꯅꯕ ꯇꯥꯏꯕꯪꯄꯥꯟ ꯑꯄꯨꯟꯕꯗ ꯁꯟꯗꯣꯛꯀꯅꯤ꯫ ꯑꯗꯨꯕꯨ ꯃꯌꯥꯝ, ꯖꯤꯁꯨ ꯈ꯭ꯔꯤꯁꯇꯒꯤ ꯋꯥꯄꯥꯎꯁꯦ ꯇꯥꯏꯕꯪ ꯃꯥꯂꯦꯝ ꯑꯄꯨꯟꯕꯗ ꯁꯟꯗꯣꯛꯀꯅꯤ, ꯁꯟꯗꯣꯛꯇꯕ ꯌꯥꯔꯣꯏ꯫ ꯑꯗꯣꯝꯅ ꯅꯦꯠꯇ ꯎꯕꯤꯔꯝꯒꯅꯤ, ꯁꯣꯁꯤꯌꯦꯜ ꯃꯦꯗꯤꯌꯥꯗ ꯔꯣꯗ, ꯂꯝꯕꯤꯗ ꯂꯦꯞꯄꯒ ꯏꯁꯣꯔꯒꯤ ꯋꯥꯄꯥꯎ ꯍꯥꯏꯕ꯫ ꯋꯥꯔꯜꯗꯅꯤ ꯇꯧꯔꯤꯁꯦ ꯃꯌꯥꯝ, ꯃꯐꯝ ꯄꯨꯝꯅꯃꯛꯇ, ꯏꯟꯗꯤꯌꯥꯗꯁꯨ ꯂꯩꯕꯅꯤ꯫ ꯂꯝꯕꯤꯗ ꯂꯦꯞꯄꯒ, ꯁꯣꯔꯣꯛꯇ ꯂꯦꯞꯄꯒ, ꯃꯥꯏꯀ꯭ꯔꯣꯐꯣꯟ ꯄꯥꯏꯔꯒ ꯖꯤꯁꯨ ꯈ꯭ꯔꯤꯁꯇ ꯂꯥꯛꯀꯗꯧꯔꯦ, ꯄꯨꯛꯅꯤꯡ ꯍꯣꯡꯉꯣ ꯍꯥꯏꯁꯦ ꯀꯔꯤꯒꯤꯅꯣ? ꯑꯗꯣ ꯃꯥꯅ ꯂꯥꯎꯕ ꯅꯠꯇꯦ, ꯃꯥꯁꯨ ꯏꯀꯥꯏ, ꯃꯥꯁꯨ ꯃꯤꯅ ꯉꯥꯡꯕꯤꯔꯛꯄ ꯇꯥꯅꯤꯡꯗꯦ, ꯑꯗꯨꯕꯨ ꯏꯁꯣꯔꯅ ꯂꯥꯎꯍꯟꯕꯅꯦꯕ, ꯏꯁꯣꯔꯅ ꯐꯣꯡꯗꯣꯛꯍꯟꯕꯅꯤ꯫ ꯁꯤꯒ ꯏꯔꯤꯁꯦ ꯑꯣꯏꯔꯕ, ꯇꯥꯏꯕꯪ ꯄꯥꯟꯕꯒꯤ ꯑꯔꯣꯏꯕ ꯃꯇꯝ ꯐꯥꯎꯕꯗ ꯖꯤꯁꯨ ꯈ꯭ꯔꯤꯁꯇꯒꯤ ꯑꯐꯕ ꯋꯥꯄꯥꯎ ꯁꯟꯗꯣꯛꯍꯟꯒꯅꯤ, ꯑꯗꯨꯒ ꯑꯔꯣꯏꯕ ꯃꯇꯝ ꯑꯗꯨ ꯂꯥꯛꯀꯅꯤ ꯍꯥꯏꯗꯨꯅ ꯍꯥꯏꯕꯤ꯫ ꯑꯔꯣꯏꯕ ꯃꯇꯝ ꯑꯗꯨ ꯂꯥꯛꯀꯅꯤ꯫ ꯑꯁꯤꯅꯤ ꯃꯌꯥꯝ꯫ ꯀꯃꯦꯟꯁꯦ ꯈꯔꯗꯪ ꯄꯥꯊꯣꯛꯆꯔꯛꯀꯦ ꯃꯌꯥꯝ꯫ ꯑꯩꯅ ꯂꯥꯏꯚ ꯊꯥꯖꯔꯤꯕꯁꯤ ꯉꯥꯏꯍꯥꯛꯇꯪ ꯏꯆꯤꯜ ꯏꯅꯥꯎ ꯏꯆꯦ ꯏꯆꯜꯁꯤꯡꯒ ꯋꯥꯔꯤ ꯁꯥꯟꯅꯖꯒꯦ ꯍꯥꯏꯗꯨꯅ ꯉꯥꯛꯇꯪ ꯊꯥꯖꯔꯛꯄꯅꯤ꯫ RR ꯍꯥꯏꯕ ꯅꯨꯄꯥ ꯑꯃꯅ ꯈꯔ ꯃꯥꯏꯁꯦ ꯕꯦꯗ ꯀꯃꯦꯟ ꯑꯃ ꯊꯥꯔꯛꯑꯦ, ꯄꯥꯊꯣꯛꯆꯔꯛꯀꯦ꯫ ꯍꯧ ꯍꯥꯏꯗꯨꯅ ꯍꯥꯏꯕꯤꯔꯦ, "ꯑꯩꯈꯣꯏꯒꯤ ꯀꯜꯆꯔ ꯆꯠꯂꯣ, ꯁꯟ ꯆꯥꯔꯣ, ꯃꯩꯇꯩ ꯊꯨꯏ" ꯍꯥꯏꯗꯨꯅ ꯍꯥꯏꯕꯤꯔꯦ꯫ ꯌꯦꯡꯕꯤꯌꯨꯁꯦ꯫ ꯃꯁꯦ, ꯀꯩꯅꯣ, ꯅꯪꯅ, ꯃꯥ ꯈ꯭ꯔꯤꯁꯇꯤꯌꯥꯟꯅꯤ, ꯑꯩꯈꯣꯏꯒꯤ ꯀꯜꯆꯔ ꯆꯠꯂꯣ, ꯑꯗꯨꯒꯤ ꯃꯩꯇꯩ ꯑꯩꯈꯣꯏꯒꯤ ꯏꯅꯥꯠ ꯂꯩ, ꯑꯩꯈꯣꯏꯒꯤ ꯀꯜꯆꯔ ꯂꯩ꯫ ꯑꯩꯈꯣꯏꯅ ꯖꯤꯁꯨ ꯊꯥꯖꯕ ꯃꯇꯝꯗ ꯅꯈꯣꯏꯅ ꯅꯤꯡꯉꯤꯕ ꯖꯤꯁꯨꯗꯣ ꯑꯩꯈꯣꯏ ꯅꯤꯡꯗꯦ꯫ ꯅꯣꯏꯒꯤ ꯖꯤꯁꯨꯗꯣ, ꯖꯤꯁꯨ ꯈ꯭ꯔꯤꯁꯇ ꯑꯆꯨꯝꯕ ꯁꯔꯒꯒꯤ ꯑꯣꯏꯕ ꯖꯤꯁꯨꯗꯣ ꯅꯤꯡꯗ꯭ꯔꯦ꯫ ꯁꯥꯖꯟꯅꯕ, ꯁꯩꯇꯥꯟꯅ ꯁꯥꯕ ꯑꯗꯨꯒꯤꯗꯣ ꯅꯣꯏꯅ ꯅꯤꯡꯕꯒꯤ ꯃꯔꯝꯅ ꯅꯈꯣꯏꯒꯤ ꯀꯜꯆꯔ, ꯖꯤꯁꯨ ꯈ꯭ꯔꯤꯁꯇ ꯅꯈꯣꯏꯒꯤ ꯂꯝꯗ ꯄꯣꯛꯈꯤꯕ꯭ꯔꯣ ꯃꯌꯥꯝ? ꯃꯁꯤ ꯑꯃꯗꯣ ꯃꯥꯜꯂꯦꯀꯣ꯫ ꯖꯤꯁꯨ ꯈ꯭ꯔꯤꯁꯇ ꯅꯈꯣꯏꯒꯤ ꯃꯐꯝꯗꯨꯒ ꯄꯣꯛꯈꯤꯕ꯭ꯔꯣ? ꯖꯤꯁꯨ ꯈ꯭ꯔꯤꯁꯇꯒꯤ ꯑꯆꯨꯝꯕ, ꯖꯤꯁꯨ ꯈ꯭ꯔꯤꯁꯇꯒꯤ ꯅꯨꯡꯁꯤꯕ, ꯖꯤꯁꯨ ꯈ꯭ꯔꯤꯁꯇꯅ ꯊꯃꯣꯏꯗ ꯊꯋꯥꯏ ꯑꯁꯦꯡꯕꯅ ꯐꯣꯡꯗꯣꯛꯄꯤ ꯀꯣ꯫ ꯖꯤꯁꯨ ꯈ꯭ꯔꯤꯁꯇ ꯊꯥꯖꯔꯒ ꯃꯤ ꯀꯩꯗꯧꯉꯩꯗ ꯍꯥꯠꯄ ꯌꯥꯔꯣꯏ꯫ ꯀꯔꯤꯒꯤ ꯃꯤ ꯍꯥꯠꯂꯤꯕ? ꯀꯔꯤꯒꯤ ꯗ꯭ꯔꯒꯁ ꯊꯥꯔꯤꯕ? ꯀꯔꯤꯒꯤ ꯄꯣꯄꯤ ꯊꯥꯏꯅꯣ? ꯏꯀꯥꯏꯗ꯭ꯔꯣ ꯈ꯭ꯔꯤꯁꯇꯒꯤ ꯃꯃꯥꯏꯗ ꯀꯥꯂꯤ ꯇꯩꯔꯤꯗꯣ? ꯏꯁꯣꯔꯅꯅꯦ, ꯍꯥꯟꯅ ꯏꯁꯣꯔꯒꯤ ꯋꯥꯍꯩ ꯂꯥꯛꯇ꯭ꯔꯤꯉꯩ ꯃꯇꯝꯗꯗꯤ ꯈꯜꯂꯝꯃꯦꯕꯀꯣ꯫ ꯏꯁꯣꯔꯒꯤ ꯋꯥꯍꯩ ꯂꯥꯛꯄꯤꯔꯕ ꯃꯇꯝꯗ, ꯊꯃꯣꯏꯗ ꯊꯋꯥꯏ ꯑꯁꯦꯡꯕꯅ ꯐꯣꯡꯗꯣꯛꯄꯤꯔꯛꯄ ꯃꯇꯝꯗꯗꯤ ꯍꯣꯇ꯭ꯔꯣꯡ ꯍꯣꯅ ꯎꯏꯌꯦꯕ ꯅꯈꯣꯏꯅ ꯇꯧꯔꯤꯗꯣ꯫ ꯀꯣ, ꯏꯁꯣꯔꯗ ꯍꯥꯏꯖꯧ, ꯔꯤꯄꯦꯟ ꯇꯧ, ꯀꯞꯆꯧ ꯅꯪꯒꯤꯗꯃꯛꯇ꯫ ꯃꯤꯍꯥꯠꯄ ꯑꯃꯠꯇ ꯂꯣꯝꯕ ꯅꯥꯏꯗꯕ ꯁꯔꯒꯗ ꯆꯠꯂꯣꯏ꯫ ꯑꯣꯜ ꯇꯦꯁꯇꯥꯃꯦꯟꯗ ꯌꯦꯡꯕꯤꯌꯨ, ꯋꯥꯌꯦꯜ ꯌꯥꯊꯪ 10ꯗ꯫ ꯌꯤꯁꯨ ꯈ꯭ꯔꯤꯁꯇꯅ ꯀꯔꯤ ꯍꯥꯏ? ꯌꯨꯝꯂꯣꯟꯅꯕꯁꯤꯡꯒꯤꯗꯃꯛ ꯌꯨꯝꯂꯣꯟꯅꯕꯕꯨ ꯅꯁꯥꯃꯛꯀꯨꯝꯅ ꯅꯨꯡꯁꯤꯌꯨ꯫ ꯅꯈꯣꯏꯗ ꯅꯨꯡꯁꯤꯕ ꯂꯩꯇ꯭ꯔꯕꯗꯤ ꯈꯤꯡꯂꯤꯕ ꯀꯣꯔꯇꯥꯟ ꯑꯃꯁꯨꯡ ꯊꯤꯜꯂꯤꯕ ꯁꯦꯝꯕꯨꯡ ꯑꯣꯏꯔꯦ꯫ ꯈꯤꯡꯂꯤꯕ ꯀꯣꯔꯇꯥꯟ, ꯊꯤꯜꯂꯤꯕ ꯁꯦꯝꯕꯨꯡ ꯑꯣꯏꯔꯒ ꯈ꯭ꯔꯤꯁꯇꯤꯌꯥꯟ, ꯈ꯭ꯔꯤꯁꯇꯤꯌꯥꯟ ꯍꯥꯏꯅ ꯀ꯭ꯔꯣꯁ ꯄꯥꯏꯅ ꯃꯤꯒꯤ ꯂꯝꯗ ꯌꯨꯡꯁꯤꯜꯂꯒ ꯋꯥꯌꯦꯜꯂꯛꯄ ꯃꯇꯝꯗ ꯍꯦꯜꯗ ꯃꯩ ꯃꯔꯛꯇ ꯀꯜꯂꯣ, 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 ꯀꯜꯂꯣ ꯍꯥꯏꯅ ꯇꯥꯗ꯭ꯔꯤꯉꯩꯗ ꯏꯁꯣꯔꯒꯤ ꯑꯆꯨꯝꯕ ꯈꯪꯍꯧ꯫ ꯈ꯭ꯔꯤꯁꯇꯤꯌꯥꯟ ꯍꯥꯏꯔꯒ ꯅꯈꯣꯏꯒꯤ ꯅꯠꯇꯦ, ꯌꯤꯁꯨ ꯈ꯭ꯔꯤꯁꯇꯅ ꯇꯥꯅꯤꯡꯗꯦ ꯅꯈꯣꯏꯅ ꯈ꯭ꯔꯤꯁꯇꯤꯌꯥꯟ ꯍꯥꯏꯕꯗꯣ꯫ ꯑꯁꯦꯡꯕ ꯏꯁꯣꯔꯅ ꯐꯣꯡꯗꯣꯛꯏꯕ꯫ ꯅꯈꯣꯏꯅ ꯃꯤ ꯍꯥꯠꯇꯣꯛꯑꯒ ꯃꯤꯆꯝꯁꯤꯡꯅ ꯀꯞꯈꯤꯕꯗꯣ, ꯑꯗꯣ ꯖꯤꯁꯨ ꯈ꯭ꯔꯤꯁꯇꯅꯅꯦ, ꯅꯈꯣꯏꯅꯒ ꯃꯉꯣꯟꯗ ꯄ꯭ꯔꯦꯌꯔ ꯇꯧꯕꯗꯣ, ꯖꯤꯁꯨ ꯈ꯭ꯔꯤꯁꯇꯅ ꯃꯃꯥꯏ ꯂꯩꯊꯣꯛꯏ ꯁꯣꯝꯗ꯫ ꯑꯗꯨꯒ ꯁꯩꯇꯥꯟꯅꯗꯤ ꯆꯣꯡꯉꯤ, ꯐꯪ ꯐꯪ ꯆꯣꯡꯉꯤ꯫ ꯀꯩꯒꯤꯅꯣ? ꯑꯁ, ꯃꯤ ꯍꯥꯠꯈ꯭ꯔꯦ, ꯍꯥꯠꯈ꯭ꯔꯦ꯫ ꯈ꯭ꯔꯤꯁꯇꯒꯤ ꯃꯃꯥꯏꯗ ꯀꯥꯂꯤ ꯇꯩꯔꯦ ꯍꯥꯏꯅ ꯈꯜꯂꯦꯕ ꯁꯩꯇꯥꯟꯅ, ꯅꯈꯣꯏꯒꯤ ꯊꯕꯛ ꯎꯕꯗ꯫ ꯑꯗꯨꯕꯨ ꯏꯁꯣꯔꯒꯤ ꯃꯆꯥ ꯀꯔꯣꯔ ꯀꯔꯣꯔ ꯂꯩꯌꯦꯕ꯫ ꯈ꯭ꯔꯤꯁꯇꯤꯌꯥꯟ ꯀꯔꯤꯅꯣ ꯍꯥꯏꯕ ꯇꯥꯛꯊꯣꯛꯄ ꯀꯣ, ꯈ꯭ꯔꯤꯁꯇ ꯀꯔꯤꯅꯣ ꯍꯥꯏꯕꯗꯣ, ꯅꯨꯡꯁꯤꯕ ꯀꯔꯤꯅꯣ, ꯈ꯭ꯔꯤꯁꯇꯒꯤ ꯅꯨꯡꯁꯤꯕ꯫ ꯂꯝ ꯄꯥꯝꯒꯗꯧꯕ ꯅꯠꯇꯦ, ꯄꯤꯊꯣꯛꯀꯗꯕꯅꯤ, ꯄꯤꯊꯣꯛꯀꯗꯕꯅꯤ꯫ ꯈ꯭ꯔꯤꯁꯇꯒꯤ ꯁꯔꯒꯗ ꯂꯟ ꯍꯥꯏꯗꯣ ꯈꯪꯕ꯭ꯔꯥ? ꯌꯤꯁꯨ ꯈ꯭ꯔꯤꯁꯇꯒꯤ ꯁꯦꯕꯣꯛꯁꯤꯡꯅ, ꯃꯌꯥꯝ RR ꯍꯥꯏꯕ ꯀꯃꯦꯟꯁꯦ ꯑꯩ ꯍꯥꯏꯖꯔꯛꯀꯦꯀꯣ, ꯃꯥꯁꯦ ꯑꯃꯗꯣ ꯃꯥꯜꯂꯦ꯫ ꯌꯤꯁꯨ ꯈ꯭ꯔꯤꯁꯇꯒꯤ ꯁꯦꯕꯣꯛꯁꯤꯡꯅ ꯂꯝ ꯂꯩꯈꯤꯕ꯭ꯔꯥ? ꯕꯥꯏꯕꯜꯗ ꯄꯥꯔꯒ ꯌꯦꯡꯉꯣ꯫ ꯌꯤꯁꯨ ꯈ꯭ꯔꯤꯁꯇꯒꯤ ꯁꯦꯕꯣꯛ ꯑꯃꯠꯇꯅ ꯂꯝ ꯂꯩꯔꯝꯕ꯭ꯔꯥ ꯅꯠꯇ꯭ꯔꯒ ꯌꯣꯟꯊꯣꯛꯈꯤꯕ꯭ꯔꯥ? ꯃꯁꯥꯒꯤ ꯂꯝ ꯄꯨꯝꯅꯃꯛ, ꯂꯝ ꯂꯧ ꯄꯨꯝꯅꯃꯛ ꯌꯣꯟꯊꯣꯛꯑꯒ ꯂꯥꯏꯔꯕꯗ ꯗꯥꯟ ꯇꯧꯏ꯫ ꯑꯗꯨꯝ ꯈꯪꯕ꯭ꯔꯥ ꯈ꯭ꯔꯤꯁꯇꯒꯤ ꯇꯨꯡ ꯏꯟꯕ? ꯑꯗꯨꯕꯨ ꯈꯣꯞꯆꯟꯅꯕ ꯅꯠꯇꯦ꯫ ꯍꯥꯏꯔꯤꯕ ꯂꯝꯗꯨꯒ ꯃꯤ ꯍꯥꯠꯇꯣꯛꯅꯕꯒꯤ, ꯗ꯭ꯔꯒꯁ ꯊꯥꯅꯕꯒꯤ ꯅꯠꯇꯦ, ꯄꯩꯁꯥ ꯂꯥꯏꯅ ꯐꯪꯕ ꯌꯥꯕ ꯇꯧꯅꯕꯒꯤ ꯅꯠꯇꯦ꯫ ꯑꯩꯈꯣꯏ ꯃꯩꯇꯩꯅꯤ꯫ ꯃꯩꯇꯩ ꯑꯃ ꯑꯣꯏꯅ ꯃꯩꯇꯩꯒꯤ ꯏꯅꯥꯠ, ꯃꯩꯇꯩꯒꯤ ꯀꯜꯆꯔ ꯃꯇꯝ ꯆꯨꯞꯄꯗ ꯊꯃꯣꯏꯗ ꯂꯩ, ꯊꯃꯣꯏꯗ, ꯊꯃꯣꯏꯗ꯫ ꯅꯣꯏꯒꯤ ꯃꯇꯧ ꯇꯝꯒꯗꯕ ꯀꯔꯤꯒꯤꯅꯣ? ꯑꯩꯈꯣꯏ ꯍꯣꯂꯤ ꯕꯥꯏꯕꯜꯒꯤ ꯃꯇꯧ ꯇꯝꯒꯅꯤꯁꯦ, ꯍꯣꯂꯤ ꯕꯥꯏꯕꯜꯒꯤ ꯃꯇꯧ꯫ ꯖꯤꯁꯨ ꯈ꯭ꯔꯤꯁꯇꯒꯤ ꯏꯄꯥꯒꯤ ꯂꯝꯕꯤꯗ ꯆꯠꯀꯅꯤ꯫ ꯐꯔꯦ, ꯏꯁꯣꯔꯅ ꯁꯣꯛꯄꯤꯕ ꯑꯣꯏꯁꯅꯨ꯫ ꯑꯗꯨꯒ ꯑꯟꯇꯔꯥ ꯊꯥꯡꯖꯝ, "ꯍꯥꯏ ꯃꯕꯨꯡ" ꯍꯥꯏꯗꯨꯅ ꯍꯥꯏꯕꯤꯔꯛꯏ꯫ ꯍꯦꯜꯂꯣ ꯁꯤꯁꯇꯔ, ꯏꯁꯣꯔꯅ ꯍꯦꯟꯅ ꯂꯣꯏꯅꯕꯤꯕ ꯑꯣꯏꯁꯅꯨ꯫ ꯑꯗꯨꯒ ꯃꯊꯪꯁꯦ ꯍꯥꯏꯔꯤꯕ RRꯁꯤꯅ ꯑꯃꯨꯛ ꯍꯥꯏꯔꯤꯁꯦ ꯌꯦꯡꯉꯨꯀꯣ ꯃꯌꯥꯝ, ꯃꯈꯣꯏꯒꯤ ꯋꯥꯍꯩꯗꯒꯤ ꯈꯪꯉꯤ꯫ ꯃꯈꯣꯏꯁꯦ ꯈ꯭ꯔꯤꯁꯇꯤꯌꯥꯟꯅꯤ ꯍꯥꯏꯕꯁꯦ ꯃꯤꯡ ꯈꯛꯇꯒꯤ ꯈ꯭ꯔꯤꯁꯇꯤꯌꯥꯟ, ꯑꯗꯨꯒ ꯌꯥꯎꯒꯤ ꯐꯤ ꯁꯦꯠꯂꯒ ꯃꯅꯨꯡꯗ ꯀꯩꯁꯥꯜ ꯂꯩꯕ꯫ ꯅꯪ ꯖꯤꯁꯨ ꯈ꯭ꯔꯤꯁꯇ ꯅꯣꯏꯒꯤꯔꯣ? ꯃꯌꯥꯝ, ꯑꯩꯁꯨꯅꯦ ꯉꯥꯡꯅꯤꯡꯉꯦꯕ, ꯑꯗꯨꯕꯨ ꯏꯄꯥꯅ ꯌꯥꯗꯦ, ꯕ꯭ꯔꯦꯛ ꯐꯥꯔꯤꯕ꯫ ꯖꯤꯁꯨ ꯈ꯭ꯔꯤꯁꯇ ꯅꯣꯏꯒꯤꯔꯣ? ꯀꯅꯥꯅ ꯍꯥꯏꯅꯣ ꯖꯤꯁꯨ ꯈ꯭ꯔꯤꯁꯇ ꯅꯣꯏꯒꯤꯅꯦ ꯍꯥꯏꯅ? ꯅꯣꯏꯒꯤ ꯅꯤꯡꯊꯧꯅ ꯍꯥꯏꯔꯝꯕꯗꯒꯤ ꯉꯁꯤꯗꯒꯤ ꯈ꯭ꯔꯤꯁꯇꯤꯌꯥꯟ ꯑꯣꯏꯔꯣ ꯍꯥꯏꯅ ꯍꯣꯏ ꯂꯥꯎꯔꯒ ꯑꯣꯏꯈꯤꯕ ꯑꯗꯨꯃꯥꯏꯅ ꯑꯣꯏꯔꯦ? ꯑꯩꯈꯣꯏ ꯇꯦꯁꯇꯤꯃꯣꯅꯤ ꯂꯩ꯫ ꯇꯦꯁꯇꯤꯃꯣꯅꯤ ꯈꯪꯕ꯭ꯔꯥ? ꯁꯥꯈꯤ, ꯅꯪꯒꯤ ꯇꯦꯁꯇꯤꯃꯣꯅꯤ ꯂꯩꯕ꯭ꯔꯥ? ꯏꯁꯣꯔꯅ ꯃꯪꯗ ꯊꯣꯛꯄꯤꯔꯛꯄ꯭ꯔꯥ? ꯏꯆꯥꯅꯨꯄꯥ ꯍꯥꯏꯅ ꯀꯧꯔꯛꯄ꯭ꯔꯥ ꯅꯉꯣꯟꯗ? ꯇꯥꯏꯕꯪ ꯄꯥꯟꯕꯒꯤ ꯑꯔꯣꯏꯕ ꯃꯇꯝꯗ ꯁꯔꯒꯗꯨꯠꯁꯤꯡꯒ ꯖꯤꯁꯨ ꯈ꯭ꯔꯤꯁꯇꯒ ꯂꯥꯛꯀꯅꯤ ꯍꯥꯏꯗꯨꯅ ꯑꯇꯤꯌꯥꯗ ꯄꯥꯏꯗꯨꯅ ꯂꯩꯕ ꯑꯩꯉꯣꯟꯗ ꯎꯍꯜꯂꯦ, ꯅꯉꯣꯟꯗ ꯎꯍꯟꯕ꯭ꯔꯣ? ꯑꯩꯅ ꯍꯥꯏꯔꯤꯁꯦ ꯀꯔꯤꯒꯤꯅꯣ? ꯅꯪꯒꯤ ꯋꯥꯉꯥꯡꯗꯣ, ꯅꯈꯣꯏꯒꯤ ꯂꯥꯏ, ꯑꯩꯈꯣꯏꯒꯤ ꯂꯥꯏ ꯍꯥꯏꯅꯨ꯫ ꯍꯥꯠꯂꯨ, ꯍꯥꯠꯂꯨ, ꯅꯈꯣꯏꯅ ꯃꯤ ꯍꯥꯠꯄꯗꯣ ꯀꯌꯥꯝ ꯍꯥꯠꯀꯦ ꯌꯦꯡꯒꯦ꯫ ꯖꯤꯁꯨ ꯈ꯭ꯔꯤꯁꯇꯅ ꯅꯈꯣꯏꯅ ꯈꯨꯔꯝꯃꯤꯕ ꯖꯤꯁꯨꯗꯨꯅ, ꯑꯗꯨꯅ ꯅꯈꯣꯏꯗ ꯋꯥꯌꯦꯟꯒꯗꯕꯅꯤ꯫ ꯌꯦꯡꯉꯨ, ꯑꯩꯅ ꯍꯥꯏꯕ ꯋꯥꯍꯩꯁꯤ ꯌꯦꯡꯉꯨ꯫ ꯃꯤꯅꯥꯏ ꯍꯥꯏꯌꯦ ꯃꯌꯥꯝ꯫ RR ꯍꯥꯏꯕꯗꯣ ꯅꯪ, ꯑꯩꯅꯗꯤ ꯅꯪꯒꯤ ꯃꯃꯤꯡ ꯐꯨꯜ ꯈꯪꯗꯦ, ꯑꯗꯨꯕꯨ ꯖꯤꯁꯨꯅꯗꯤ ꯈꯪꯉꯤ꯫ ꯅꯪꯕꯨ ꯌꯥꯝ ꯅꯨꯡꯁꯤ, ꯅꯪꯒꯤꯗꯃꯛꯇ ꯅꯨꯡꯉꯥꯏꯇꯦ ꯀꯣ꯫ ꯑꯩꯅ ꯍꯧꯖꯤꯛ ꯄ꯭ꯔꯦꯌꯔ ꯇꯧꯕꯗ ꯅꯪ ꯃꯐꯝꯗꯨꯒ ꯅꯪ ꯂꯣꯡꯈꯥ ꯂꯣꯡ ꯇꯥꯅꯤ꯫ ꯑꯩꯅ ꯍꯧꯖꯤꯛ ꯏꯁꯣꯔꯗ ꯍꯥꯏꯖꯕ ꯃꯇꯝꯗ, ꯀꯅꯥꯅ ꯏꯄꯥꯅ ꯀꯔꯝꯅ ꯊꯧꯒꯜ ꯇꯧꯍꯟꯕꯤꯔꯛꯄꯅꯣ ꯈꯪꯕ꯭ꯔꯥ? ꯄꯥꯁꯇꯔ ꯐꯨꯔꯝꯕ ꯃꯤꯅꯤ꯫ ꯑꯗꯨꯒꯤ ꯃꯇꯨꯡꯗ ꯏꯁꯣꯔꯅ ꯑꯩꯉꯣꯟꯗ ꯋꯥꯌꯦꯜꯂꯛꯄ ꯃꯇꯝꯗ ꯆꯠꯄ ꯉꯝꯈꯤꯗꯕ, ꯑꯗꯨꯒ ꯏꯆꯥꯅꯨꯄꯥ ꯅꯪꯒꯤ ꯑꯅꯥꯕ ꯐꯍꯜꯂꯦ ꯍꯥꯏꯕꯗꯒꯤ ꯏꯄꯥꯒꯤ ꯃꯤꯔꯦꯀꯜ ꯎꯠꯊꯣꯔꯛꯄꯗꯒꯤ ꯊꯧꯒꯜ ꯇꯧꯔꯛꯄꯅꯤ ꯀꯣ꯫ ꯅꯪꯒꯤꯗꯃꯛꯇ ꯑꯩꯅ ꯏꯁꯣꯔꯗ ꯍꯥꯏꯖꯔꯤ꯫ ꯑꯗꯨꯒ ꯅꯣꯃꯤꯇꯥ ꯆꯅꯨ, "ꯑꯣꯖꯥ, ꯑꯩꯒꯤ ꯏꯆꯥꯅꯨꯄꯤꯁꯦ ꯃꯔꯩ ꯅꯥꯗꯨꯅ ꯂꯩꯌꯦ, ꯑꯣꯖꯥ ꯏꯁꯣꯔꯗ ꯈꯔ ꯄ꯭ꯔꯥꯊꯅꯥ ꯇꯧꯕꯤꯔꯝꯃꯨ" ꯍꯥꯏꯗꯨꯅ ꯍꯥꯏꯕꯤ꯫ ꯊꯥꯒꯠꯆꯔꯤ ꯁꯤꯁꯇꯔ꯫ ꯖꯤꯁꯨ ꯈ꯭ꯔꯤꯁꯇ ꯀꯟꯕꯤꯌꯨ ꯃꯄꯨ, ꯑꯩꯕꯨ ꯀꯟꯕꯤꯔꯛꯄ, ꯄꯥꯟꯕꯒꯤ ꯋꯥꯌꯦꯟꯕ ꯃꯇꯝꯗ ꯂꯥꯛꯀꯗꯧꯔꯤꯕ ꯏꯄꯥ ꯏꯁꯣꯔꯅ ꯁꯤꯁꯇꯔꯒꯤ, ꯅꯣꯃꯤꯇꯥ ꯆꯅꯨ ꯑꯗꯣꯝꯒꯤ ꯏꯆꯥꯒꯤ, ꯏꯆꯥꯅꯨꯄꯤꯒꯤ ꯃꯔꯩꯒꯤ ꯑꯅꯥꯕꯗꯣ ꯄ꯭ꯔꯚꯨ ꯖꯤꯁꯨꯒꯤ ꯃꯤꯡꯗ ꯄ꯭ꯔꯚꯨ ꯖꯤꯁꯨꯅ ꯐꯍꯟꯕꯤꯕ ꯑꯣꯏꯁꯅꯨ꯫ ꯊꯋꯥꯏ ꯑꯁꯦꯡꯕ ꯏꯄꯥꯅ, ꯄꯕꯤꯇ꯭ꯔ ꯑꯥꯠꯃꯥ, ꯍꯣꯂꯤ ꯁ꯭ꯄꯤꯔꯤꯠꯅ ꯁꯣꯛꯄꯤꯕ ꯑꯣꯏꯁꯅꯨ꯫ In the name of Lord and Savior Jesus Christ. Amen, amen, amen. ꯏꯁꯣꯔꯅ ꯁꯣꯏꯗꯅ ꯐꯍꯟꯒꯅꯤ ꯁꯤꯁꯇꯔ, ꯀꯔꯤꯁꯨ ꯂꯥꯡꯇꯛꯅꯕꯤꯒꯅꯨꯀꯣ꯫ ꯑꯗꯨꯒ ꯃꯩꯁꯅꯥꯝ ꯑꯂꯟ ꯁꯤꯡ, ꯕꯦꯗ ꯀꯣꯃꯦꯟ ꯄꯤꯕꯤꯒꯅꯨ, ꯕꯦꯗ ꯀꯣꯃꯦꯟ ꯄꯤꯕꯤꯒꯅꯨ, ꯌꯦꯡꯅꯤꯡꯗ꯭ꯔꯗꯤ ꯌꯦꯡꯕꯤꯒꯅꯨ ꯍꯥꯏ꯫ ꯍꯣꯏ, ꯕ꯭ꯔꯗꯔ, ꯑꯁꯤꯅꯤ, ꯃꯣꯏꯁꯦ ꯁꯤꯅꯦꯕꯀꯣ꯫ ꯃꯣꯏꯗ ꯀꯩꯅꯣ ꯌꯥꯎꯗꯕꯅꯤ, ꯃꯤꯅꯨꯡꯁꯤ, ꯃꯣꯏꯗ ꯂꯚ, ꯅꯨꯡꯁꯤꯕ ꯃꯣꯏꯗ ꯌꯥꯎꯗꯦ꯫ ꯃꯌꯥꯝ ꯑꯝꯇꯪ, ꯑꯩ ꯗꯨꯀꯥꯟꯗ ꯂꯩꯖꯕꯅꯦ, ꯗꯨꯀꯥꯟꯗ ꯃꯤ ꯈꯔ ꯂꯥꯛꯄ ꯃꯥꯜꯂꯦ꯫ ꯑꯝꯇ ꯆꯪꯉꯨꯒꯦ꯫ ꯃꯌꯥꯝ ꯑꯝꯇ ꯂꯩꯕꯤꯔꯝꯃꯨꯀꯣ꯫ ꯂꯩꯇꯦ? ꯀꯩꯅꯣ? ꯃꯤ ꯂꯩ꯫ ꯌꯦꯟ ꯂꯨꯄꯥ 100 ꯄꯤꯕꯤꯔꯣ꯫ ꯅꯪ 20ꯗꯣ ꯄꯤꯔꯛꯑꯣ ꯌꯥꯝ ꯏꯕꯨꯡꯉꯣ꯫ ꯅꯪ ꯉꯁꯥꯏ ꯍꯥꯏ ꯌꯥꯒꯗ꯭ꯔꯥ? ꯐꯨꯅ ꯁꯤꯅꯤ ꯅꯪꯀꯣ꯫ ꯅꯪ ꯔꯤꯖꯜ ꯂꯣꯏꯔꯥ? ꯀꯩꯅꯣꯅꯤ, ꯀꯣꯂꯦꯖ ꯑꯦꯛꯖꯥꯝ ꯂꯣꯏꯔꯒꯅꯤ꯫ ꯁꯤ ꯕꯦꯛꯂꯣ? ꯑꯃꯠꯇ ꯂꯩ ꯌꯥꯔꯣꯏ꯫ ꯗꯨꯀꯥꯟꯗ ꯂꯩꯔꯣ ꯁꯦ? ꯒ꯭ꯔꯦꯚꯤ ꯈꯔ ꯍꯥꯞꯄꯣ꯫ ꯆꯥꯛꯀ ꯆꯥꯗꯦ꯫ ꯒ꯭ꯔꯦꯚꯤ ꯌꯥꯎꯗ꯭ꯔꯦ꯫ ꯑꯣ, ꯐꯔꯦ, ꯐꯔꯦ꯫ ꯗꯨꯀꯥꯟꯗ ꯂꯩꯔꯣ ꯁꯦ? ꯍꯥ? ꯗꯨꯀꯥꯟꯗ ꯂꯩꯔꯣ? ꯍꯣꯏꯅꯦ꯫ ꯅꯠꯇꯦ, ꯄꯤꯁꯇꯣ 1500 ꯍꯥꯏꯔꯛꯏꯕ, 1200 ꯂꯧꯔꯤꯕ꯫ ꯀꯔꯤꯕ? ꯃꯌꯥꯝ, ꯗꯨꯀꯥꯟꯗꯅꯦ ꯑꯩꯅ ꯐꯝꯖꯔꯤꯁꯦ꯫ ꯗꯨꯀꯥꯟꯗ ꯃꯤ ꯈꯔ ꯂꯥꯛꯄꯒꯤ ꯆꯪꯖꯔꯨꯕꯅꯤ, ꯋꯥꯔꯧꯕꯤꯕ ꯌꯥꯗꯦ ꯃꯌꯥꯝ꯫ ꯍꯨꯃꯥꯡꯒꯤ ꯃꯃꯜꯅ ꯏꯖꯠꯇ ꯑꯥꯏꯟꯅ ꯌꯥꯕꯒꯤ ꯊꯕꯛ ꯇꯧꯔꯒ ꯍꯤꯡꯕꯒꯤ ꯄꯨꯟꯁꯤꯗꯣ ꯑꯩꯈꯣꯏ ꯑꯣꯏꯃꯤꯟꯅꯁꯤꯀꯣ ꯃꯌꯥꯝ꯫ ꯄꯨꯂꯤꯁꯅ ꯇꯥꯟꯅꯔ ꯆꯦꯟꯕꯗꯣ, ꯑꯗꯨꯒꯤ ꯊꯕꯛꯇꯣ ꯇꯧꯕ ꯌꯥꯗꯦ꯫ ꯑꯩꯈꯣꯏꯒꯤ ꯏꯄꯥꯗꯤ ꯆꯦꯟꯒꯗꯕ ꯅꯠꯇꯦ, ꯑꯩꯈꯣꯏꯒꯤ ꯏꯄꯥꯗꯤ ꯑꯆꯨꯝꯕꯗꯣ꯫ "I am the way, the truth and the life." ꯑꯆꯨꯝꯕꯁꯦ ꯖꯤꯁꯨ ꯈ꯭ꯔꯤꯁꯇꯒꯤ ꯃꯃꯤꯡꯅꯤ꯫ ꯑꯗꯨꯒ ꯃꯊꯪꯒꯤ ꯀꯃꯦꯟꯠꯁꯦ, RR ꯍꯥꯏꯕꯀꯣ, ꯃꯩꯇꯩ, ꯃꯌꯥꯝ, ꯃꯁꯤꯒꯤ RR ꯍꯥꯏꯕ ꯅꯨꯄꯥꯁꯦ, ꯅꯪꯒꯤꯗꯃꯛꯇ ꯏꯁꯣꯔꯗ ꯍꯥꯏꯖꯩ, ꯅꯪꯒꯤꯗꯃꯛꯇ ꯏꯁꯣꯔꯗ ꯄ꯭ꯔꯦꯌꯔ ꯇꯧꯏ꯫ ꯑꯗꯨꯅ ꯅꯪꯕꯨ ꯏꯁꯣꯔꯅ ꯉꯥꯛꯄꯤꯕ ꯑꯣꯏꯁꯅꯨ ꯍꯥꯏꯗꯨꯅ ꯑꯩ ꯍꯥꯏꯖꯒꯦ꯫ ꯃꯌꯥꯝ, ꯑꯩꯒꯤ ꯃꯣꯕꯥꯏꯜꯁꯦ ꯁ꯭ꯋꯤꯆ, ꯑꯗꯤꯇꯤ, ꯑꯩ ꯄꯥꯋꯔ ꯕꯦꯡꯛꯇꯣ ꯄꯤꯔꯣ꯫ ꯀꯃꯦꯟ ꯑꯃ ꯂꯥꯛꯑꯦ ꯃꯌꯥꯝ, ꯀꯃꯦꯟꯁꯦ ꯁꯥꯅꯨ ꯖꯤ ꯍꯥꯏꯕꯀꯣ, ꯁꯥꯅꯨ ꯖꯤ, ꯃꯥ ꯍꯥꯏꯁꯦ ꯐꯦꯛ ꯈ꯭ꯔꯤꯁꯇꯤꯌꯥꯟ ꯍꯥꯏ꯫ ꯃꯤ ꯍꯥꯠꯀꯅꯨ, ꯃꯤꯕꯨ ꯀꯟꯕꯤꯌꯨ, ꯃꯤꯕꯨ ꯅꯨꯡꯁꯤꯌꯨ ꯍꯥꯏꯕꯗꯣ ꯐꯦꯛꯅꯦ ꯍꯥꯏ꯫ ꯃꯤ ꯍꯥꯠꯇꯣꯛꯄ, ꯅꯨꯡꯁꯤꯗꯕ ꯀꯣ, ꯉꯥꯛꯄꯤꯕ ꯉꯝꯗꯕ, ꯀꯣꯛꯄꯤꯕ ꯉꯝꯗꯕ, ꯃꯤꯒꯤ ꯂꯝ ꯇꯥꯟꯅꯕ, ꯃꯤꯒꯤ ꯂꯝꯗ ꯀ꯭ꯔꯣꯁ ꯌꯨꯡꯕ, ꯗ꯭ꯔꯒꯁ ꯄꯣꯄꯤ ꯊꯥꯕꯗꯣ, ꯑꯗꯨ ꯔꯤꯌꯦꯜ ꯈ꯭ꯔꯤꯁꯇꯤꯌꯥꯟꯅꯤ ꯍꯥꯏ꯫ ꯕꯥ, ꯐꯖꯩꯍꯦ꯫ ꯃꯤꯅꯥꯏ ꯍꯥꯏ ꯑꯩꯉꯣꯟꯗ꯫ ꯀꯅꯥꯅ ꯃꯤꯅꯥꯏꯅꯣ, ꯀꯅꯥꯅ ꯃꯄꯨꯅꯣꯗꯣ ꯋꯥꯌꯦꯟꯕꯒꯤ ꯅꯨꯃꯤꯠꯇ ꯈꯪꯒꯅꯤ ꯀꯣ, ꯈꯪꯒꯅꯤ, ꯈꯪꯒꯅꯤ꯫ ꯃꯌꯥꯝ, ꯍꯥꯟꯅꯗꯤ ꯕꯦꯗ ꯀꯃꯦꯟꯒ ꯂꯥꯛꯄꯁꯦ ꯌꯥꯝ ꯋꯥꯈꯜꯁꯦ ꯅꯨꯡꯉꯥꯏꯔꯝꯗꯦ꯫ ꯍꯧꯖꯤꯛꯇꯤ ꯕꯦꯗ ꯀꯃꯦꯟ ꯂꯥꯛꯏꯉꯩ ꯐꯩꯌꯦꯕ꯫ ꯀꯔꯤꯒꯤꯅꯣ ꯃꯌꯥꯝ? ꯁꯔꯒꯗ ꯃꯅꯥ ꯆꯥꯎꯏ꯫ ꯈ꯭ꯔꯤꯁꯇꯒꯤ ꯃꯤꯡꯒꯤꯗꯃꯛꯇꯀꯣ ꯃꯌꯥꯝ꯫ ꯑꯟꯇꯔꯥ ꯊꯥꯡꯖꯝ, ꯃꯕꯨꯡꯁꯦ ꯌꯥꯝ ꯅꯨꯡꯁꯤꯌꯦ꯫ ꯃꯕꯨꯡꯒꯤ ꯕ꯭ꯂꯣꯛ ꯑꯃ ꯌꯦꯡꯉꯨꯕꯗꯒꯤ ꯌꯥꯝ ꯏꯃꯣꯁꯅꯦꯜ ꯑꯣꯏꯌꯦ ꯍꯥꯏꯗꯨꯅ ꯍꯥꯏꯕꯤꯔꯛꯑꯦ꯫ ꯍꯣꯏ ꯁꯤꯁꯇꯔ, ꯍꯟꯗꯛ ꯃꯅꯤꯄꯨꯔꯗ ꯊꯣꯛꯏꯕ ꯊꯧꯗꯣꯛꯁꯦ ꯅꯨꯡꯉꯥꯏꯇꯕ, ꯄꯦꯟꯗꯕ ꯊꯧꯗꯣꯛꯅ ꯊꯜꯂꯦ꯫ ꯑꯗꯨꯒ ꯈ꯭ꯔꯤꯁꯇꯤꯌꯥꯟ ꯍꯥꯏꯕ ꯈꯔꯅ ꯃꯈꯣꯏꯒꯤ ꯈ꯭ꯔꯤꯁꯇꯤꯌꯥꯅꯤꯇꯤꯁꯦ ꯑꯩꯅꯗꯤ ꯈꯪꯖꯗꯦ, ꯑꯗꯨꯒ ꯕꯥꯏꯕꯜꯗꯁꯨ ꯌꯥꯎꯗꯦ꯫ ꯖꯤꯁꯨꯒꯤ ꯋꯥꯍꯩ ꯅꯠꯇꯦ ꯃꯈꯣꯏ ꯈ꯭ꯔꯤꯁꯇꯤꯌꯥꯟꯁꯤꯗꯤ꯫ ꯑꯂꯟ ꯗꯦꯕꯤ, ꯃꯥꯃꯣ, ꯑꯩꯒꯤ ꯈ꯭ꯋꯥꯡ ꯅꯥꯕꯁꯨ ꯑꯝꯇ ꯍꯥꯏꯖꯕꯤꯌꯨ, ꯑꯗꯨꯒ ꯑꯩꯈꯣꯏ ꯏꯃꯨꯡ ꯃꯅꯨꯡꯒꯤꯁꯨ ꯑꯝꯇꯪ ꯍꯥꯏꯖꯕꯤꯌꯨ ꯍꯥꯏꯗꯨꯅ ꯍꯥꯏꯕꯤꯔꯛꯏ꯫ ꯑꯂꯤꯅꯥ ꯗꯦꯕꯤ, ꯁꯣꯏꯗꯅ ꯍꯥꯏꯖꯔꯛꯀꯦ ꯁꯤꯁꯇꯔ꯫ ꯀꯟꯕꯤꯌꯨ, ꯃꯄꯨ ꯖꯤꯁꯨ ꯈ꯭ꯔꯤꯁꯇꯅ ꯂꯣꯏꯅꯕꯤꯕ ꯑꯣꯏꯁꯅꯨ, ꯁꯣꯛꯄꯤꯕ ꯑꯣꯏꯁꯅꯨ꯫ ꯊꯥꯒꯠꯆꯔꯤ ꯏꯄꯥ, ꯏꯄꯥ ꯏꯁꯣꯔ, ꯏꯄꯥꯅ ꯍꯥꯏꯔꯤꯕ ꯁꯤꯁꯇꯔ ꯑꯁꯤꯒꯤ ꯃꯥꯒꯤ ꯑꯅꯥꯕ, ꯃꯥꯒꯤ ꯌꯨꯝꯒꯤ ꯑꯋꯥꯕ ꯑꯅꯥꯕ ꯄꯨꯝꯅꯃꯛ ꯄ꯭ꯔꯚꯨ ꯖꯤꯁꯨ ꯏꯄꯥ ꯂꯩ ꯁꯦꯝꯕꯤꯔꯛꯄ ꯑꯃꯁꯨꯡ ꯀꯟꯕꯤꯕꯒꯤꯗꯃꯛꯇ ꯂꯥꯛꯄꯤꯕ, ꯁꯤꯗꯨꯅ ꯐꯨꯝꯗꯨꯅ ꯍꯤꯡꯒꯠꯄ ꯏꯄꯥ ꯅꯪꯒꯤ ꯃꯤꯡꯂꯦꯟꯅ ꯅꯪꯒꯤ ꯏꯅ ꯆꯥꯝꯊꯣꯛꯄꯤꯗꯨꯅ ꯃꯥꯒꯤ ꯑꯅꯥꯕ ꯄꯨꯝꯅꯃꯛ ꯂꯧꯊꯣꯛꯄꯤꯌꯨ꯫ ꯄ꯭ꯔꯚꯨ ꯖꯤꯁꯨꯒꯤ ꯃꯤꯡ꯫ ꯑꯥꯃꯦꯟ꯫ ꯁꯤꯁꯇꯔ ꯑꯂꯤꯅꯥ ꯗꯦꯕꯤ ꯁꯣꯏꯗꯅ ꯏꯄꯥꯅ ꯐꯍꯟꯕꯤꯕ ꯑꯣꯏꯁꯅꯨ꯫ ꯄ꯭ꯔꯚꯨ ꯖꯤꯁꯨ ꯑꯩꯒꯤ ꯀꯟꯕꯤꯕ ꯃꯄꯨ, ꯏꯄꯥꯒꯤ ꯃꯤꯡꯂꯦꯟꯗ꯫ ꯑꯥꯃꯦꯟ꯫ ꯑꯗꯨꯒ ꯀꯃꯦꯟ ꯑꯃ ꯂꯥꯛꯑꯦ꯫ ꯑꯟꯇꯔꯥ ꯊꯥꯡꯖꯝ ꯃꯕꯨꯡꯁꯦ ꯀꯔꯤ ꯂꯝꯗꯩꯅꯣ? ꯑꯩ ꯑꯁꯥꯝꯗꯒꯤꯅꯤ꯫ ꯑꯩꯒꯤ ꯂꯝꯁꯦ ꯑꯁꯥꯝꯗꯒꯤꯅꯤꯀꯣ꯫ ꯑꯗꯨꯒ ꯃꯊꯪꯗ ꯗꯤꯄꯛ ꯁꯤꯡ KS ꯍꯥꯏꯕ, RR ꯅꯪꯕꯨ ꯀꯔꯝꯕ ꯂꯩꯔꯛꯇ ꯌꯥꯎꯒꯦ? ꯏꯁꯣꯔꯅꯤ ꯍꯥꯏꯕꯗꯣ, ꯅꯪ ꯈꯛꯇꯒꯤ ꯏꯁꯣꯔꯅꯤ ꯍꯥꯏꯕꯗꯣ, RRꯕꯨ ꯉꯥꯛꯄꯤꯌꯨ, ꯃꯔꯝꯗꯤ ꯃꯥꯅ ꯉꯥꯡꯕ ꯅꯠꯇꯦ, ꯑꯃꯗꯨꯅ ꯁꯤꯖꯤꯟꯅꯕꯅꯤ, ꯃꯥꯒꯤꯗꯃꯛ ꯍꯥꯏꯖꯔꯤ꯫ ꯑꯆꯨꯝꯕꯅꯤ, ꯗꯤꯄꯛ ꯁꯤꯡꯍꯀꯣ꯫ ꯖꯤꯁꯨ ꯈ꯭ꯔꯤꯁꯇꯁꯦ ꯃꯥꯒꯤ ꯏꯃꯨꯡꯗ ꯄꯣꯛꯄ ꯑꯗꯨꯃꯥꯏꯅ ꯍꯥꯏꯔꯤꯕꯀꯣ꯫ ꯍꯥꯏꯗꯤ ꯈꯪꯖꯗꯕꯒꯤꯅꯤ, ꯃꯥꯒꯤꯗꯃꯛꯇ ꯑꯩ ꯍꯥꯏꯖꯩ, ꯏꯁꯣꯔꯅ ꯀꯣꯛꯄꯤꯕ ꯑꯣꯏꯁꯅꯨ꯫ ꯑꯗꯨꯒ ꯀꯃꯦꯟ ꯑꯃ ꯂꯥꯛꯑꯦ ꯃꯌꯥꯝ, ꯉꯁꯤ ꯀꯃꯦꯟꯁꯦ ꯈꯔ ꯃꯤꯛꯁꯅꯤꯀꯣ꯫ ꯏꯔꯣꯝ ꯔꯣꯕꯤꯟꯗ꯭ꯔꯣ ꯑꯦꯟꯇꯔꯇꯦꯟꯃꯦꯟ ꯍꯥꯏꯕ, ꯀꯟꯕꯤꯕ ꯃꯄꯨ, ꯂꯥꯟꯗ ꯏꯁꯣꯔ ꯅꯤꯡꯕꯒꯤ ꯀꯥꯟꯅꯕꯗꯣ ꯈꯔ ꯍꯥꯏꯕꯤꯌꯨ꯫ ꯅꯣꯡꯃꯩ ꯃꯔꯨ ꯃꯃꯥꯡꯗ ꯂꯥꯏ ꯅꯤꯡꯕꯒꯤ ꯀꯥꯟꯅꯕ ꯈꯔꯁꯨ ꯍꯥꯏꯕꯤꯌꯨ꯫ ꯌꯦꯡꯕꯤꯌꯨ, ꯑꯩꯅ ꯁꯦꯝꯖꯔꯤꯕꯁꯤꯗꯤ ꯑꯩꯗꯤ ꯀꯅꯥꯒꯨꯝꯕ ꯑꯃꯗ ꯀꯔꯤꯁꯨ ꯑꯩꯅ ꯍꯥꯏꯖꯕ ꯂꯩꯖꯗꯦ, ꯑꯗꯨꯕꯨ ꯈ꯭ꯔꯤꯁꯇꯤꯌꯥꯟꯅꯤ ꯍꯥꯏꯕ, ꯑꯩꯕꯨ ꯀꯟꯕꯤꯔꯛꯈꯤꯕ ꯖꯤꯁꯨ ꯈ꯭ꯔꯤꯁꯇ ꯃꯥꯒꯤ ꯐꯣꯂꯣꯋꯔꯅꯤ ꯍꯥꯏꯕꯁꯤꯡꯅ ꯖꯤꯁꯨ ꯈ꯭ꯔꯤꯁꯇꯒꯤ ꯋꯥꯍꯩ ꯇꯥꯔꯛꯇꯕ ꯃꯇꯝꯗ, ꯇꯧꯔꯛꯇꯕ ꯃꯇꯝꯗ, ꯃꯤꯕꯨ ꯉꯥꯛꯄꯤꯕ ꯉꯝꯃꯛꯇꯕ ꯃꯇꯝꯗ ꯑꯩꯅ ꯋꯥꯄꯥꯎꯁꯦ ꯍꯥꯏꯖꯕꯅꯤ꯫ ꯑꯩ ꯃꯃꯥꯡꯗ ꯂꯥꯟꯒꯤ ꯃꯇꯥꯡꯗ ꯋꯥꯍꯩ ꯑꯃꯠꯇ ꯐꯥꯎꯕꯗ ꯍꯥꯏꯖꯗꯦ꯫ ꯏꯁꯣꯔꯒꯤ ꯑꯐꯕ ꯋꯥꯄꯥꯎ, ꯖꯤꯁꯨ ꯈ꯭ꯔꯤꯁꯇꯅ ꯁꯤꯟꯅꯕꯤꯕ ꯐꯝ ꯑꯗꯨ ꯐꯣꯡꯗꯣꯛꯆꯕꯅꯤ꯫ ꯑꯗꯨꯕꯨ ꯃꯅꯤꯄꯨꯔꯗ ꯉꯥꯛꯄꯤꯕ, ꯀꯣꯛꯄꯤꯕ ꯉꯝꯃꯛꯇꯕ ꯈ꯭ꯔꯤꯁꯇꯤꯌꯥꯟ ꯀꯌꯥ ꯎꯕ ꯃꯇꯝꯗ ꯑꯩꯅ ꯍꯥꯏꯕ ꯍꯧꯖꯈꯤꯕꯅꯤ꯫ ꯑꯗꯨꯅ ꯑꯩ ꯅꯣꯟ ꯕꯤꯂꯤꯚꯔꯁꯤꯡꯒꯤ ꯃꯇꯥꯡꯗ ꯑꯩ ꯍꯥꯏꯖꯗꯦ꯫ ꯑꯗꯨꯕꯨ ꯕꯤꯂꯤꯚꯔꯅꯤ ꯍꯥꯏꯕ, ꯈ꯭ꯔꯤꯁꯇꯤꯌꯥꯟꯅꯤ ꯍꯥꯏꯕ ꯑꯗꯨꯕꯨ ꯆꯔꯆ ꯃꯅꯨꯡꯗ ꯅꯣꯡꯃꯩ ꯄꯥꯏꯔꯛꯄ ꯃꯇꯝꯗ ꯏꯁꯣꯔꯅ ꯐꯣꯡꯗꯣꯛꯍꯜꯂꯤ꯫ ꯃꯤꯆꯝ ꯍꯥꯠꯇꯣꯔꯛꯄ ꯃꯇꯝꯗ ꯏꯁꯣꯔꯅ ꯐꯣꯡꯗꯣꯛꯍꯜꯂꯤ꯫ ꯃꯔꯝ ꯑꯗꯨꯅ ꯑꯩ ꯅꯣꯟ ꯕꯤꯂꯤꯚꯔ ꯊꯥꯖꯗꯕꯁꯤꯡꯗ ꯑꯩꯅ ꯍꯥꯏꯖꯕ ꯅꯠꯇꯦ, ꯑꯗꯨꯕꯨ ꯉꯁꯤ ꯐꯥꯎꯕꯗ ꯑꯩꯅꯁꯨ ꯈ꯭ꯔꯤꯁꯇꯤꯌꯥꯟ ꯆꯪꯉꯨ ꯍꯥꯏꯕ ꯋꯥꯍꯩꯁꯦ ꯑꯩ ꯍꯥꯏꯖꯗꯦ꯫ ꯑꯗꯨꯕꯨ ꯖꯤꯁꯨ ꯀꯅꯥꯅꯣ ꯍꯥꯏꯕꯁꯦ ꯑꯩ ꯇꯥꯛꯊꯣꯛꯆꯩ, ꯃꯔꯝꯗꯤ ꯑꯩꯁꯨ ꯈꯪꯉꯝꯗꯦ꯫ ꯄꯥꯁꯇꯔ ꯐꯨꯔꯝꯕ ꯈ꯭ꯔꯤꯁꯇꯤꯌꯥꯟ ꯈ꯭ꯋꯥꯏꯗꯒꯤ ꯌꯥꯔꯝꯗꯕ ꯃꯤ ꯑꯃꯅꯤ꯫ ꯑꯗꯨꯕꯨ ꯉꯁꯤꯗꯤ ꯖꯤꯁꯨ ꯈ꯭ꯔꯤꯁꯇ ꯃꯥ ꯑꯩꯒꯤ ꯊꯋꯥꯏꯒꯤꯕꯨ ꯁꯦꯝꯕꯤꯔꯛꯄ, ꯑꯩꯒꯤ ꯊꯋꯥꯏꯒꯤ ꯊꯋꯥꯏꯅꯤ꯫ ꯍꯥꯂꯦꯂꯨꯌꯥ꯫ ꯀꯣꯟꯊꯧꯖꯝ ꯑꯣꯄꯦꯟꯗ꯭ꯔ ꯃꯩꯇꯩ, ꯑꯣꯖꯥ ꯑꯥꯔ ꯑꯥꯔ, God love you ꯍꯥꯏꯗꯨꯅ ꯍꯥꯏꯕꯤꯔꯛꯑꯦ꯫ ꯍꯣꯏ, ꯏꯁꯣꯔꯅ ꯅꯪꯕꯨ ꯉꯥꯛꯄꯤꯕ ꯑꯣꯏꯁꯅꯨ, ꯂꯣꯏꯅꯕꯤꯕ ꯑꯣꯏꯁꯅꯨꯀꯣ꯫ ꯑꯗꯨꯒ ꯙꯥꯡꯁ꯭ꯋꯥ ꯂꯩꯗꯣꯡ, ꯑꯣꯖꯥ, ꯑꯩꯒꯤ ꯏꯃꯨꯡ ꯃꯅꯨꯡꯒꯤꯗꯃꯛꯇ ꯏꯁꯣꯔꯗ ꯍꯥꯏꯖꯕꯤꯌꯨ ꯍꯥꯏꯗꯨꯅ ꯍꯥꯏꯕꯤꯔꯦ꯫ ꯙꯥꯡꯁ꯭ꯋꯥ ꯂꯥꯏꯗꯣꯡ, ꯌꯤꯁꯨ ꯈ꯭ꯔꯤꯁꯇꯅ ꯀꯟꯕꯤꯕ ꯃꯄꯨꯅ ꯑꯗꯣꯝꯒꯤ ꯏꯃꯨꯡ ꯃꯅꯨꯡꯕꯨ ꯍꯦꯟꯅ ꯍꯦꯟꯅ ꯀꯣꯟꯁꯤꯟꯕꯤꯕ ꯑꯣꯏꯁꯅꯨ, ꯂꯣꯏꯅꯕꯤꯕ ꯑꯣꯏꯁꯅꯨ, ꯐꯠꯇꯕ ꯀꯌꯥꯗꯒꯤ ꯀꯟꯕꯤꯕ ꯑꯣꯏꯁꯅꯨ, ꯑꯃꯁꯨꯡ ꯏꯄꯥ ꯖꯤꯁꯨ ꯈ꯭ꯔꯤꯁꯇꯕꯨ ꯊꯥꯒꯠꯄꯤꯌꯨ꯫ ꯃꯍꯥꯛꯅꯤ way, the truth and the life. ꯃꯍꯥꯛ ꯅꯠꯇꯅ ꯀꯅꯥꯁꯨ ꯀꯟꯕꯤꯕ ꯉꯝꯒꯗꯕ ꯂꯩꯇꯦ꯫ ꯃꯍꯥꯛꯄꯨ ꯊꯥꯒꯠꯄꯤꯌꯨ, ꯃꯍꯥꯛꯀꯤ ꯊꯧꯒꯜ ꯇꯧꯕꯤꯌꯨ꯫ ꯂꯥꯛꯀꯗꯧꯔꯦ ꯏꯄꯥ ꯏꯉꯝ ꯉꯝꯕ ꯏꯄꯥꯗꯣ ꯌꯥꯎꯗꯒꯤ ꯍꯥꯃꯦꯡ ꯈꯥꯏꯗꯣꯛꯄꯒꯨꯝ ꯙꯔꯃ ꯆꯦꯟꯕ ꯄꯥꯞ ꯆꯦꯟꯕ ꯈꯥꯏꯗꯣꯔꯛꯀꯅꯤ꯫ ꯑꯗꯨꯒ ꯅꯣꯔꯣꯛ ꯍꯦꯜꯗ ꯇꯥꯕ ꯃꯇꯝꯗ ꯃꯌꯥ ꯀ꯭ꯔꯛ ꯀ꯭ꯔꯛ ꯆꯤꯛꯀꯅꯤ꯫ ꯏꯄꯥꯒꯤ ꯋꯥꯍꯩ ꯏꯟꯗꯕ, ꯏꯄꯥꯒꯤ ꯂꯝꯕꯤꯗ ꯆꯠꯇꯕꯁꯤꯡ, ꯕꯥꯏꯕꯜꯒꯤ ꯋꯥꯍꯩ, according to the Holy Bible. Praise the Lord. ꯑꯗꯨꯒ ꯇꯝꯊꯤꯟ ꯑꯍꯨꯝ, ꯑꯣꯖꯥꯗ ꯂꯥꯏꯚꯇ ꯐꯪꯕꯁꯦ ꯌꯥꯝ ꯍꯔꯥꯎꯖꯩ ꯑꯣꯖꯥ, ꯍꯔꯥꯎꯖꯩ ꯑꯣꯖꯥꯁꯦ ꯏꯄꯥ ꯏꯁꯣꯔꯒꯤ ꯑꯁꯦꯡꯕ ꯍꯦꯔꯣ ꯑꯣꯏꯕꯤꯌꯨꯀꯣ ꯑꯣꯖꯥ, ꯑꯣꯖꯥ ꯌꯥꯝ ꯄꯨꯟꯁꯤꯕ ꯑꯣꯏꯕꯤꯌꯨ, ꯑꯥꯃꯦꯟ ꯍꯥꯏꯗꯨꯅ ꯍꯥꯏꯕꯤꯔꯛꯏ꯫ ꯊꯥꯒꯠꯆꯔꯤ ꯑꯣꯖꯥ꯫ ꯑꯩꯗꯤ ꯍꯦꯔꯣ ꯅꯠꯆꯗꯦ ꯑꯣꯖꯥ꯫ ꯌꯤꯁꯨ ꯈ꯭ꯔꯤꯁꯇꯅ ꯍꯥꯏ, ꯈ꯭ꯋꯥꯏꯗꯒꯤ ꯍꯦꯟꯅ ꯁꯔꯒ ꯂꯩꯕꯥꯛꯇ ꯆꯥꯎꯅꯤꯡꯕ ꯇꯥꯔꯒꯗꯤ ꯃꯥꯅ ꯈ꯭ꯋꯥꯏꯗꯒꯤ ꯄꯤꯛꯄ ꯑꯣꯏꯒꯗꯕꯅꯤ꯫ ꯑꯣꯖꯥ, ꯑꯩꯗꯤ ꯌꯤꯁꯨ ꯈ꯭ꯔꯤꯁꯇꯒꯤ ꯌꯥꯝꯅ ꯄꯤꯛꯈ꯭ꯔꯕ ꯍꯥꯏꯖꯕ ꯇꯥꯏ, ꯌꯥꯝ ꯄꯤꯛꯈ꯭ꯔꯕ ꯑꯣꯖꯥ, ꯀꯩꯅꯣ, ꯃꯆꯥ ꯑꯃꯅꯤ ꯌꯤꯁꯨ ꯈ꯭ꯔꯤꯁꯇꯅ ꯐꯣꯡꯗꯣꯛꯄꯤꯕ꯫ ꯑꯗꯨꯅ ꯏꯄꯥꯒꯤ ꯋꯥꯍꯩꯁꯦ ꯈꯔ ꯈꯔꯗꯪ ꯐꯣꯡꯗꯣꯛꯆꯕꯅꯤ꯫ ꯏꯄꯥꯒꯤ ꯅꯨꯡꯁꯤꯕꯗꯣ ꯈꯪꯈ꯭ꯔꯦ꯫ ꯑꯩꯒꯤ ꯇꯦꯁꯇꯤꯃꯣꯅꯤ, ꯏꯁꯣꯔꯅ ꯑꯩꯉꯣꯟꯗ ꯀꯧꯊꯣꯛꯄꯤꯔꯛꯄ ꯃꯇꯝꯗ ꯑꯣꯖꯥ, ꯁꯤꯕꯁꯤꯗꯤ ꯂꯣꯜꯂꯒꯁꯨ ꯊꯝꯕ ꯉꯝꯗꯦ, ꯑꯗꯨꯒ ꯄꯨꯝꯅꯃꯛꯇꯒꯤ ꯇꯣꯉꯥꯜꯂꯦ꯫ ꯑꯗꯨꯒ ꯃꯊꯪꯒꯤ ꯀꯃꯦꯟꯁꯦ ꯅꯥꯅꯥ ꯃꯥꯌꯦꯡꯂꯦꯝꯕꯝ, ꯍꯥꯂꯦꯂꯨꯌꯥ, ꯑꯃꯦꯟ ꯍꯥꯏꯗꯨꯅ ꯍꯥꯏꯕꯤꯔꯦ, ꯑꯃꯦꯟ꯫ ꯀꯩ ꯂꯧꯗꯣꯏꯅꯣ ꯍꯪꯉꯨꯁꯤꯅ꯫ ꯑꯂꯤꯅꯥ ꯗꯦꯕꯤ, ꯑꯃꯦꯟ, ꯄ꯭ꯔꯦꯖ ꯗ ꯂꯣꯔꯗ ꯍꯥꯏꯗꯨꯅ ꯍꯥꯏꯕꯤꯔꯛꯏ꯫ ꯑꯗꯨꯒ ꯃꯩꯁꯅꯥꯝ ꯑꯂꯟ ꯁꯤꯡ, RR, ꯅꯪ ꯍꯧꯖꯤꯛꯃꯛ ꯄ꯭ꯔꯚꯨ ꯖꯤꯁꯨꯗ ꯂꯥꯜꯂꯦ ꯍꯥꯏꯖꯧ, ꯅꯍꯥꯛꯅ ꯉꯥꯡꯂꯤꯕꯗꯨ ꯖꯤꯁꯨ ꯈ꯭ꯔꯤꯁꯇꯗ, ꯑꯃꯦꯟ ꯍꯥꯏꯗꯨꯅ ꯍꯥꯏꯕꯤꯔꯦ꯫ ꯑꯃꯦꯟ, ꯑꯃꯦꯟ, ꯑꯃꯦꯟ꯫ ꯑꯁꯤꯅꯤ ꯃꯌꯥꯝ, ꯏꯁꯣꯔꯒꯤ ꯅꯨꯡꯁꯤꯕ ꯈꯪꯉꯝꯕ ꯃꯤ ꯑꯃꯅ ꯁꯨꯃꯥꯏꯅ ꯉꯥꯡꯒꯗ꯭ꯔꯥ? ꯑꯧ, ꯑꯩ ꯊꯕꯛ ꯇꯧꯏ, ꯊꯕꯛ ꯆꯤꯜꯂꯤ ꯍꯧꯖꯤꯛ꯫ ꯂꯥꯏꯚꯇ ꯂꯩꯌꯦꯕꯀꯣ꯫ ꯑꯗꯨꯅꯤ, ꯈ꯭ꯔꯤꯁꯇꯤꯌꯥꯟꯅꯤ ꯍꯥꯏꯕ ꯑꯃꯅ ꯃꯌꯥꯝ ꯑꯁꯤꯒꯨꯝꯕ ꯋꯥꯉꯥꯡ ꯍꯥꯏꯒꯗ꯭ꯔꯥ? ꯅꯣꯏꯒꯤ ꯂꯥꯏ, ꯑꯩꯈꯣꯏꯒꯤ ꯂꯥꯏ ꯍꯥꯏꯅ ꯈꯥꯏꯗꯣꯛꯏꯁꯤꯔꯣꯁꯦ? ꯏꯁꯣꯔꯗ ꯍꯥꯏꯖꯧ, ꯑꯩꯅꯁꯨ ꯍꯥꯏꯔꯤ, ꯅꯪ ꯏꯁꯣꯔꯗ ꯍꯥꯏꯖꯧ꯫ ꯌꯦꯁꯨ ꯈ꯭ꯔꯤꯁꯇ ꯏꯄꯥꯒꯤ ꯃꯇꯤꯛ ꯃꯉꯥꯜ ꯅꯪ ꯍꯧꯖꯤꯛ ꯐꯥꯎꯕꯗ ꯈꯪꯗ꯭ꯔꯤꯕ ꯃꯥꯜꯂꯦ꯫ ꯈꯪꯉꯛꯄ ꯃꯇꯝꯗꯗꯤ ꯅꯪ ꯇꯝꯊꯤꯕꯗꯨ ꯑꯣꯏꯒꯅꯤ꯫ ꯃꯔꯝ ꯑꯗꯨꯅ ꯏꯁꯣꯔꯗ ꯅꯪ ꯍꯥꯏꯖꯧ, ꯑꯗꯨꯒ ꯌꯦꯁꯨ ꯈ꯭ꯔꯤꯁꯇ ꯃꯥꯒꯤ ꯙꯔꯃ, ꯃꯥꯒꯤ ꯖꯥꯇꯤ, ꯃꯥꯒꯤ ꯂꯩꯇꯦ, ꯄꯨꯝꯅꯃꯛꯀꯤꯗꯃꯛꯇꯅꯤ꯫ ꯑꯗꯨꯒ ꯃꯊꯪꯒꯤ ꯀꯃꯦꯟꯁꯦ ꯃꯌꯥꯝ, ꯑꯟꯇ꯭ꯔꯥ ꯊꯥꯡꯖꯝ, ꯑꯁꯥꯝ ꯀꯗꯥꯏ ꯃꯐꯝꯗꯅꯣ ꯃꯕꯨꯡ? ꯑꯁꯥꯝꯒꯤ ꯁꯤꯜꯆꯔ, ꯍꯦꯛ ꯁꯤꯜꯆꯔꯗꯅꯤ, ꯁꯤꯜꯆꯔ ꯃꯅꯥꯛꯇ ꯀꯣ, ꯁꯤꯁꯇꯔ꯫ ꯑꯗꯨꯒ ꯑꯁꯦꯝ, ꯊꯣꯏꯕ ꯑꯁꯦꯝ ꯀꯣ, ꯑꯣꯖꯥꯒꯤ ꯋꯥꯍꯩ ꯑꯁꯤꯅ ꯊꯋꯥꯏꯗ ꯄꯥꯡꯒꯜ ꯐꯪꯉꯤ ꯍꯥꯏꯗꯨꯅ ꯍꯥꯏꯕꯤꯔꯤ꯫ ꯄ꯭ꯔꯦꯖ ꯗ ꯂꯣꯔꯗ꯫ ꯃꯁꯤꯅꯤ ꯃꯌꯥꯝ, ꯑꯐꯕ ꯋꯥꯄꯥꯎ ꯍꯥꯏꯕꯗꯣ ꯑꯁꯤꯅꯤ꯫ ꯊꯋꯥꯏꯗ ꯄꯥꯡꯒꯜ ꯐꯪꯕ, ꯍꯛꯆꯥꯡꯗ ꯄꯥꯡꯒꯜ ꯐꯪꯕ꯫ ꯑꯩꯈꯣꯏꯅ ꯉꯁꯤ ꯈ꯭ꯔꯤꯁꯇꯒꯤꯗꯃꯛꯇ ꯂꯦꯞꯆꯔꯤꯕꯁꯤ ꯀꯔꯤꯒꯤꯅꯣ? ꯇꯥꯏꯕꯪ ꯄꯥꯟꯕꯒꯤ ꯀꯔꯤꯒꯨꯝꯕ ꯄꯣꯠꯁꯛ ꯑꯃꯠꯇ ꯑꯩꯈꯣꯏꯅ ꯐꯪꯗꯦ꯫ ꯇꯥꯏꯕꯪ ꯄꯥꯟꯕꯒꯤ ꯄꯩꯁꯥ ꯂꯨꯄꯥ, ꯁꯅꯥ ꯂꯨꯄꯥ ꯑꯩꯈꯣꯏꯗ ꯄꯤꯔꯛꯈꯤꯕ ꯅꯠꯇꯦ, ꯑꯗꯨꯕꯨ ꯑꯩꯈꯣꯏꯒꯤ ꯖꯤꯁꯨ ꯈ꯭ꯔꯤꯁꯇꯅ ꯍꯥꯏ, "ꯅꯈꯣꯏꯅ ꯑꯩꯕꯨ ꯊꯥꯖꯕꯁꯦ ꯑꯩꯒꯤ ꯑꯉꯛꯄ ꯎꯕꯗꯒꯤ ꯅꯠꯇꯦ, ꯑꯗꯨꯕꯨ ꯑꯩꯒꯤ ꯇꯜ ꯆꯥꯈꯤꯕꯗꯒꯤꯅꯤ" ꯍꯥꯏ꯫ ꯏꯁꯣꯔꯅ ꯑꯩꯈꯣꯏꯗ ꯂꯣꯝꯕ ꯅꯥꯏꯗꯕ ꯏꯁꯤꯡꯒꯤ ꯏꯐꯨꯠ ꯄꯤꯊꯛꯄꯒꯤ ꯃꯔꯝꯅꯅꯤ ꯃꯌꯥꯝ꯫ ꯂꯥꯛꯀꯗꯧꯔꯦ ꯏꯕꯨꯡꯉꯣ ꯃꯍꯥꯛ ꯑꯗꯨ꯫ ꯋꯥꯌꯦꯟꯕꯒꯤꯗꯃꯛꯇ ꯁꯣꯏꯗꯅ ꯂꯥꯛꯀꯅꯤ꯫ ꯉꯁꯤ ꯀꯜꯂꯦ ꯍꯥꯏꯔꯤꯕ ꯃꯤꯑꯣꯏꯁꯤꯡ ꯈꯨꯔꯨ ꯀꯨꯟꯒꯅꯤ꯫ ꯅꯤꯡꯊꯧꯁꯤꯡꯒꯤ ꯅꯤꯡꯊꯧ, ꯃꯄꯨꯁꯤꯡꯒꯤ ꯃꯄꯨ, King of Kings, Lord of Lords ꯂꯥꯛꯄ ꯃꯇꯝꯗ꯫ ꯑꯗꯨꯒ RRꯒꯤ ꯀꯃꯦꯟ ꯑꯃ ꯂꯥꯛꯑꯦ, ꯃꯌꯥꯝ ꯄꯥꯊꯣꯛꯆꯔꯒꯦ꯫ ꯏꯄꯥꯛ ꯅꯣꯏ ꯃꯩꯇꯩꯁꯦ ꯃꯤꯛꯁ ꯕꯦꯖ ꯑꯣꯏꯔꯦꯅꯦ, ꯑꯃꯠꯇꯅꯦ, ꯑꯃꯠꯇ ꯃꯥꯟꯅꯗꯦꯅꯦ꯫ ꯅꯣꯏꯒꯤ ꯒꯣꯠ ꯌꯨꯝꯃꯤꯅꯤ, ꯑꯣꯟꯂꯤ ꯋꯥꯟ ꯇꯧ, ꯒꯣꯠ ꯄꯨꯝꯅꯃꯛ꯫ RR, ꯅꯪꯒꯤ ꯆꯍꯤ ꯀꯌꯥ ꯁꯨꯔꯒꯦ? ꯅꯪ ꯃꯦꯆ꯭ꯌꯣꯔ ꯑꯣꯏꯗ꯭ꯔꯤ ꯀꯔꯤꯒꯤꯅꯣ? ꯈ꯭ꯔꯤꯁꯇꯤꯌꯥꯟꯗꯤ ꯍꯥꯏꯅꯤꯡꯗ꯭ꯔꯦ, ꯃꯦꯆ꯭ꯌꯣꯔ ꯑꯣꯏꯕ ꯍꯥꯟꯅ ꯇꯝꯃꯣ ꯀꯣ꯫ ꯑꯩꯈꯣꯏꯒꯤ ꯄꯥꯔꯛꯁꯦ, ꯄꯥꯔꯛ ꯑꯗꯣꯝꯅ ꯌꯦꯡꯉꯕ ꯄꯥꯔꯛ, ꯂꯩꯀꯣꯜꯗꯣ, ꯂꯩꯀꯣꯜꯗ ꯂꯩ ꯑꯃꯈꯛꯇꯪ ꯁꯥꯠꯂꯗꯤ ꯂꯩꯀꯣꯜꯗꯣ ꯐꯖꯕ ꯋꯥꯠꯄ꯭ꯔꯥ? ꯂꯩꯀꯣꯜꯗꯨꯒ ꯂꯩ ꯃꯌꯥꯝ ꯁꯥꯠꯂꯗꯤ ꯑꯗꯨ ꯄꯥꯔꯛ ꯀꯧꯋꯦ꯫ ꯑꯗꯨꯒ ꯆꯠꯂꯒ ꯃꯤꯅ ꯐꯝꯅꯔꯤꯗꯣ, ꯃꯤꯅ ꯐꯝꯃꯒ ꯄꯣꯊꯥꯅꯔꯤꯗꯣ ꯀꯔꯤꯒꯤꯅꯣ? ꯄꯥꯔꯛ ꯍꯥꯏꯕꯗꯣ꯫ ꯑꯗꯨꯅ ꯙꯔꯃꯁꯦ ꯀꯩꯅꯣ? ꯙꯔꯃꯗꯤ ꯑꯆꯨꯝꯕꯗꯨ ꯙꯔꯃꯅꯤ, ꯅꯨꯡꯁꯤꯕꯗꯨ ꯙꯔꯃꯅꯤ, ꯀꯣꯛꯄꯤꯕꯗꯨ ꯙꯔꯃꯅꯤ꯫ ꯃꯩꯇꯩꯒꯤ ꯙꯔꯃ ꯑꯁꯨꯛꯀꯤ ꯃꯇꯤꯛ ꯐꯩ꯫ ꯃꯩꯇꯩꯒꯤ ꯙꯔꯃ ꯐꯠꯇꯦ ꯍꯥꯏꯅ ꯑꯩ ꯉꯁꯤ ꯐꯥꯎꯕꯗ ꯈꯟꯖꯗꯦ꯫ ꯍꯤꯟꯗꯨꯒꯤ ꯙꯔꯃꯁꯨ ꯐꯩ, ꯃꯨꯁꯂꯤꯝꯒꯤ ꯙꯔꯃꯁꯨ ꯐꯩ꯫ ꯃꯔꯝꯗꯤ ꯙꯔꯃ ꯍꯥꯏꯕꯁꯦ ꯅꯨꯡꯁꯤꯕꯗꯨꯅꯤ꯫ ꯙꯔꯃꯅ ꯑꯐꯕ ꯇꯥꯛꯏ, ꯙꯔꯃꯅ ꯑꯆꯨꯝꯕ ꯇꯥꯛꯏ꯫ ꯑꯗꯨꯕꯨ ꯃꯤꯑꯣꯏꯕꯅ ꯁꯣꯟꯕꯒꯤ ꯃꯔꯝꯅ ꯙꯔꯃꯒꯤ ꯋꯥꯍꯩ ꯏꯜꯂꯛꯇꯕ ꯃꯇꯝ, ꯃꯤꯑꯣꯏꯕꯅ ꯄꯥꯞ ꯆꯦꯟꯕꯒꯤ ꯃꯔꯝꯅ ꯙꯔꯃꯅ ꯅꯨꯡꯁꯤꯅꯧ ꯍꯥꯏꯔꯒ ꯍꯥꯠꯇꯣꯔꯛꯄ ꯃꯇꯝ, ꯀꯣꯛꯄꯤꯌꯨ ꯍꯥꯏꯔꯒ ꯃꯤꯒꯤ ꯊꯥꯡꯅ ꯅꯣꯡꯃꯩꯅ ꯌꯥꯜꯂꯛꯄ ꯃꯇꯝꯗꯣ, ꯑꯗꯨꯒ ꯙꯔꯃ ꯑꯗꯣ ꯃꯤꯑꯣꯏꯕ ꯄꯨꯝꯅꯃꯛꯁꯦ ꯙꯔꯃꯒꯤ ꯃꯥꯌꯣꯛꯇ ꯇꯧꯈꯠꯂꯦ꯫ ꯏꯁꯣꯔꯅ ꯌꯥꯗꯕ ꯊꯕꯛ ꯇꯧꯔꯛꯄꯒꯤ ꯃꯔꯝꯅ, ꯃꯤꯑꯣꯏꯕꯕꯨ ꯅꯨꯡꯁꯤꯕꯒꯤ ꯃꯔꯝꯅ ꯖꯤꯁꯨ ꯈ꯭ꯔꯤꯁꯇ ꯁꯔꯒꯒꯤ ꯐꯝꯕꯥꯜ ꯊꯥꯗꯣꯛꯇꯨꯅ ꯂꯥꯛꯄꯅꯤ꯫ ꯃꯥ ꯙꯔꯃ ꯁꯟꯗꯣꯛꯄ ꯂꯥꯛꯄ ꯅꯠꯇꯦ, ꯄꯥꯞ ꯀꯣꯛꯄꯤꯕ ꯂꯥꯛꯄꯅꯤ꯫ ꯑꯗꯨꯅ ꯖꯤꯁꯨ ꯈ꯭ꯔꯤꯁꯇꯒꯤ ꯃꯇꯥꯡꯗ ꯋꯥꯍꯩ ꯍꯥꯏꯔꯛꯀꯦ ꯍꯥꯏꯕ ꯇꯥꯔꯒꯗꯤ, ꯅꯪꯒꯤ ꯊꯃꯣꯏꯗ ꯅꯨꯡꯁꯤꯕ ꯍꯥꯟꯅ ꯌꯥꯎ, ꯀꯣꯛꯄꯤꯕ ꯍꯥꯟꯅ ꯌꯥꯎ꯫ ꯀꯥꯜꯕꯥꯔꯤꯒꯤ ꯀ꯭ꯔꯣꯁ ꯃꯔꯛꯇ, ꯌꯣꯠꯄꯤ ꯃꯔꯛꯇ ꯖꯤꯁꯨ ꯈ꯭ꯔꯤꯁꯇꯒꯤ ꯃꯈꯨꯠꯇ ꯃꯈꯣꯡꯗ ꯇꯤꯡꯈꯪ ꯉꯥꯛꯇ ꯎꯞꯁꯜꯂꯛꯄ ꯃꯇꯝꯗ ꯖꯤꯁꯨꯅ ꯁꯥꯎꯈꯤꯕ꯭ꯔꯥ? ꯑꯩ ꯈ꯭ꯔꯤꯁꯇꯤꯌꯥꯟꯅꯤ ꯍꯥꯏꯔꯒ ꯁꯥꯔꯇꯤꯐꯤꯀꯦꯠꯅ, ꯕꯥꯞꯇꯥꯏꯖ ꯇꯧꯕꯅ, ꯆꯔꯆ ꯀꯥꯕꯅ ꯀꯔꯤꯒꯨꯝꯕ ꯄꯟꯊꯨꯡ ꯑꯣꯏꯕ ꯌꯥꯔꯣꯏ꯫ ꯉꯁꯤ ꯑꯩꯅ ꯍꯥꯏꯔꯤꯕ ꯋꯥꯍꯩ ꯑꯁꯤꯃꯛ ꯃꯇꯝ ꯑꯃꯗ ꯅꯉꯣꯟꯗ ꯖꯤꯁꯨ ꯈ꯭ꯔꯤꯁꯇꯅ ꯍꯥꯏꯔꯛꯀꯅꯤ꯫ ꯇꯧꯖꯔꯤꯕ ꯊꯧꯒꯜꯁꯦ ꯊꯥꯖꯕ, ꯑꯩꯁꯦ ꯍꯧꯖꯤꯛ ꯍꯥꯠꯀꯅꯤ, ꯑꯩ ꯖꯤꯁꯨꯒꯤꯗꯃꯛꯇ ꯁꯤꯒꯅꯤ꯫ ꯑꯩꯇ ꯅꯠꯇꯦ, ꯑꯩꯒꯤ ꯅꯨꯄꯤ ꯑꯉꯥꯡꯁꯤꯡ ꯂꯣꯏ ꯁꯤꯒꯅꯤ꯫ ꯀꯔꯤꯒꯤꯅꯣ? ꯑꯩꯅ ꯁꯤꯕꯗꯤ ꯇꯣꯡꯖꯕꯅꯤ, ꯑꯗꯨꯒ ꯑꯩꯅ ꯂꯩꯕꯗꯤ ꯖꯤꯁꯨ ꯈ꯭ꯔꯤꯁꯇꯒꯤ ꯋꯥꯄꯥꯎꯒꯤꯗꯃꯛꯇꯅꯤ, ꯑꯐꯕ ꯋꯥꯄꯥꯎꯒꯤꯗꯃꯛꯇꯅꯤ꯫ ꯁꯤꯍꯟꯕ ꯑꯃꯁꯨꯡ ꯍꯤꯡꯍꯟꯕ ꯏꯄꯥ ꯃꯥꯒꯤ ꯈꯨꯠꯇ ꯂꯩ꯫ ꯑꯁꯤꯕꯒꯤ ꯃꯊꯛꯇ ꯄꯥꯟꯕ ꯖꯤꯁꯨ ꯈ꯭ꯔꯤꯁꯇꯅꯤ꯫ ꯃꯥꯒꯤ ꯑꯌꯥꯕ ꯑꯅꯤꯡꯕ ꯌꯥꯎꯗꯅ ꯀꯅꯥꯕꯨꯁꯨ ꯃꯉꯛ ꯂꯩꯕꯥꯛꯇ ꯇꯥꯍꯟꯕ ꯉꯝꯃꯣꯏ꯫ ꯑꯗꯨꯒ ꯐꯠꯇꯕ ꯋꯥꯈꯜ ꯈꯟꯕꯗꯨ ꯐꯥꯎꯕꯗ ꯏꯄꯥꯅ ꯌꯥꯗ꯭ꯔꯒꯗꯤ ꯐꯝꯕꯗꯒꯤ ꯍꯧꯒꯠꯄ ꯉꯝꯃꯣꯏ꯫ ꯑꯩꯒꯤ ꯄꯨꯟꯁꯤꯗ ꯃꯌꯥꯝ ꯍꯥꯏꯗꯣꯛꯆꯔꯝꯒꯦ, ꯃꯥꯃꯣ ꯑꯃꯈꯛ ꯂꯩ, ꯑꯩꯉꯣꯟꯗ ꯈ꯭ꯔꯤꯁꯇꯒꯤ ꯃꯔꯝꯗ ꯑꯩꯉꯣꯟꯗ ꯐꯥꯒꯤ ꯇꯧꯕ, ꯐꯥꯒꯤ ꯌꯣꯈꯥꯏ ꯇꯧꯅ ꯀꯔꯦꯝ ꯀꯊꯥꯏꯅꯕ꯫ ꯅꯣꯡꯃ ꯑꯩꯒꯤ ꯊꯃꯣꯏ ꯅꯥꯈꯤꯕ ꯃꯇꯝꯗ BP stroke ꯇꯧꯔꯒ ꯈꯨꯗꯛꯇ ꯂꯩꯈꯤꯗꯕꯅꯦ꯫ ꯅꯨꯄꯥ ꯑꯃꯅ ꯑꯩꯉꯣꯟꯗ ꯀꯔꯦꯝ ꯀꯊꯥꯏꯅꯅ ꯉꯥꯡꯉꯛꯄ ꯃꯇꯝ, ꯊꯃꯣꯏ ꯅꯥꯕ ꯃꯇꯝꯗ ꯃꯁꯥꯗ, ꯃꯈꯨꯠꯇꯒꯤ ꯍꯧꯔꯒ ꯃꯈꯣꯡ ꯐꯥꯎꯕꯗ ꯆꯤꯡꯈꯤꯕꯅꯦ꯫ ꯑꯩꯉꯣꯟꯗ ꯂꯣꯏꯅꯕꯤꯔꯤꯕ ꯊꯋꯥꯏ ꯑꯁꯦꯡꯕꯁꯦ, ꯑꯩꯅ ꯄꯥꯁꯇꯔ ꯐꯨꯔꯒ ꯑꯩꯉꯣꯟꯗ ꯆꯩꯅꯥ ꯐꯥꯎꯔꯒ ꯁꯤꯔꯅꯤ, ꯍꯥꯠꯇꯣꯛꯄꯤꯒꯅꯨ ꯍꯥꯏꯅ ꯀꯞꯄꯝꯃꯒ ꯊꯥꯕꯤꯔꯛꯄ ꯏꯄꯥ ꯏꯁꯣꯔꯒꯤ ꯊꯋꯥꯏꯅꯤ꯫ ꯅꯪꯒꯤꯗꯃꯛꯇ ꯍꯥꯏꯖꯩ꯫ ꯊꯥꯒꯠꯆꯔꯤ ꯃꯌꯥꯝ꯫ ꯑꯆꯨꯝꯕ ꯂꯝꯕꯤ, ꯗ ꯔꯥꯏꯠ ꯋꯦ꯫ ꯑꯣꯖꯥ RR, ꯖꯤꯁꯨ ꯈ꯭ꯔꯤꯁꯇꯁꯦ ꯖꯥꯇꯤ ꯄꯨꯝꯅꯃꯛꯇꯒꯤ, ꯖꯥꯇꯤ ꯑꯃꯈꯛꯇꯪꯒꯤ ꯅꯠꯇꯦ, ꯋꯥꯔꯜꯗ ꯂꯩꯔꯤꯕ ꯖꯥꯇꯤ ꯄꯨꯝꯅꯃꯛꯀꯤꯅꯤ, ꯈꯪꯕꯤꯌꯨ꯫ God bless you. Repent while alive ꯍꯥꯏꯗꯨꯅ ꯍꯥꯏꯕꯤꯔꯦ꯫ ꯊꯥꯒꯠꯆꯔꯤ ꯑꯣꯖꯥ꯫ ꯑꯆꯨꯝꯕ ꯂꯝꯕꯤ, ꯗ ꯔꯥꯏꯠ ꯋꯦ, ꯑꯆꯨꯝꯕ ꯑꯗꯨꯅꯤ꯫ ꯖꯤꯁꯨ ꯈ꯭ꯔꯤꯁꯇ ꯖꯥꯇꯤ ꯑꯃꯈꯛꯇꯪꯒꯤ ꯅꯠꯇꯦ, ꯖꯤꯁꯨ ꯈ꯭ꯔꯤꯁꯇ ꯀꯥꯡꯂꯨꯞ ꯑꯃꯈꯛꯇꯪꯒꯤ ꯅꯠꯇꯦ꯫ ꯑꯩꯈꯣꯏꯅ ꯉꯁꯤ ꯖꯤꯁꯨ ꯈ꯭ꯔꯤꯁꯇꯒꯤ ꯋꯥꯍꯩ ꯍꯥꯏꯖꯔꯤꯁꯦ, ꯖꯤꯁꯨ ꯈ꯭ꯔꯤꯁꯇ ꯀꯅꯥꯅꯣ ꯍꯥꯏꯅ ꯍꯥꯏꯔꯤꯁꯦ, ꯃꯣꯏꯒꯤ ꯊꯕꯛ ꯁꯨꯔꯤꯔꯣ ꯑꯩꯈꯣꯏ? ꯅꯠꯇꯦ꯫ ꯅꯈꯣꯏꯒꯤ ꯀꯔꯤꯒꯤ ꯊꯕꯛ ꯁꯨꯗꯣꯏꯕ? ꯅꯈꯣꯏꯒ ꯑꯩꯈꯣꯏꯒ ꯃꯔꯤ ꯑꯃꯠꯇ ꯂꯩꯇꯦ꯫ ꯍꯟꯗꯛꯀꯤ ꯃꯇꯥꯡꯁꯤꯗꯒꯤ ꯈꯪꯈ꯭ꯔꯦꯕ꯫ ꯃꯔꯥꯜ ꯂꯩꯖꯗꯕ ꯃꯤꯆꯝꯁꯤꯡ, ꯖꯤꯁꯨ ꯈ꯭ꯔꯤꯁꯇꯒꯤ ꯋꯥꯍꯩ ꯐꯖꯅ ꯈꯪꯗꯕ ꯃꯤꯆꯝꯁꯤꯡꯗꯣ ꯅꯈꯣꯏꯅ ꯈꯪꯉꯤꯕ, ꯅꯈꯣꯏꯅ ꯀꯣꯛꯄꯤꯒꯦ ꯉꯥꯛꯄꯤꯒꯦ ꯍꯥꯏꯗꯗꯅ, ꯅꯈꯣꯏꯅ ꯆꯪꯉ ꯆꯪꯉꯒ ꯃꯤꯒꯤ ꯌꯨꯝ ꯃꯩ ꯊꯥꯕ, ꯅꯈꯣꯏꯅ ꯗ꯭ꯔꯒꯁꯁꯨ ꯄꯣꯄꯤꯁꯨ ꯊꯥꯕ, ꯅꯈꯣꯏꯅ ꯌꯣꯜꯂꯒ ꯈꯨꯠꯂꯥꯏꯁꯨ ꯂꯩꯕ, ꯑꯗꯨꯗꯒꯤꯗꯤ ꯃꯤ ꯍꯥꯠꯄ, ꯅꯨꯡꯁꯤꯕ ꯈꯪꯗꯕ, ꯕꯪꯒ꯭ꯂꯥꯗꯦꯁꯇ ꯑꯩꯅ ꯑꯩꯈꯣꯏꯒꯤ ꯃꯐꯝ ꯃꯅꯥꯛꯇ ꯂꯩꯕ ꯕꯪꯒ꯭ꯂꯥꯗꯦꯁꯇꯒꯤ ꯇꯥꯟꯈ꯭ꯔꯦ꯫ ꯃꯌꯥꯝ, ꯑꯩꯅ ꯂꯩꯔꯤꯕ ꯃꯐꯝꯁꯦ, ꯑꯁꯥꯝꯁꯦ, ꯍꯦꯛ ꯃꯅꯥꯛꯇ ꯀꯣꯆꯨꯗꯣꯔꯣꯝ ꯄꯨꯂꯤꯁ ꯍꯥꯏꯅ ꯂꯩ, ꯃꯈꯣꯏ ꯑꯩꯈꯣꯏꯒꯤ ꯄꯨꯂꯤꯁ ꯁ꯭ꯇꯦꯁꯟ ꯑꯁꯤꯒꯤ ꯃꯅꯥꯛꯇ ꯃꯣꯏꯒꯤ ꯃꯤ ꯑꯅꯤꯈꯛ ꯂꯥꯛꯑꯦ, ꯃꯤ ꯑꯍꯨꯝ ꯂꯥꯛꯑꯦ ꯃꯌꯥꯝ꯫ ꯑꯍꯨꯝ ꯂꯥꯛꯑꯒ ꯃꯣꯏꯅ ꯇꯣꯡꯉꯤꯕ ꯒꯥꯔꯤꯁꯤꯅ ꯑꯃꯨꯛ ꯃꯤꯖꯣꯔꯥꯝꯒꯤ ꯄꯨꯂꯤꯁꯀꯤ ꯀꯩꯅꯣ ꯊꯥꯕ, ꯑꯁꯤꯗ ꯇꯧ ꯂꯥꯛꯑꯦ꯫ ꯇꯧ ꯂꯥꯛꯑꯒ ꯃꯣꯏꯅ ꯗꯨꯀꯥꯟ ꯑꯃ ꯂꯨꯠ ꯇꯧꯕꯅꯦꯕ꯫ ꯗꯨꯀꯥꯟ ꯑꯃ ꯍꯦꯛ ꯃꯅꯥꯛꯇꯅꯤꯀꯣ, ꯂꯨꯠ ꯇꯧ ꯂꯣꯏꯔꯒ ꯃꯣꯏꯅ ꯆꯦꯜꯂꯛꯄꯗ ꯐꯥꯕꯅꯦꯕ ꯃꯣꯏ ꯑꯍꯨꯝꯗꯣ꯫ ꯌꯦꯡꯉꯨ, ꯀꯅꯥꯅꯣ ꯀꯅꯥꯅꯣ ꯍꯥꯏꯅ ꯍꯪꯕ ꯃꯇꯝꯗ ꯀꯔꯤ ꯑꯣꯏꯔꯝꯃꯦ? ꯂꯥꯟ ꯄꯥꯝꯕ, ꯃꯤꯅꯨꯡꯁꯤ ꯈꯪꯗꯕ ꯈ꯭ꯔꯤꯁꯇꯤꯌꯥꯟ ꯀꯧꯕ ꯑꯣꯏꯔꯝꯕꯩ ꯋꯥꯅꯤ꯫ ꯑꯩꯈꯣꯏꯒꯤ ꯁꯤꯗꯁꯨ ꯑꯃꯨꯛ ꯒꯪꯒꯥꯅꯒꯔ ꯍꯥꯏꯔꯤꯕ ꯃꯐꯝꯁꯤꯗ ꯅꯣꯡꯃꯩ ꯄꯥꯏꯅ ꯈꯨꯠꯂꯥꯏ ꯄꯥꯏꯅ ꯂꯥꯛꯄ, ꯑꯗꯨꯕꯨ ꯑꯁꯥꯝꯗꯗꯤ ꯈꯨꯠꯂꯥꯏ ꯄꯥꯏꯕ ꯌꯥꯗꯦ ꯃꯤꯆꯝꯅ꯫ ꯑꯁꯥꯝꯁꯦ ꯑꯁꯤꯒ ꯃꯤꯆꯝꯅꯒ ꯈꯨꯠꯂꯥꯏ ꯄꯥꯏꯕ ꯌꯥꯗꯦ, ꯁꯤꯔꯦ ꯃꯌꯥꯝ꯫ ꯃꯩꯇꯩꯗꯁꯨ CID ꯂꯩ, ꯖꯥꯠ ꯄꯨꯝꯅꯃꯛꯇ CID ꯂꯩ꯫ ꯑꯗꯨꯅ ꯌꯥꯝꯅ ꯂꯣ ꯑꯦꯟ ꯑꯣꯔꯗꯔꯁꯤ ꯌꯥꯝ ꯀꯜꯂꯦꯕ ꯑꯁꯥꯝꯗ꯫ ꯑꯗꯨꯅ ꯈꯨꯠꯂꯥꯏ ꯄꯥꯏꯒꯦ ꯀꯥꯏꯅ ꯈꯔ ꯎꯆꯦꯛ ꯍꯥꯠꯅꯕ ꯅꯣꯡꯃꯩꯗꯨ ꯐꯥꯎꯕꯗ ꯊꯝꯕꯗ ꯌꯥꯝ ꯔꯤꯛꯁꯤꯅꯤ ꯀꯣ꯫ ꯑꯗꯨꯅ ꯐꯥꯈ꯭ꯔꯤꯕꯅꯤ, ꯌꯦꯡꯕꯤꯌꯨꯕ꯫ ꯁꯤꯅꯤ꯫ ꯑꯩꯈꯣꯏ ꯄꯨꯝꯅꯃꯛ ꯈꯪꯉꯤꯀꯣ꯫ ꯑꯗꯨꯅ ꯄꯨꯛꯅꯤꯡ ꯍꯣꯡꯉꯨ ꯍꯥꯏꯕ ꯅꯠꯇꯅ ꯎꯄꯥꯏ ꯂꯩꯇꯦ꯫ ꯑꯗꯨꯒ ꯉꯁꯤ ꯑꯩꯈꯣꯏꯅ ꯏꯁꯣꯔꯕꯨ, ꯖꯤꯁꯨ ꯈ꯭ꯔꯤꯁꯇꯕꯨ ꯊꯥꯖꯔꯤꯕꯁꯦ ꯑꯩꯈꯣꯏꯗ ꯄꯩꯁꯥ ꯂꯨꯄꯥ, ꯁꯅꯥ ꯂꯨꯄꯥ ꯐꯪꯉꯛꯄꯗꯒꯤ ꯅꯠꯇꯦ, ꯄꯤꯔꯛꯄꯗꯒꯤ ꯅꯠꯇꯦ꯫ ꯀꯔꯤꯁꯨ ꯐꯪꯗꯦ ꯑꯩꯈꯣꯏ꯫ ꯐꯪꯕꯒꯤ ꯃꯊꯧꯁꯨ ꯇꯥꯗꯦ ꯃꯌꯥꯝ꯫ ꯏꯄꯥꯅ ꯄꯤꯔꯛꯏꯁꯤꯗꯤ꯫ ꯍꯥꯂꯦꯂꯨꯌꯥ꯫ ꯑꯩꯒꯤ ꯏꯆꯥꯁꯤꯡꯅ ꯄꯤꯇꯠ ꯄꯥꯇꯠꯄꯒꯨꯝꯅ ꯊꯝꯃꯣꯏ ꯍꯥꯏꯕꯤꯔꯤ ꯃꯌꯥꯝ꯫ ꯖꯤꯁꯨ ꯈ꯭ꯔꯤꯁꯇꯒꯤ ꯃꯆꯥꯅ ꯄꯤꯇꯠ ꯄꯥꯠꯄ ꯑꯃꯠꯇ ꯂꯩꯇꯦ꯫ ꯑꯗꯣꯝꯅ ꯂꯝꯕꯤꯗ ꯎꯕ꯭ꯔꯥ? ꯑꯇꯣꯞꯄꯗꯤ ꯑꯗꯨꯝ ꯎꯔꯝꯒꯅꯦꯕꯀꯣ꯫ "दे दे बाबा" ꯍꯥꯏꯅ ꯍꯥꯏꯕꯗꯣ, "उसके नाम पे, इसके नाम पे दे दे" ꯍꯥꯏꯅ ꯍꯥꯏꯕꯅꯦꯕ꯫ "जीसस क्राइस्ट के नाम पे दे दे" ꯍꯥꯏꯕꯒꯤ ꯑꯃꯠꯇ ꯎꯔꯝꯃꯣꯏ꯫ "यीशु मसीह के नाम पे दे दे" ꯍꯥꯏꯕꯒꯤ ꯑꯃꯠꯇ ꯎꯔꯝꯃꯣꯏ꯫ ꯃꯔꯝꯗꯤ "मांगने से पहले दे देता है, है ना? दे देता है मांगने से पहले।" हम लोग जब प्रेयर करने वाला होता है ना, प्रेयर करने से पहले, कुछ मांगने से पहले हमारा परमेश्वर जान लेता है कि मैं क्या मांगने वाला हूँ, मैं क्या मांगने वाला हूँ, मैं क्या प्रेयर करने वाला हूँ। मांगने से पहले जानने वाला, चाहे मैं आवाज़ दे के प्रेयर करूँ या मन ही मन में प्रेयर करूँ, हमारा परमेश्वर सब जानता है। हालेलुया। वही एक खुदा है जो मर के जी उठा तीसरे दिन। मर के जी उठने का मतलब क्या है? वो ये दिखाना चाहता था कि मैं परमेश्वर हूँ। दुनिया में ऐसा कोई व्यक्ति नहीं है, ऐसा कोई आदमी नहीं था जो आया और मरने के बाद जी उठा। सिर्फ वही है। उसका जी उठने के दिन को वर्ल्ड में ईस्टर संडे बोल के हम लोग प्रेयर करते हैं, धन्यवाद करते हैं, है ना? वही परमेश्वर संसार को रचाने वाला परमेश्वर है। वो प्रभुओं का प्रभु है, राजाओं का राजा है। वो स्वर्ग में उसका सिंहासन है। वो आएगा, जरूर आएगा एक दिन, देखना। बताया उसने मुझे, मैं आने वाला हूँ। और बताओ, ये बात सभी मानव को बताओ। जो विश्वास करेगा, वो उसका अनंत काल का अनंत स्वर्ग मिलेगा उसके लिए। क्योंकि जो विश्वास करता है, उसको मैं पसंद करता हूँ, उसको मैं बुलाता हूँ। जो मेरे नाम पे विश्वास करेगा, वो मेरा पिता को भी वो जान चुका है, क्योंकि मैं और मेरे पिता एक ही है। ꯍꯥꯂꯦꯂꯨꯌꯥ꯫ ꯊꯥꯒꯠꯆꯔꯤ ꯃꯌꯥꯝ꯫ ꯑꯩ ꯌꯥꯝꯗꯤ ꯀꯨꯏꯔ ꯃꯥꯜꯂꯦ ꯃꯌꯥꯝ ꯂꯥꯏꯚꯁꯦ꯫ ꯉꯥꯏꯍꯥꯛꯇꯪ ꯊꯥꯖꯕꯅꯤ ꯃꯌꯥꯝ, ꯏꯔꯝꯗꯝ ꯃꯅꯤꯄꯨꯔꯒꯤ ꯑꯋꯥꯕ ꯄꯥꯎꯁꯤ ꯑꯗꯨꯝ ꯇꯥꯕꯗꯒꯤ ꯊꯃꯣꯏꯁꯦ ꯑꯩꯁꯨ ꯌꯥꯝ ꯅꯨꯡꯉꯥꯏꯇꯦ, ꯑꯩꯈꯣꯏ ꯄꯨꯝꯅꯃꯛ ꯅꯨꯡꯉꯥꯏꯇꯦ, ꯃꯩꯇꯩ ꯄꯨꯝꯅꯃꯛ꯫ ꯑꯗꯨꯒ ꯏꯕꯨꯡ ꯀꯗꯥꯏꯒꯤꯅꯣ ꯍꯥꯏꯅ ꯅꯥꯛꯅꯥ ꯁꯜꯇꯨꯀꯣꯅ ꯍꯥꯏꯕꯤꯔꯛꯏ꯫ ꯑꯩ ꯑꯁꯥꯝꯗꯒꯤꯅꯤ꯫ ꯑꯗꯨꯒ ꯅꯥꯛꯅꯥ ꯁꯜꯇꯨꯀꯣ, ꯍꯣꯏ, ꯆꯨꯝꯃꯤ ꯍꯥꯏꯗꯨꯅ ꯍꯥꯏꯕꯤꯔꯛꯏ꯫ ꯊꯥꯒꯠꯆꯔꯤ ꯁꯤꯁꯇꯔ꯫ ꯑꯗꯨꯒ ꯗꯤꯄꯛ ꯁꯤꯡ KHꯅ, RR ꯅꯪ ꯃꯤ ꯌꯦꯡꯂꯒ ꯏꯁꯣꯔ ꯅꯤꯡꯂꯕꯗꯤ ꯇꯨꯔꯅꯤ, ꯃꯔꯝꯗꯤ ꯃꯤꯑꯣꯏꯕꯗꯤ ꯀꯅꯥꯁꯨ ꯃꯇꯤꯛ ꯆꯥꯗꯦ, ꯏꯁꯣꯔꯅ ꯕꯣꯔ ꯄꯤꯕꯤꯁꯅꯨ, ꯑꯥꯃꯦꯟ ꯍꯥꯏꯅ ꯍꯥꯏꯕꯤ꯫ ꯆꯨꯝꯃꯤ ꯑꯣꯖꯥ, ꯃꯤꯑꯣꯏꯕ ꯀꯅꯥꯁꯨ ꯃꯇꯤꯛ ꯆꯥꯗꯦ, ꯃꯄꯨꯡ ꯐꯥꯗꯦꯀꯣ, ꯃꯄꯨꯡ ꯐꯥꯗꯦ, ꯃꯇꯤꯛ ꯆꯥꯗꯦ꯫ ꯑꯗꯨꯅ ꯃꯄꯨꯡ ꯐꯥꯅꯕꯒꯤꯗꯃꯛꯇ ꯍꯣꯠꯅꯖꯒꯗꯕꯅꯤ, ꯈꯟꯖꯒꯗꯕꯅꯤ꯫ ꯅꯠꯇ꯭ꯔꯥ ꯑꯣꯖꯥ? ꯃꯄꯨꯡ ꯐꯥꯗꯦ, ꯗꯤꯄꯛ ꯁꯤꯡꯀꯣ ꯑꯣꯖꯥ꯫ ꯃꯄꯨꯡ ꯐꯥꯗꯦꯕ, ꯆꯨꯝꯃꯦꯕ꯫ ꯃꯄꯨꯡ ꯐꯥꯗꯦ꯫ ꯑꯗꯣ ꯍꯣꯠꯅꯖꯕ ꯑꯃ ꯆꯪꯉꯤꯗꯅꯀꯣ꯫ ꯀꯣꯛꯄꯤꯕ, ꯉꯥꯛꯄꯤꯔꯛꯄ, ꯅꯣꯡꯃꯈꯛ ꯁꯥꯎꯔꯦ, ꯅꯣꯡꯃ ꯁꯥꯎꯕ ꯀꯥꯏꯁꯤ ꯌꯥꯝ ꯀꯨꯏꯈ꯭ꯔꯕꯅꯤ, ꯃꯇꯝ ꯃꯇꯝꯅꯤ꯫ ꯄꯨꯡꯈꯥꯏ ꯑꯃꯈꯛ ꯁꯥꯎꯕ ꯃꯇꯝꯗ ꯈꯟꯊꯔꯛꯄꯅꯤ ꯋꯥꯈꯜꯗ꯫ "ꯑꯁ, ꯑꯩꯅ ꯁꯥꯎꯔꯤꯁꯤ ꯏꯄꯥꯅ ꯌꯥꯗꯕꯅꯤꯀꯣ, ꯑꯩꯅ ꯉꯥꯡꯉꯤꯁꯦ ꯏꯄꯥꯒꯤ ꯑꯅꯤꯡꯕ ꯅꯠꯇꯦꯀꯣ"꯫ ꯑꯗꯨꯕꯨ ꯆꯍꯤ 2 ꯁꯨꯔꯛꯇ ꯐꯥꯎꯕꯗ ꯃꯣꯏꯗ ꯍꯟꯊꯗ꯭ꯔꯤꯕ꯫ ꯁꯤꯅꯤ꯫ ꯑꯗꯨꯒ ꯏꯟꯗ꯭ꯔꯥꯅꯤ ꯂꯩꯕꯣꯟ ꯍꯥꯏꯕꯀꯣ꯫ ꯏꯟꯗ꯭ꯔꯥꯅꯤ ꯂꯩꯕꯣꯟ, ꯑꯣꯖꯥꯅ ꯂꯥꯏ ꯅꯤꯡꯕ ꯑꯁꯤꯒꯨꯝꯅ ꯑꯩꯈꯣꯏ ꯄꯨꯝꯅꯃꯛꯁꯨ ꯅꯤꯡꯖꯕ ꯉꯝꯅꯕꯒꯤ ꯄ꯭ꯔꯤꯊꯤꯕꯤ ꯄꯨꯝꯅꯃꯛ ꯌꯥꯝꯅ ꯅꯨꯡꯉꯥꯏꯕ ꯄꯨꯟꯁꯤ ꯐꯪꯂꯝꯒꯅꯤ꯫ ꯅꯆꯥ ꯑꯩꯅꯁꯨ ꯌꯥꯝꯅ ꯊꯥꯒꯠꯆꯔꯤ ꯍꯥꯏꯗꯨꯅ ꯍꯥꯏꯕꯤꯔꯛꯏ꯫ ꯊꯥꯒꯠꯆꯔꯤ꯫ ꯏꯁꯣꯔꯒꯤ ꯅꯨꯡꯁꯤꯕꯁꯦ ꯑꯩꯈꯣꯏ ꯖꯤꯁꯨ ꯈ꯭ꯔꯤꯁꯇꯅ ꯑꯩꯈꯣꯏꯁꯦ ꯃꯤꯡꯁꯦꯜꯅꯤ ꯍꯥꯏ꯫ ꯑꯩꯈꯣꯏꯁꯦ ꯃꯤꯡꯁꯦꯜꯅꯤ ꯈ꯭ꯔꯤꯁꯇꯒꯤ꯫ ꯃꯤꯡꯁꯦꯜꯁꯦ ꯌꯦꯡꯕ ꯃꯇꯝꯗ ꯑꯩꯈꯣꯏꯒꯤ ꯁꯛꯀꯤ ꯑꯃꯣꯠꯄ, ꯐꯖꯕ ꯂꯣꯏ ꯈꯪꯒꯗꯕꯅꯤ꯫ ꯑꯩꯈꯣꯏꯁꯦ, ꯖꯤꯁꯨ ꯈ꯭ꯔꯤꯁꯇꯅ ꯑꯃꯨꯛꯁꯨ ꯍꯥꯏ, ꯑꯩꯈꯣꯏꯁꯦ ꯇꯥꯏꯕꯪ ꯄꯥꯟꯕꯒꯤ ꯃꯉꯥꯜꯅꯤ꯫ ꯃꯉꯥꯜ ꯍꯥꯏꯕꯁꯦ ꯑꯃꯝꯕꯗ ꯉꯥꯟꯗꯣꯏꯅꯦꯕ꯫ ꯃꯉꯥꯜ ꯂꯩꯕ ꯃꯐꯝꯗ ꯑꯀꯤꯕ ꯃꯥꯡꯕꯅꯦ꯫ ꯃꯉꯥꯜ ꯍꯥꯏꯔꯒ ꯃꯉꯥꯜꯒꯤ ꯃꯇꯧ ꯇꯧꯔꯛꯇꯕ, ꯃꯉꯥꯜꯗꯒꯤ ꯑꯃꯝꯕ ꯊꯣꯛꯂꯛꯄ, ꯃꯉꯥꯜꯗꯒꯤ ꯐꯠꯇꯕ ꯊꯣꯛꯂꯛꯄꯁꯦ ꯎꯔꯒ ꯂꯩꯌꯦꯕ꯫ ꯁꯦ ꯃꯉꯥꯜ ꯅꯠꯇꯦꯕ, ꯑꯩꯈꯣꯏꯁꯦ ꯃꯉꯥꯜ ꯅꯠꯇꯕ꯫ ꯁꯤ ꯈꯪꯗꯣꯛꯄꯒꯤ ꯃꯇꯝꯅꯤ ꯃꯌꯥꯝ, ꯈꯪꯗꯣꯛꯄꯒꯤ ꯃꯇꯝꯅꯤ꯫ ꯁꯦ ꯄꯨꯝꯅꯃꯛꯅ ꯈꯪꯗꯣꯛꯄꯒꯤ ꯃꯇꯝ ꯅꯠꯇꯦ, ꯈꯪꯈ꯭ꯔꯕꯅꯤ, ꯄꯨꯝꯅꯃꯛꯅꯁꯨ ꯈꯪꯅꯔꯕꯅꯤ ꯃꯌꯥꯝ ꯍꯟꯗꯛꯀꯤ ꯃꯇꯝꯁꯦ, ꯃꯇꯥꯡꯁꯦꯀꯣ꯫ ꯃꯔꯝꯗꯤ ꯋꯥꯉꯥꯡꯗꯗꯤ ꯈꯔ ꯈ꯭ꯔꯤꯁꯇꯦꯟ, ꯈ꯭ꯔꯤꯁꯇꯁꯦ ꯃꯈꯣꯏꯒꯤ ꯑꯗꯨꯃꯥꯏꯅ ꯃꯈꯣꯏꯒꯤ ꯌꯨꯝꯗꯒ ꯄꯣꯛꯄ ꯑꯗꯨꯃꯥꯏꯅ ꯍꯥꯏꯔꯛꯀꯅꯦꯕꯀꯣ꯫ ꯑꯗꯨꯕꯨ ꯇꯧꯊꯣꯔꯛꯄ ꯊꯕꯛꯇꯅꯅꯦ ꯑꯃꯠꯇ ꯌꯥꯗꯕ꯫ ꯑꯗꯨꯅ RR ꯍꯥꯏꯔꯤꯕ ꯆꯦꯅꯦꯜꯗ ꯅꯪꯒꯤ ꯃꯃꯤꯡꯗꯣ ꯌꯦꯡꯉꯨ, ꯑꯩ ꯅꯉꯣꯟꯗ ꯋꯥꯔꯧꯕ ꯌꯥꯗꯦ, ꯑꯩꯅ ꯅꯉꯣꯟꯗ ꯁꯥꯎꯕꯁꯨ ꯌꯥꯗꯦ꯫ ꯃꯔꯝꯗꯤ ꯉꯁꯤ ꯑꯩꯅ ꯇꯧꯖꯔꯤꯕ ꯊꯧꯒꯜꯁꯦ ꯅꯪꯒꯤꯅꯤ ꯍꯥꯏꯔꯝꯕ ꯌꯥꯏ, ꯑꯗꯨꯕꯨ ꯖꯤꯁꯨ ꯈ꯭ꯔꯤꯁꯇ ꯀꯟꯕꯤꯕꯒꯤ ꯃꯄꯨꯒꯤꯅꯤ꯫ ꯏꯄꯥꯅ ꯇꯧꯍꯟꯕꯤꯕ ꯊꯕꯛ ꯊꯧꯒꯜꯅꯤ꯫ ꯑꯩꯅ ꯋꯥꯄꯥꯎ ꯍꯥꯏꯈꯤꯕꯁꯦ ꯀꯔꯝꯅ ꯍꯧꯈꯤ? ꯑꯩꯒꯤ ꯃꯊꯟꯇ ꯑꯩꯒꯤ ꯆꯤꯟꯗꯒꯤ ꯊꯣꯛꯂꯛꯄ ꯍꯧꯕꯅꯤ꯫ ꯖꯤꯁꯨꯅ ꯅꯪꯕꯨ ꯌꯥꯝ ꯅꯨꯡꯁꯤ, ꯅꯪꯒꯤ ꯄꯥꯞ ꯀꯣꯛꯄꯤꯈ꯭ꯔꯕꯅꯤ, ꯊꯥꯗ ꯊꯥꯖꯧ ꯍꯥꯏꯕ ꯋꯥꯍꯩꯁꯦ ꯀꯦꯃꯦꯔꯥ ꯃꯃꯥꯡꯗ ꯅꯠꯇꯕꯗ, ꯂꯝꯕꯤꯗ ꯆꯠꯄꯗ ꯃꯊꯟꯇ ꯃꯊꯟꯇ ꯊꯣꯛꯂꯛꯄ, ꯏꯁꯣꯔꯅ ꯐꯣꯡꯗꯣꯛꯍꯟꯕꯤꯕ ꯊꯧꯒꯜꯅꯤꯀꯣ꯫ ꯏꯄꯥꯅ ꯀꯔꯤꯒꯤ ꯃꯇꯥꯡꯗ ꯐꯣꯡꯗꯣꯛꯀꯅꯤ, ꯀꯔꯝꯕ ꯇꯣꯄꯤꯛꯇ ꯐꯣꯡꯗꯣꯛꯍꯟꯒꯅꯤ ꯍꯥꯏꯕꯗꯨ ꯏꯄꯥꯅ ꯐꯣꯡꯗꯣꯛꯍꯟꯕꯤꯔꯤꯕꯅꯤ꯫ ꯏꯄꯥꯅ ꯇꯧꯍꯟꯕꯤꯕ ꯊꯧꯒꯜꯗ ꯅꯪꯅ ꯑꯗꯨꯃꯥꯏꯅ ꯅꯪꯒꯤ ꯂꯥꯏ, ꯑꯗꯨꯒꯤ ꯂꯥꯏ, ꯑꯗꯨꯑꯣꯏꯗꯤ ꯉꯥꯡꯕ, ꯑꯗꯨꯒꯤ ꯉꯥꯡꯕꯗꯣ, ꯑꯗꯨꯒꯤꯗꯃꯛꯇ ꯅꯪ ꯉꯥꯏꯍꯥꯛꯇꯪ ꯏꯁꯣꯔꯗ, "ꯏꯄꯥ, ꯑꯩꯕꯨ ꯉꯥꯛꯄꯤꯌꯨ, ꯑꯩ ꯂꯥꯟꯖꯈ꯭ꯔꯦ" ꯍꯥꯏꯅ ꯍꯥꯏꯕꯤꯌꯨ꯫ ꯅꯠꯇ꯭ꯔꯒꯗꯤ ꯅꯪꯒꯤ ꯅꯊꯛꯇ ꯏꯁꯣꯔꯅ ꯅꯪꯉꯣꯟꯗ ꯈꯪꯍꯜꯂꯛꯄ ꯑꯃꯈꯛ ꯂꯥꯛꯀꯅꯤ꯫ ꯈꯪꯍꯜꯂꯛꯄ, "ꯑꯩ ꯀꯅꯥꯅꯣ? ꯏꯄꯥ ꯏꯁꯣꯔ ꯀꯅꯥꯒꯤꯅꯣ?" ꯍꯥꯏꯕꯗꯣ ꯈꯪꯍꯟꯕꯤꯔꯛꯄ ꯑꯃ ꯂꯥꯛꯀꯅꯤ꯫ ꯁꯤꯕ ꯂꯣꯏꯔꯒ ꯅꯠꯇꯦ, ꯍꯤꯡꯉꯤꯉꯩꯗ꯫ ꯑꯗꯨꯒ ꯅꯥꯀꯝ ꯃꯍꯦꯁ꯭ꯋꯔ, ꯑꯁꯥꯝ ꯀꯔꯝꯕ ꯗꯤꯁꯇ꯭ꯔꯤꯛꯇ ꯂꯩꯕꯅꯣ ꯏꯌꯥꯝꯕ ꯍꯥꯏꯅ ꯍꯥꯏ꯫ ꯑꯩ ꯑꯁꯥꯝꯒꯤ ꯁꯤꯜꯆꯔꯗꯅꯤ꯫ ꯑꯩ ꯁꯤꯜꯆꯔꯗ ꯂꯩꯖꯕꯅꯤ꯫ ꯊꯥꯒꯠꯆꯔꯤ ꯏꯆꯤꯜ ꯏꯅꯥꯎ ꯏꯆꯦ ꯏꯆꯜꯁꯤꯡ꯫ ꯂꯥꯏꯚꯁꯦ ꯉꯥꯛꯇꯪ ꯊꯥꯖꯕꯅꯤ ꯃꯌꯥꯝ꯫ ꯃꯅꯤꯄꯨꯔꯗ ꯅꯦꯠꯁꯨ ꯕꯟ ꯑꯣꯏꯕꯁꯦ ꯅꯨꯡꯉꯥꯏꯇꯦ ꯇꯥꯖꯕꯗ꯫ ꯀꯨꯏꯁꯨ ꯀꯨꯏꯔꯦꯀꯣ ꯅꯦꯠ ꯕꯟ ꯑꯣꯏꯕꯁꯦ꯫ ꯑꯗꯨ ꯑꯗꯨꯅ ꯉꯥꯏꯍꯥꯛꯇꯪ ꯂꯥꯏꯚꯁꯦ ꯊꯥꯖꯕꯅꯤ, ꯏꯆꯤꯜ ꯏꯅꯥꯎ ꯏꯆꯦ ꯏꯆꯜꯁꯤꯡꯒ ꯋꯥꯔꯤ ꯁꯥꯟꯅꯖꯒꯦ ꯍꯥꯏꯗꯨꯅ꯫ ꯃꯌꯥꯝ, ꯍꯧꯖꯤꯛ ꯑꯩꯈꯣꯏ ꯏꯁꯣꯔꯒꯤ ꯂꯝꯕꯤꯗ ꯆꯦꯛꯁꯤꯟꯅ ꯂꯩꯃꯤꯟꯅꯁꯤ꯫ ꯁꯤꯒ ꯃꯤꯅ ꯉꯥꯡꯕꯤꯔꯛꯄ, ꯑꯗꯨꯗꯒꯤꯗꯤ ꯈ꯭ꯔꯤꯁꯇꯤꯌꯥꯟꯅꯤ ꯍꯥꯏꯔꯒ ꯄꯩꯁꯥ ꯇꯥꯟꯅꯕꯒꯤ, ꯑꯗꯨꯗꯒꯤꯗꯤ ꯑꯩꯒꯤ, ꯑꯗꯨꯅ ꯑꯩꯒꯤ, ꯑꯗꯨꯅ ꯃꯣꯏꯒꯤ ꯍꯥꯏꯅ ꯈꯥꯏꯗꯣꯛꯅꯕꯒꯤ ꯑꯁꯨꯃꯥꯏꯅ ꯇꯧꯔꯒ ꯑꯌꯥꯝꯕ ꯃꯤꯁꯦ ꯂꯩꯕꯅꯤ ꯀꯣ, ꯈ꯭ꯔꯤꯁꯇꯤꯌꯥꯟꯒꯤ ꯃꯅꯨꯡꯗ꯫ ꯌꯦꯡꯕꯤꯌꯨ, ꯑꯩ ꯑꯗꯨꯒꯤ, ꯑꯩꯅ ꯑꯗꯨꯒꯤ ꯍꯥꯏꯅ ꯈꯥꯏꯗꯣꯛꯑꯒ ꯂꯩꯕ, ꯑꯗꯨꯗꯒꯤꯗꯤ ꯋꯥꯈꯜ ꯃꯥꯟꯅꯗꯕ, ꯂꯝꯖꯦꯜ ꯃꯥꯟꯅꯗꯕ, ꯑꯁꯨꯃꯥꯏꯅ ꯇꯧꯔꯒꯀꯣ ꯃꯌꯥꯝꯁꯦ꯫ ꯑꯗꯨꯅ ꯊꯥꯖꯕ ꯑꯗꯣꯝꯒ ꯌꯤꯁꯨ ꯈ꯭ꯔꯤꯁꯇꯒꯒꯤ ꯃꯄꯥ ꯃꯆꯥꯒꯤ ꯃꯔꯤ ꯊꯝꯕꯤꯌꯨ, ꯃꯄꯥꯒ ꯃꯆꯥꯒꯤ ꯃꯔꯤ ꯊꯝꯕꯤꯌꯨ꯫ ꯃꯄꯥꯅ ꯀꯩꯗꯧꯉꯩꯗ ꯃꯆꯥꯗ ꯁꯥꯎꯔꯒꯁꯨ ꯏꯟꯊꯣꯛꯇꯕꯅꯤ, ꯑꯗꯨꯒ ꯃꯆꯥꯅꯁꯨ ꯃꯇꯝ ꯆꯨꯞꯄꯗ ꯏꯄꯥ ꯍꯥꯏꯕꯗꯣ, ꯑꯩꯒꯤ ꯏꯄꯥ, ꯑꯩꯒꯤ ꯏꯄꯥ ꯂꯩ ꯍꯥꯏꯕꯗꯣ ꯑꯩꯈꯣꯏ ꯈꯟꯃꯤꯟꯅꯁꯤ꯫ ꯑꯗꯨꯒ ꯏꯄꯥꯅ ꯀꯩꯗꯧꯉꯩꯗ ꯏꯟꯊꯣꯛꯄꯤꯔꯣꯏ, ꯃꯍꯥꯛ ꯑꯐꯕ ꯌꯥꯎꯁꯤꯟꯕꯅꯤ꯫ ꯑꯗꯨꯕꯨ ꯃꯤ ꯌꯦꯡꯗꯨꯅ, ꯃꯤꯅ ꯍꯥꯏꯔꯛꯄ ꯇꯥꯔꯒ, ꯃꯤ ꯌꯥꯍꯟꯅꯕꯒꯤ, ꯃꯤꯒꯤ ꯇꯧꯅ ꯈꯟꯅ ꯂꯩꯕ, ꯃꯤꯉꯣꯟꯗ ꯗꯤꯄꯦꯟ ꯑꯃꯠꯇ ꯇꯧꯒꯨꯝꯁꯤ꯫ ꯏꯁꯣꯔꯗ ꯑꯩꯈꯣꯏ ꯉꯥꯏꯖꯁꯤ꯫ ꯑꯗꯨꯒ ꯑꯩꯈꯣꯏꯒꯤ ꯏꯁꯣꯔꯗꯤ ꯑꯩꯈꯣꯏꯗ ꯋꯥꯍꯩ ꯍꯥꯏꯗꯣꯛꯄꯤꯔꯛꯄ, ꯃꯪꯂꯥꯟꯗ ꯎꯠꯊꯣꯛꯄꯤꯔꯛꯄ ꯏꯄꯥꯅꯤ꯫ ꯑꯗꯨꯒ ꯑꯩꯈꯣꯏꯒꯤ ꯋꯥꯔꯤ ꯁꯥꯟꯅꯅꯕꯒꯤ ꯗꯃꯛꯇ ꯏꯁꯣꯔꯅ ꯕꯥꯏꯕꯜ ꯄꯤꯕꯤꯔꯤꯕꯅꯤ꯫ ꯄ꯭ꯔꯣꯕ꯭ꯂꯦꯝꯗ ꯂꯩꯁꯅꯨ, ꯕꯥꯏꯕꯜ ꯄꯥꯕꯤꯌꯨ, ꯄ꯭ꯔꯣꯕ꯭ꯂꯦꯝꯒꯤ ꯁꯣꯂꯨꯁꯟ ꯁꯣꯏꯗꯅ ꯍꯥꯏꯔꯛꯀꯅꯤ, ꯁꯣꯏꯗꯅ ꯇꯥꯛꯂꯛꯀꯅꯤ, ꯁꯣꯏꯗꯅ ꯈꯪꯍꯜꯂꯛꯀꯅꯤ꯫ ꯑꯗꯨꯒ ꯖꯤꯁꯨ ꯈ꯭ꯔꯤꯁꯇꯅ ꯉꯁꯤ ꯑꯩꯉꯣꯟꯗ ꯍꯥꯏꯗꯣꯛꯍꯟꯕꯤꯔꯤꯕꯁꯦ, ꯖꯤꯁꯨ ꯈ꯭ꯔꯤꯁꯇꯅ ꯑꯗꯣꯝꯕꯨ ꯌꯥꯝ ꯅꯨꯡꯁꯤꯀꯣ, ꯑꯗꯣꯝꯕꯨ ꯌꯥꯝ ꯅꯨꯡꯁꯤ, ꯊꯥꯗꯣꯛꯄꯤꯔꯣꯏ, ꯊꯥꯖꯕꯤꯌꯨ꯫ ꯃꯍꯥꯛ ꯅꯪꯒꯤꯗꯃꯛꯇ ꯂꯣꯏꯈ꯭ꯔꯕꯅꯤ, ꯅꯪꯒꯤꯗꯃꯛꯇ ꯃꯍꯥꯛ ꯑꯃꯨꯛ ꯂꯧꯕ ꯂꯥꯛꯀꯅꯤ, ꯊꯥꯖꯕꯤꯌꯨ꯫ ꯃꯤ ꯄꯨꯝꯅꯃꯛ ꯃꯄꯨꯡ ꯐꯥꯗꯦ, ꯃꯇꯤꯛ ꯆꯥꯗꯦ꯫ ꯑꯗꯨꯕꯨ ꯅꯪꯒꯤ ꯃꯄꯨꯡ ꯐꯥꯗꯕ, ꯃꯇꯤꯛ ꯆꯥꯗꯕ ꯅꯪꯒꯤ ꯅꯔꯥꯜ ꯐꯥꯎꯕꯗ ꯈ꯭ꯔꯤꯁꯇꯅ ꯄꯨꯈ꯭ꯔꯤꯕꯅꯤ꯫ ꯑꯗꯨꯅ ꯌꯤꯁꯨ ꯈ꯭ꯔꯤꯁꯇꯒꯤ ꯅꯨꯡꯁꯤꯕꯗꯣ ꯑꯗꯨꯝ ꯈꯪꯕꯤꯌꯨ꯫ ꯑꯗꯨꯒ ꯈꯪꯉꯛꯄ ꯃꯇꯝꯗ ꯑꯗꯣꯝ ꯇꯨꯃꯤꯟꯅ ꯂꯩꯕ ꯉꯝꯃꯣꯏ꯫ ꯑꯗꯣꯝꯅ ꯈ꯭ꯔꯤꯁꯇꯒꯤ ꯅꯨꯡꯁꯤꯕ ꯈꯪꯉꯛꯄ ꯃꯇꯝꯗ ꯑꯗꯣꯝ ꯃꯤ ꯈꯠꯅꯔꯒ ꯂꯩꯕ ꯉꯝꯃꯔꯣꯏ꯫ ꯃꯤ ꯈꯠꯅꯅꯤꯡꯉꯛꯄ ꯃꯇꯝꯗ ꯑꯗꯣꯝ ꯇꯨꯃꯤꯟꯅ ꯂꯩꯔꯅꯤ, ꯃꯐꯝꯗꯨꯗꯒꯤ ꯊꯣꯛꯈ꯭ꯔꯅꯤ꯫ ꯃꯤ ꯍꯥꯠꯄꯗꯤ ꯌꯥꯝ ꯂꯥꯞ ꯊꯝꯈ꯭ꯔꯣ꯫ Praise the Lord. ꯃꯌꯥꯝ, ꯑꯩ ꯂꯥꯏꯚꯁꯦ ꯉꯥꯛꯇꯪ ꯊꯥꯖꯕꯅꯤꯗ ꯃꯌꯥꯝ꯫ ꯊꯥꯒꯠꯆꯔꯤ ꯏꯄꯥ, ꯉꯁꯤꯒꯤ ꯂꯥꯏꯚ ꯑꯁꯤꯕꯨ ꯊꯥꯍꯟꯕꯤꯕꯒꯤꯗꯃꯛ ꯊꯥꯒꯠꯆꯔꯤ꯫ ꯂꯩꯁꯦꯝꯕꯤꯌꯨ ꯃꯄꯨ ꯏꯄꯥ ꯖꯦꯍꯣꯕꯥ, ꯑꯕ꯭ꯔꯥꯍꯝ, ꯏꯖꯥꯛ ꯑꯃꯁꯨꯡ ꯌꯥꯀꯨꯕꯀꯤ ꯏꯄꯥ ꯏꯁꯣꯔ, ꯅꯍꯥꯛꯄꯨ ꯊꯥꯒꯠꯆꯔꯤ ꯏꯄꯥ꯫ ꯅꯍꯥꯛꯇꯤ ꯑꯩꯈꯣꯏ ꯄꯨꯝꯅꯃꯛꯀꯤ ꯂꯩꯁꯦꯝꯕꯤꯕ ꯃꯄꯨꯅꯤ ꯏꯄꯥ꯫ ꯄ꯭ꯔꯚꯨ, ꯉꯁꯤꯒꯤ ꯂꯥꯏꯚ ꯑꯁꯤꯗ ꯀꯃꯦꯟ ꯇꯧꯕꯤꯔꯛꯄ ꯄꯨꯝꯅꯃꯛꯄꯨ ꯏꯄꯥꯅ ꯁꯣꯛꯄꯤꯌꯨ꯫ ꯄꯨꯝꯅꯃꯛꯇ ꯕ꯭ꯂꯦꯁꯤꯡ ꯍꯩꯊꯖꯔꯤ ꯏꯄꯥ꯫ ꯏꯄꯥꯒꯤ ꯃꯤꯡꯗ ꯑꯐꯕ ꯀꯃꯦꯟ ꯇꯧꯕꯤꯔꯛꯄ, ꯐꯠꯇꯕ ꯀꯃꯦꯟ ꯇꯧꯕꯤꯔꯒꯁꯨ ꯏꯄꯥ ꯄꯨꯝꯅꯃꯛꯄꯨ ꯁꯣꯛꯄꯤꯌꯨ꯫ ꯄ꯭ꯔꯚꯨ ꯏꯁꯣꯔ, ꯅꯆꯥ ꯑꯩꯈꯣꯏ ꯃꯄꯨꯡ ꯐꯥꯗꯦ꯫ ꯏꯄꯥꯒꯤ ꯅꯨꯡꯁꯤ ꯊꯧꯖꯥꯜꯅ ꯌꯣꯝꯕꯤꯌꯨ ꯏꯄꯥ ꯏꯁꯣꯔ꯫ ꯏꯄꯥ, ꯏꯔꯝꯗꯝ ꯃꯅꯤꯄꯨꯔ ꯇꯦꯛꯇ ꯀꯥꯏꯗꯕ ꯑꯣꯏꯍꯟꯕꯤꯌꯨ꯫ ꯏꯔꯝꯗꯝ ꯃꯅꯤꯄꯨꯔ ꯏꯪꯊ ꯆꯤꯛꯊꯕ ꯑꯣꯏꯍꯟꯕꯤꯌꯨ꯫ ꯑꯩꯈꯣꯏ ꯑꯃꯒ ꯑꯃꯒ ꯅꯨꯡꯁꯤꯅꯕ ꯍꯥꯏꯕꯗꯣ ꯏꯄꯥ ꯅꯪꯒꯤ ꯕ꯭ꯂꯦꯁꯤꯡ ꯂꯥꯛꯄ ꯑꯣꯏꯁꯅꯨ꯫ ꯑꯅꯥꯕ ꯑꯌꯦꯛꯄ ꯂꯩꯔꯝꯕ ꯀꯣꯛꯄ ꯑꯣꯏꯁꯅꯨ ꯄ꯭ꯔꯚꯨ ꯖꯤꯁꯨꯒꯤ ꯃꯤꯡꯗ꯫ ꯑꯀꯤꯕ ꯂꯥꯡꯇꯛꯅꯕ ꯄꯨꯝꯅꯃꯛ ꯀꯣꯛꯄ ꯑꯣꯏꯁꯅꯨ ꯄ꯭ꯔꯚꯨ ꯖꯤꯁꯨꯒꯤ ꯃꯤꯡꯗ꯫ ꯐꯠꯇꯕ ꯖꯥꯗꯨ ꯃꯟꯇꯔ ꯍꯩꯀꯥꯞ ꯖꯩꯀꯥꯞ ꯊꯕꯛ ꯇꯧꯁꯟꯕꯒꯤ ꯑꯋꯥꯕ ꯑꯅꯥꯕ ꯂꯥꯡꯇꯛꯅꯕ ꯑꯃꯝꯕꯒꯤ ꯄꯥꯡꯒꯜ ꯄ꯭ꯔꯚꯨ ꯖꯤꯁꯨꯒꯤ ꯃꯤꯡꯗ ꯀꯣꯛꯄ ꯑꯣꯏꯔꯁꯅꯨ꯫ ꯄ꯭ꯔꯚꯨ ꯖꯤꯁꯨꯅ ꯏꯪꯊꯅ ꯊꯝꯕꯤꯕ ꯑꯣꯏꯁꯅꯨ꯫ ꯍꯥꯂꯦꯂꯨꯌꯥ꯫ ꯑꯥꯃꯦꯟ꯫ ꯊꯥꯒꯠꯆꯔꯤ ꯃꯌꯥꯝ, ꯉꯁꯤꯒꯤ ꯑꯣꯏꯅ ꯂꯥꯏꯚꯁꯦ ꯂꯣꯏꯁꯤꯟꯖꯔꯒꯦ꯫ ꯃꯇꯨꯡꯗ ꯑꯃꯨꯛ ꯂꯥꯛꯆꯒꯦ꯫ ꯑꯗꯨꯒꯤ ꯃꯔꯝ ꯑꯗꯨꯅ ꯃꯌꯥꯝ ꯑꯩꯈꯣꯏ ꯑꯃꯅ ꯑꯃꯒꯤꯗꯃꯛꯇ ꯄ꯭ꯔꯦꯌꯔꯗ ꯅꯤꯡꯁꯤꯡꯃꯤꯟꯅꯁꯤ꯫ ꯌꯤꯁꯨ ꯈ꯭ꯔꯤꯁꯇꯅ ꯄꯨꯝꯅꯃꯛꯄꯨ ꯇꯦꯛꯇ ꯀꯥꯏꯗꯅ ꯊꯝꯕꯤꯕ ꯑꯣꯏꯁꯅꯨ꯫ ꯑꯥꯃꯦꯟ, ꯑꯥꯃꯦꯟ, ꯑꯥꯃꯦꯟ꯫